ꯅꯣꯡꯈꯣꯝꯕ, ꯄ꯭ꯔꯁꯤꯗꯦꯟꯠ CCSK, ꯑꯣꯖꯥ ꯖꯤꯇꯦꯟꯗ꯭ꯔꯕꯨꯁꯨ ꯇꯔꯥꯝꯅ ꯑꯣꯛꯆꯔꯤ, ꯏꯀꯥꯏ ꯈꯨꯝꯅꯕ ꯎꯠꯆꯔꯤ꯫ ꯊꯥꯒꯠꯆꯔꯤ ꯑꯣꯖꯥ꯫ ꯑꯩ ꯑꯍꯥꯟꯕꯁꯤ ꯑꯃꯤꯠꯀꯤ ꯖꯦꯅꯔꯦꯜ ꯁꯦꯀ꯭ꯔꯦꯇꯔꯤꯗ ꯂꯥꯛꯆꯒꯦ꯫ ꯑꯩ ꯏꯀꯥꯏ ꯈꯨꯝꯅꯖꯕ ꯑꯣꯖꯥ ꯃꯦꯡꯕꯝ ꯙꯅꯟꯖꯣꯏꯗ ꯂꯥꯛꯆꯒꯦ꯫ ꯑꯣꯖꯥ, ꯃꯅꯤꯄꯨꯔꯗ ꯄꯨꯋꯥꯔꯤꯒ ꯁꯥꯒꯣꯟꯅꯅ ꯑꯩꯈꯣꯏ ꯏꯁꯩ ꯍꯥꯏꯕꯁꯤ ꯑꯗꯨꯝ ꯂꯥꯛꯄ, ꯃꯁꯤ ꯑꯣꯖꯥꯁꯤꯡꯅ ꯇꯥꯛꯄꯤꯕ, ꯑꯗꯨꯒ ꯃꯁꯤꯒꯤ ꯂꯥꯏꯔꯤꯛꯁꯤꯡ, ꯑꯗꯨꯒ ꯄꯦꯄꯔꯁꯤꯡ ꯄꯨꯊꯣꯛꯑꯒ ꯃꯤꯌꯥꯝꯗ ꯑꯗꯨꯝ ꯈꯪꯍꯟꯈ꯭ꯔꯕ, ꯑꯗꯨꯒ ꯄꯥꯎꯆꯦꯁꯤꯡꯗ ꯑꯗꯨꯝ ꯍꯥꯞꯈ꯭ꯔꯕ ꯃꯁꯛ ꯑꯃꯈꯛꯅꯤ꯫ ꯈꯔꯗꯪ ꯄꯟꯖꯔꯕꯗ, ꯈꯨꯂꯪ ꯏꯁꯩ, ꯈꯨꯅꯨꯡ ꯏꯁꯩ, ꯄꯦꯅꯥ ꯏꯁꯩ, ꯁ꯭ꯇꯦꯖ ꯄ꯭ꯂꯦ ꯁꯣꯡ, ꯑꯗꯨꯒ ꯑꯩꯈꯣꯏꯒꯤ ꯃꯇꯝ ꯏꯁꯩ, ꯅꯠ ꯁꯪꯀ꯭ꯔꯤꯇꯟ, ꯊꯧꯔꯝꯂꯣꯟ, ꯂꯥꯏꯁꯣꯟ ꯇꯤꯟꯁꯣꯟꯒꯤ ꯏꯁꯩ ꯑꯁꯤꯅꯆꯤꯡꯕ ꯄꯨꯋꯥꯔꯤꯒ ꯁꯥꯒꯣꯟꯅꯕ ꯉꯜꯂꯤꯉꯩ ꯃꯇꯝꯗꯒꯤ ꯑꯗꯨꯝ ꯂꯩꯔꯛꯑꯦ꯫ ꯑꯗꯣ ꯍꯧꯖꯤꯛ ꯑꯃꯨꯛ ꯑꯩꯈꯣꯏ ꯃꯣꯗꯔꯟ ꯁꯣꯁꯥꯏꯇꯤ ꯑꯁꯤ ꯂꯥꯛꯄꯗꯒꯤꯗꯤ ꯇꯣꯉꯥꯟ ꯇꯣꯉꯥꯟꯕ ꯃꯈꯜꯒꯤ ꯃꯆꯠꯀꯤ ꯏꯁꯩꯁꯤꯡꯁꯨ ꯑꯗꯨꯝ ꯄꯨꯊꯣꯛꯅꯕ ꯃꯌꯥꯝꯅ ꯇꯥꯟꯅꯔꯤ, ꯊꯦꯡꯅꯔꯤ, ꯅꯩꯅꯔꯤ꯫ ꯑꯗꯣ ꯑꯩꯈꯣꯏ ꯍꯧꯖꯤꯛꯁꯤ, ꯑꯩꯈꯣꯏꯒꯤ ꯍꯧꯖꯤꯛ ꯑꯣꯏꯔꯤꯕ, ꯑꯩꯗꯤ ꯑꯣꯖꯥꯗ ꯂꯥꯛꯆꯅꯤꯡꯉꯤꯕ ꯋꯥꯐꯝꯗꯤ, ꯍꯧꯖꯤꯛ ꯍꯧꯖꯤꯛ ꯂꯩꯔꯤꯕ ꯁꯨꯃꯥꯏꯅ ꯇꯧꯗꯨꯅ ꯄꯨꯋꯥꯔꯤꯒ ꯁꯥꯒꯣꯟꯅꯅ ꯄꯨꯈꯠꯂꯛꯑꯕ, ꯑꯗꯨꯒ ꯂꯥꯏꯔꯤꯛ ꯂꯥꯏꯁꯨ ꯇꯝꯕ ꯃꯇꯝꯗꯁꯨ ꯃꯁꯤ ꯁꯕꯖꯦꯛ ꯑꯃ ꯑꯣꯏꯅ, ꯄꯦꯄꯔ ꯑꯃ ꯑꯣꯏꯅ ꯃꯁꯤ ꯌꯥꯎꯕꯒꯤ ꯀꯩꯅꯣꯁꯨ ꯑꯗꯨꯝ ꯊꯦꯡꯅꯕ, ꯑꯩꯈꯣꯏ ꯁꯦꯂꯦꯕꯁꯇ ꯍꯥꯞꯄꯒꯤ ꯀꯩꯅꯣꯁꯤꯁꯨ ꯑꯗꯨꯝ ꯊꯦꯡꯅꯕ꯫ ꯑꯗꯨꯅ ꯁ꯭ꯋꯥꯏ ꯃꯇꯥꯡꯁꯤ ꯌꯧꯔꯛꯄ ꯃꯇꯝꯗ ꯑꯃꯤꯠꯀꯤ ꯖꯦꯅꯔꯦꯜ ꯁꯦꯀ꯭ꯔꯦꯇꯔꯤ ꯑꯃ ꯑꯣꯏꯅ ꯃꯅꯤꯄꯨꯔꯗ ꯏꯁꯩ ꯑꯃꯗꯤ ꯃ꯭ꯌꯨꯖꯤꯛ ꯍꯥꯏꯕꯁꯦ ꯑꯍꯥꯟꯕꯒꯤ ꯑꯣꯏꯅ ꯀꯃꯥꯏꯅ ꯊꯝꯕꯤꯅꯤꯡꯉꯤ, ꯀꯃꯥꯏꯅ ꯍꯥꯏꯕꯤꯅꯤꯡꯉꯤ? ꯃꯁꯦ ꯃꯅꯤꯄꯨꯔꯒꯤ ꯑꯣꯏꯅꯗꯤ ꯑꯩꯒꯤ ꯍꯥꯟꯅ ꯃꯃꯥꯡꯒꯤ ꯑꯩꯈꯣꯏꯒꯤ ꯈꯟꯅ ꯅꯩꯅꯕꯗꯁꯨ ꯍꯥꯏꯖꯈ꯭ꯔꯦ, ꯃꯅꯤꯄꯨꯔꯒꯤ ꯑꯣꯏꯅꯗꯤ ꯏꯁꯩꯒꯤ ꯑꯣꯏꯅ ꯌꯥꯝꯅ ꯂꯥꯏꯕꯛ ꯊꯤꯕ ꯐꯤꯕꯝ ꯑꯃꯗ ꯂꯩꯔꯤ꯫ ꯂꯣꯏꯅꯃꯛ ꯐꯔꯦ ꯍꯥꯏꯕꯗꯤ ꯅꯠꯇꯦ, ꯑꯇꯩ ꯑꯇꯩ ꯄꯔꯐꯣꯔꯃꯤꯡ ꯑꯥꯔꯠ ꯐꯣꯝꯁꯤꯡ, ꯑꯗꯒꯤ ꯐꯤꯂꯝ, ꯗ꯭ꯔꯃꯥ, ꯑꯇꯩꯒꯤ ꯙꯔꯃ ꯀꯔꯃꯒ ꯃꯔꯤ ꯂꯩꯅꯕ ꯏꯁꯩ ꯅꯣꯡꯃꯥꯏꯁꯤꯡ, ꯃꯣꯏꯁꯦ ꯁꯝ ꯇꯨ ꯑꯦꯛꯁꯇꯦꯟ ꯃꯣꯏꯁꯦ ꯁꯔꯚꯥꯏꯚꯦꯜ ꯀꯩꯅꯣꯒꯤ ꯑꯣꯏꯅ ꯃꯣꯏꯒꯤ ꯁ꯭ꯇꯦꯇꯁ ꯑꯦꯟ ꯀꯣꯗꯣ ꯑꯗꯨꯒꯤ ꯆꯥꯡꯗꯨꯗꯤ ꯑꯗꯨꯝ ꯈꯔ ꯃꯈꯩꯗꯤ ꯉꯥꯛꯄ ꯉꯝꯃꯤꯕ꯭ꯔꯥ ꯍꯥꯏꯅ ꯈꯜꯂꯦ꯫ ꯑꯗꯨꯕꯨ ꯏꯁꯩꯒꯤꯗꯤ ꯏꯔꯥꯡ ꯐꯂꯥꯡ ꯂꯩꯕꯥꯛꯁꯤ ꯑꯩꯈꯣꯏꯒꯤ ꯀꯩꯅꯣ ꯇꯧꯕꯅꯤꯅ, ꯊꯕꯛ ꯑꯩꯈꯣꯏꯒꯤ ꯀꯔꯤ ꯍꯥꯏꯇꯥꯔꯦ, ꯏꯔꯥꯡ ꯐꯂꯥꯡꯒꯤ ꯊꯕꯛ ꯃꯌꯥꯝꯁꯦ ꯏꯔꯥꯡ ꯐꯂꯥꯡꯒꯤ ꯀꯩꯅꯣ ꯑꯣꯏꯅ ꯁꯨꯝ ꯂꯧꯕ ꯍꯥꯏꯇꯥꯔꯦꯀꯣ꯫ ꯑꯗꯨꯅ ꯁꯦ ꯑꯩꯈꯣꯏꯒꯤ ꯏꯁꯩꯁꯤꯁꯨ ꯑꯗꯨꯝ ꯏꯟꯇꯔꯇꯦꯟꯃꯦꯟ, ꯏꯔꯥꯡ ꯐꯂꯥꯡꯅꯤꯅ ꯑꯗꯨꯝ ꯂꯧꯅꯕꯁꯨ ꯃꯌꯥꯝ ꯑꯃ ꯂꯩꯌꯦꯕꯀꯣ꯫ ꯑꯗꯣ ꯇꯁꯦꯡꯕꯩꯗꯤ ꯑꯗꯨꯗꯤ ꯅꯠꯇꯦ꯫ ꯑꯗꯨꯅ ꯄꯣꯏꯟꯗ ꯂꯥꯛꯆꯔꯕ ꯃꯇꯝꯗ ꯐꯤꯂꯝ ꯀꯥꯞꯐꯝꯗꯤ ꯂꯩꯔꯦ, ꯁꯨꯃꯥꯡ ꯂꯤꯂꯥꯒꯤꯁꯨ ꯃꯥꯒꯤ ꯄꯔꯃꯤꯅꯦꯟ ꯑꯣꯏꯕ, ꯑꯗꯒꯤ ꯖꯒꯥ ꯑꯃ ꯂꯩꯔꯦ, ꯄꯔꯐꯣꯔꯃꯦꯟꯁ ꯄꯤꯐꯝ ꯖꯒꯥ ꯑꯃ, ꯐꯦꯁꯇꯤꯚꯦꯜ ꯇꯧꯕ ꯌꯥꯕ ꯖꯒꯥ ꯂꯩꯔꯦ, ꯐꯤꯂꯝꯒꯤꯁꯨ ꯐꯦꯁꯇꯤꯚꯦꯜ ꯇꯧꯕ ꯌꯥꯕ ꯖꯒꯥ ꯂꯩꯔꯦ, ꯗ꯭ꯔꯃꯥꯒꯤ ꯌꯨꯅꯤꯌꯟꯁꯤꯡ, ꯃꯅꯤꯄꯨꯔ ꯗ꯭ꯔꯃꯥꯇꯤꯛ ꯌꯨꯅꯤꯌꯟ, ꯑꯗꯒꯤ ꯑꯔꯤꯌꯥꯟ ꯊꯤꯌꯦꯇꯔ, ꯊꯤꯌꯦꯇꯔ ꯃꯌꯥꯝꯒꯤ ꯃꯥꯒꯤ ꯂꯣꯏꯅꯃꯛ ꯄꯔꯐꯣꯔꯃꯦꯟꯁ ꯇꯧꯐꯝ ꯂꯩꯌꯦꯕ꯫ ꯑꯗꯣ ꯏꯁꯩꯒꯤꯗꯤ ꯀꯗꯥꯏꯅꯣ ꯁꯤꯅꯤꯗ ꯍꯧꯖꯤꯛ ꯐꯥꯎꯒꯤ ꯑꯣꯏꯅ꯫ ꯏꯁꯩꯁꯦ ꯀꯥꯏ ꯂꯩꯒꯦ? ꯏꯁꯩ ꯑꯃ ꯑꯟꯏꯟꯇꯔꯞꯇꯦꯠ ꯁꯥꯏꯠ ꯑꯣꯏꯅ ꯄꯔꯐꯣꯔꯃꯦꯟꯁ ꯇꯧꯐꯝꯁꯦ ꯀꯥꯏ ꯂꯩꯒꯦꯕ? ꯍꯧꯖꯤꯛꯐꯥꯎꯒꯤ ꯑꯟꯐꯣꯔꯆꯨꯅꯦꯠꯂꯤ ꯂꯩꯇꯦ꯫ ꯑꯗꯨꯅ ꯏꯁꯩꯒꯤꯗꯤ ꯂꯥꯏꯕꯛ ꯊꯤꯕꯅꯤ ꯍꯥꯏꯅ ꯂꯧꯕ ꯌꯥꯏ, ꯑꯩꯈꯣꯏꯅ ꯑꯗꯨꯝ ꯃꯌꯥꯝꯅ ꯑꯗꯨꯝ ꯑꯦꯁ꯭ꯌꯨꯝ ꯇꯧꯕ ꯌꯥꯔꯦ꯫ ꯑꯗꯣ ꯏꯁꯩꯁꯤ ꯃꯈꯜ ꯌꯥꯝꯃꯦ, ꯖꯣꯅꯔꯥ ꯌꯥꯝꯃꯦ꯫ ꯑꯗꯣ ꯅꯥꯠꯀꯤ ꯏꯁꯩꯁꯤꯡ, ꯈꯨꯅꯨꯡ ꯏꯁꯩ, ꯍꯧꯖꯤꯛꯀꯤ ꯇꯥꯛꯄꯤꯈꯤꯕ ꯃꯌꯥꯝ, ꯐꯣꯛ ꯏꯁꯩ, ꯀꯔꯤ ꯀꯔꯤ, ꯃꯣꯏꯒꯤꯗꯤ ꯖꯒꯥꯁꯤ ꯈꯔꯕꯨ ꯑꯗꯨꯝ ꯅꯥꯠꯀꯤ ꯃꯔꯤ ꯂꯩꯅꯕ, ꯄꯣꯛꯄ ꯁꯤꯕꯒ ꯃꯔꯤ ꯂꯩꯅꯕ ꯊꯕꯛ ꯊꯧꯔꯝꯁꯤꯡꯗ ꯑꯗꯨꯝ ꯇꯣꯠꯁꯟꯅꯔꯒ ꯃꯣꯏꯗꯤ ꯈꯔ ꯑꯗꯨꯝ ꯑꯩꯈꯣꯏꯒꯤ ꯂꯦꯞꯇꯅ ꯆꯠꯊꯕ ꯌꯥꯔꯤ ꯍꯥꯏꯇꯥꯔꯦ꯫ ꯑꯗꯨꯕꯨ ꯇꯁꯦꯡꯅ ꯃꯣꯗꯔꯟ ꯃ꯭ꯌꯨꯖꯤꯛ ꯍꯥꯏꯅ ꯃꯇꯝ ꯏꯁꯩ ꯍꯥꯏꯅ ꯍꯥꯏꯔꯤꯕ ꯄꯣꯠꯁꯤꯗꯤ, ꯃꯁꯤꯗꯤ ꯑꯩꯈꯣꯏꯅ ꯏꯟꯇꯔꯇꯦꯟꯃꯦꯟ ꯑꯣꯏꯅ ꯂꯧꯕ ꯄꯣꯠ ꯑꯣꯏꯅ, ꯑꯩꯈꯣꯏꯒꯤ ꯉꯥꯏꯍꯥꯛ ꯂꯩꯇꯅ ꯊꯤꯡꯗꯣꯛ ꯊꯤꯡꯖꯤꯟ ꯑꯗꯒꯤ ꯀꯩꯅꯣꯁꯦ ꯇꯧꯕ ꯄꯣꯠ ꯑꯃ ꯂꯩꯕꯅꯤꯅ, ꯃꯁꯤ ꯌꯥꯝ ꯆꯥꯗꯕ ꯐꯤꯕꯝ ꯑꯃꯗ ꯂꯩ ꯍꯥꯏꯅ ꯑꯗꯨꯝ ꯑꯩ ꯑꯗꯨꯃꯥꯏꯅ ꯊꯝꯖꯅꯤꯡꯉꯤ ꯑꯍꯥꯟꯕꯒꯤ ꯔꯥꯎꯟꯁꯦ꯫ ꯑꯗꯨꯒ ꯇꯁꯦꯡꯕꯩꯗꯤ, music is no more entertainment. ꯃ꯭ꯌꯨꯖꯤꯛꯁꯦ ꯏꯟꯇꯔꯇꯦꯟꯃꯦꯟ ꯑꯃ ꯑꯣꯏꯅ ꯈꯛ ꯂꯧꯕꯗꯤ ꯌꯥꯔꯔꯣꯏ꯫ ꯃꯔꯝꯗꯤ ꯅꯦꯁꯅꯦꯜ ꯏꯗꯨꯀꯦꯁꯟ ꯄꯣꯂꯤꯁꯤꯗ 2020 NEPꯗ ꯁ꯭ꯀꯨꯜꯗ ꯃ꯭ꯌꯨꯖꯤꯛ ꯇꯝꯕꯤꯕꯁꯤꯅ ꯑꯉꯥꯡꯁꯤꯡꯒꯤ ꯀ꯭ꯔꯤꯌꯦꯇꯤꯕꯤꯇꯤ, ꯃꯣꯏꯒꯤ ꯕ꯭ꯔꯦꯟꯒꯤ ꯅ꯭ꯌꯨꯔꯣꯟꯁꯤꯡ ꯔꯤꯑꯦꯛꯇꯤꯚꯦꯠ ꯇꯧꯍꯟꯕ, ꯃꯊꯧ ꯐꯖꯅ ꯇꯧꯍꯟꯕ, ꯃꯊ꯭ꯋꯥꯏꯗ ꯄꯨꯛꯅꯤꯡ ꯆꯪꯕ, ꯂꯥꯏꯔꯤꯛꯇ ꯄꯨꯛꯅꯤꯡ ꯆꯪꯕ, then ꯃꯥꯒꯤ ꯀ꯭ꯔꯤꯌꯦꯇꯤꯕꯤꯇꯤ, ꯑꯉꯥꯡ ꯑꯣꯏꯔꯤꯉꯩꯗ ꯁ꯭ꯄꯣꯔꯠꯁꯀ ꯃ꯭ꯌꯨꯖꯤꯛꯀꯁꯤ ꯏꯗꯨꯀꯦꯁꯟꯒꯤ ꯑꯩꯈꯣꯏꯒꯤ ꯀꯔꯤ ꯍꯥꯏꯇꯥꯔꯦ, ꯇꯨꯝꯅꯧ ꯍꯧꯒꯠꯂꯛꯄ ꯑꯉꯥꯡ ꯕꯠ ꯍꯥꯏꯇꯥꯔꯦꯀꯣ, ꯑꯗꯨꯒꯨꯝꯕꯗꯨꯗ ꯃ꯭ꯌꯨꯖꯤꯛꯀꯤ ꯊ꯭ꯔꯨꯗ ꯂꯧꯕ ꯌꯥꯕ ꯑꯩꯈꯣꯏꯒꯤ ꯃꯣꯏꯒꯤ ꯀꯥꯟꯅꯕ ꯃꯌꯥꯝ ꯑꯉꯥꯡꯁꯤꯡꯁꯤꯗ ꯑꯩꯈꯣꯏꯅ ꯃꯗꯨ ꯈꯪꯗꯅ ꯄꯣꯂꯤꯁꯤ ꯃꯦꯀꯔꯁꯤꯡꯅ, ꯑꯦꯛꯁꯄꯥꯔꯠꯁꯤꯡꯅ NEPꯁꯤ ꯃꯁꯤꯗ ꯑꯩꯈꯣꯏꯒꯤ ꯁ꯭ꯀꯨꯜ ꯏꯗꯨꯀꯦꯁꯟ ꯄ꯭ꯔꯣꯒ꯭ꯔꯥꯝꯗ, ꯀꯔꯤꯀꯨꯂꯝ ꯑꯦꯛꯇꯤꯚꯤꯇꯤꯁꯤꯡꯗ ꯃ꯭ꯌꯨꯖꯤꯛꯁꯦ ꯍꯥꯞꯄꯕꯅꯤ꯫ ꯑꯗꯨꯅ music is no more entertainment, it's a educationꯅꯦꯕꯀꯣ, ꯏꯗꯨꯀꯦꯁꯟꯗꯧꯅ ꯇꯝꯕꯤꯕ ꯌꯥꯔꯕꯅꯤ꯫ And at the same time, music ꯑꯃ ꯍꯥꯏꯕꯁꯦ ꯀꯥꯕꯣꯛ ꯀꯥꯕꯣꯛ ꯇꯧꯔꯒ ꯍꯦꯛꯇ ꯌꯥꯗꯦꯕ꯫ ꯑꯩꯅ ꯃꯃꯥꯡꯗꯁꯨ ꯍꯥꯏꯖꯈ꯭ꯔꯦ, ꯃ꯭ꯌꯨꯖꯤꯛꯁꯦ ꯃꯥꯒꯤ ꯕꯦꯆꯂꯔ ꯑꯣꯐ ꯃ꯭ꯌꯨꯖꯤꯛ, ꯑꯩꯈꯣꯏꯒꯤ ꯀꯩꯅꯣꯁꯦ, ꯑꯩꯈꯣꯏꯒꯤ ꯕꯤꯁꯥꯔꯠ, ꯅꯤꯄꯨꯟ, ꯇꯕ꯭ꯂꯥꯗꯁꯨ ꯃꯉꯥꯏꯔꯦ, ꯄꯔꯀꯁꯟ ꯒꯤꯇꯔꯗꯁꯨ ꯃꯉꯥꯏꯔꯦ, ꯒꯨꯔꯨꯀꯨꯜ ꯁꯤꯁꯇꯦꯝꯗꯅꯤ ꯈꯪꯗꯦ, ꯑꯃꯗꯅꯤ ꯈꯪꯗꯦ, ꯑꯣꯖꯥ ꯑꯃꯒꯤ ꯃꯈꯣꯡꯗ ꯆꯍꯤ 10-20 ꯄꯠꯂꯨꯔꯕ ꯃꯇꯨꯡꯗ ꯃꯥꯁꯦ ꯈꯣꯡꯕ ꯍꯩꯔꯛꯑꯗꯣꯏꯅꯤ꯫ ꯍꯩꯔꯕ ꯃꯇꯨꯡꯗ ꯃꯥꯁꯦ ꯄꯥꯔꯐꯣꯔꯃꯦꯟꯁ ꯑꯣꯏꯅ ꯊꯣꯛꯂꯛꯄ ꯀꯥꯟꯗꯗꯤ ꯇꯣꯉꯥꯟꯕ ꯀ꯭ꯔꯤꯌꯦꯇꯤꯕꯤꯇꯤ ꯑꯃ ꯂꯥꯛꯑꯦꯕ, ꯏꯝꯄ꯭ꯔꯣꯚꯥꯏꯁ ꯑꯃ ꯂꯥꯛꯑꯦꯕꯀꯣ꯫ ꯏꯝꯄ꯭ꯔꯣꯚꯥꯏꯁ ꯂꯥꯛꯄ ꯄꯣꯠꯁꯦ ꯄꯥꯔꯐꯣꯔꯃꯦꯟꯁ ꯄꯤꯗ꯭ꯔꯒꯗꯤ ꯃꯗꯨꯒꯤ ꯁ꯭ꯀꯤꯜꯗꯣ ꯗꯤꯀꯦ ꯇꯧꯔꯛꯑꯦꯕ, ꯃꯅꯤꯡ ꯍꯜꯂꯛꯑꯦꯕ꯫ ꯑꯗꯨ ꯑꯣꯏꯇꯥꯔꯒꯗꯤ ꯁꯨꯃꯥꯏꯅ ꯆꯍꯤ 15-20 ꯆꯪꯅ ꯁꯦꯝꯒꯠꯂꯛꯄ ꯖꯦꯅꯦꯔꯦꯁꯟ ꯑꯃꯁꯦ ꯑꯩꯈꯣꯏꯅ ꯉꯥꯏꯍꯥꯛ ꯂꯩꯇꯅ ꯀꯣꯚꯤꯗꯀꯤ ꯆꯍꯤ 2-3 ꯑꯃ ꯂꯦꯞꯄꯨꯔꯦ, ꯑꯗꯨꯗꯒꯤ ꯍꯧꯖꯤꯛ ꯂꯩꯕꯥꯛꯀꯤ ꯏꯔꯥꯡꯁꯤꯅ ꯆꯍꯤ 2-3 ꯑꯃ ꯂꯦꯞꯍꯟ ꯇꯥꯔꯒꯗꯤ ꯚꯦꯀ꯭ꯌꯨꯝ ꯑꯃ ꯀ꯭ꯔꯤꯌꯦꯠ ꯇꯧꯔ ꯂꯩꯈ꯭ꯔꯅꯦꯕ꯫ ꯑꯗꯨꯒꯤ ꯑꯍꯥꯡꯕ ꯚꯦꯀ꯭ꯌꯨꯝꯁꯦ ꯃꯁꯤ ꯑꯩꯈꯣꯏꯅ ꯃꯦꯟꯈꯠꯅꯕ ꯍꯣꯠꯅꯕ ꯃꯇꯝꯗ ꯃꯗꯨ ꯂꯩꯕꯥꯛꯀꯤ ꯃꯥꯡꯖꯕ ꯌꯥꯝ ꯑꯣꯏꯒꯅꯤ, ꯃꯇꯝ ꯁꯥꯡꯅ ꯆꯪꯒꯅꯦꯕ꯫ ꯑꯗꯨꯒ ꯁꯨꯝ ꯌꯥꯝ ꯁꯝꯅ ꯑꯦꯛꯖꯥꯝꯄꯜ ꯑꯃ ꯌꯦꯡꯕꯤꯌꯨ꯫ ꯏꯁꯩ ꯑꯃ ꯑꯩꯈꯣꯏ ꯏꯅꯥꯎꯁꯤꯡ ꯑꯐꯥꯎꯕ ꯏꯁꯩ ꯁꯛꯄ ꯍꯧꯖꯤꯛ ꯃꯤꯌꯥꯝꯅ ꯈꯪꯅꯔꯤꯕꯁꯤꯡꯁꯦ ꯉꯁꯤ ꯉꯔꯥꯡ ꯐꯥꯏ ꯊꯣꯛꯂꯛꯄ ꯅꯠꯇꯦꯕ꯫ ꯃꯣꯏꯁꯦ ꯃ꯭ꯌꯨꯖꯤꯛ ꯀꯣꯂꯦꯖꯇ ꯀꯩꯗ ꯕꯤꯁꯥꯔꯠ ꯇꯝꯃꯨꯔꯒ ꯂꯣꯏꯔꯒ ꯅꯤꯄꯨꯟ ꯂꯣꯏꯔꯒ ꯊꯣꯛꯂꯛꯑꯀꯥꯟꯗ ꯃꯥ ꯏꯁꯩ ꯃꯌꯥꯝ ꯑꯃ ꯐꯣꯡꯉꯛꯑꯀꯥꯟꯗ ꯃꯗꯨ ꯃꯌꯥꯝꯅ ꯄꯥꯝꯕ ꯄꯤꯁ ꯅꯝꯕꯔꯁꯤꯡ ꯌꯥꯎꯔꯛꯑ ꯃꯇꯨꯡꯗ ꯃꯗꯩ ꯔꯤꯀꯛꯅꯤꯁꯟ ꯐꯪꯗꯅ ꯃꯥꯁꯦ ꯆꯠꯈꯤꯗꯣꯏꯅꯦꯕ꯫ ꯑꯗꯨꯒꯤ ꯄꯣꯠꯇꯣ ꯃꯇꯝ ꯀꯨꯏꯅ ꯃꯥꯁꯦ ꯁꯨꯝ ꯄꯔꯐꯣꯔꯃꯦꯟꯁ ꯇꯧꯗꯅ ꯊꯝ ꯇꯥꯔꯒꯗꯤ ꯃꯥꯒꯤ ꯁ꯭ꯀꯤꯜꯁꯦ ꯂꯦꯞꯈꯤꯅꯦꯕ꯫ ꯑꯗꯨꯅ ꯁꯨꯃꯥꯏꯅ ꯇꯧꯔꯛꯄ ꯄꯣꯠꯁꯤ ꯑꯩꯈꯣꯏꯒꯤ ꯆꯍꯤ ꯌꯥꯝꯅ ꯆꯪꯕꯅꯤꯅ ꯃꯣꯏꯒꯨꯝꯕꯒꯤ ꯀꯩꯅꯣꯁꯦ, ꯖꯦꯅꯦꯔꯦꯁꯟꯁꯦ ꯑꯩꯈꯣꯏꯅ ꯒꯦꯞ ꯑꯃ ꯂꯩꯍꯟꯈꯤ ꯇꯥꯔꯒꯗꯤ ꯁꯝꯍꯥꯎ ꯑꯩꯈꯣꯏꯒꯤ ꯍꯨꯛ ꯑꯦꯟ ꯀ꯭ꯔꯨꯛ ꯀꯩꯒꯨꯝꯕ ꯖꯒꯥ ꯑꯃ ꯑꯩꯈꯣꯏꯒꯤ ꯂꯩꯔꯤꯕ ꯑꯥꯔꯇꯤꯁꯁꯤꯡꯒꯤ ꯂꯨꯞꯁꯤꯡ ꯑꯗꯒꯤ ꯃꯔꯤ ꯂꯩꯅꯕ ꯗꯤꯄꯥꯔꯠꯃꯦꯟꯁꯤꯡꯅ ꯑꯥꯔꯇꯤꯁꯁꯤꯡꯒꯤ ꯌꯦꯡꯉꯒ ꯃꯁꯤ ꯀꯔꯝꯍꯥꯏꯅ ꯇꯧꯗꯅ ꯃꯁꯤ ꯑꯩꯈꯣꯏ ꯑꯦꯠꯂꯤꯁ ꯁꯔꯚꯥꯏꯚ ꯇꯧꯍꯟꯕ ꯌꯥꯒꯗꯒꯦ ꯍꯥꯏꯕꯁꯤ ꯈꯟꯅꯕ ꯄꯣꯂꯤꯁꯤ ꯑꯃ ꯄꯨꯊꯣꯛꯄ ꯉꯝꯗ ꯇꯥꯔꯒꯗꯤ, ꯁꯣꯏꯗꯅꯃꯛꯀꯤ ꯖꯦꯅꯦꯔꯦꯁꯟ ꯒꯦꯞ ꯑꯃ ꯂꯩꯔꯅꯤ, ꯑꯆꯧꯕ ꯚꯦꯀꯨꯝ ꯑꯃ ꯂꯩꯔꯅꯤ꯫ ꯃꯁꯦ ꯑꯥꯔꯇꯤꯁꯁꯤ ꯈꯛꯇꯒꯤ ꯃꯥꯡꯕ ꯅꯠꯇꯦ, ꯂꯩꯕꯥꯛꯁꯤꯒꯤ ꯑꯣꯏꯅ ꯃꯥꯡꯕ ꯄꯣꯠ ꯑꯃ ꯑꯣꯏꯔꯤꯅꯦꯕ꯫ ꯑꯗꯨꯒ ꯑꯃꯔꯣꯝꯗ, ꯅꯥꯀꯜ ꯑꯃꯔꯣꯝꯗ ꯑꯃꯨꯛ ꯍꯥꯏꯔꯀꯥꯟꯗ, ꯒꯣꯔꯃꯦꯟꯅ ꯆꯂꯥꯏꯕ ꯃ꯭ꯌꯨꯖꯤꯛ ꯀꯣꯂꯦꯖ ꯂꯩꯔꯤꯀꯣ, ꯁꯤꯗ ꯏꯁꯩꯒꯤ ꯑꯣꯖꯥ ꯋꯥꯠꯂꯤ, ꯇꯕ꯭ꯂꯥꯒꯤ ꯑꯣꯖꯥ ꯋꯥꯠꯂꯤ, ꯕꯥꯁꯤꯒꯤ ꯑꯣꯖꯥ ꯋꯥꯠꯂꯤꯀꯣ꯫ ꯑꯋꯥꯠꯄꯩ ꯑꯋꯥꯠꯄ ꯉꯥꯛꯇꯅꯦꯕ ꯍꯧꯖꯤꯛꯐꯥꯎꯁꯦ ꯍꯥꯞꯇ꯭ꯔꯤꯕ꯫ ꯄ꯭ꯔꯥꯏꯚꯦꯠꯀꯤ ꯍꯤꯡꯕꯗꯤ ꯂꯥꯏꯔꯅ ꯒꯣꯔꯃꯦꯟꯒꯤꯐꯥꯎ ꯁꯤꯔꯨꯝ ꯅꯥꯔꯨꯝ ꯇꯧꯁꯤꯜꯂꯛꯄꯁꯦ, ꯃꯁꯤꯗꯤ ꯑꯥꯔꯇꯤꯁꯁꯤꯡꯒꯤ ꯌꯥꯝꯅ ꯌꯥꯝꯅ ꯑꯩꯈꯣꯏꯒꯤ ꯂꯥꯏꯕꯛ ꯊꯤꯕꯅꯤ ꯍꯥꯏꯅ ꯑꯗꯨꯃꯥꯏꯅ ꯑꯩ ꯑꯗꯨꯃꯥꯏꯅ ꯊꯝꯖꯒꯦ ꯑꯍꯥꯟꯕꯩ ꯔꯥꯎꯟꯁꯤꯗ꯫ ꯑꯗꯨꯅ ꯌꯥꯝ ꯅꯨꯡꯉꯥꯏꯖꯩ꯫ ꯍꯥꯏꯕꯗꯤ ꯌꯥꯝꯅ ꯂꯩꯈ꯭ꯔꯦ ꯄꯣꯠꯇꯤꯀꯣ꯫ ꯑꯍꯥꯟꯕꯒꯤ ꯁ꯭ꯋꯥꯏꯐꯥꯎ ꯊꯝꯖꯔꯒꯦ꯫ ꯌꯥꯝ ꯅꯨꯡꯉꯥꯏꯖꯩ꯫ ꯑꯩ ꯃꯊꯪꯁꯤ ꯑꯣꯖꯥ ꯖꯤꯇꯦꯟꯗ꯭ꯔ ꯅꯤꯉꯣꯝꯕ, ꯄ꯭ꯔꯁꯤꯗꯦꯟ CCSKꯗ ꯂꯥꯛꯆꯒꯦ꯫ ꯑꯣꯖꯥ ꯖꯤꯇꯦꯟꯗ꯭ꯔ, ꯏꯁꯥꯁꯤ ꯑꯩꯈꯣꯏ ꯀꯣꯀꯣꯃꯤꯒꯤ ꯀꯣ-ꯀꯟꯚꯦꯅꯔꯁꯨ ꯑꯣꯏꯕꯤꯔꯝꯃꯤ, ꯑꯗꯨꯒ ꯂꯣꯏꯅꯅ ꯑꯩꯈꯣꯏ ꯃꯅꯤꯄꯨꯔ ꯐꯤꯂꯝꯗꯁꯨ ꯑꯆꯧꯕ ꯐꯤꯂꯝꯒꯤ ꯃꯦꯀꯔ ꯑꯃ ꯑꯣꯏꯅ, ꯐꯤꯂꯝ ꯗꯤꯔꯦꯛꯇꯔ ꯑꯃ ꯑꯣꯏꯅ ꯑꯩ ꯈꯨꯠ ꯊꯥꯕꯤꯗꯅ ꯑꯆꯧꯕ ꯐꯤꯗꯥ ꯑꯃꯁꯨ ꯑꯩꯈꯣꯏ ꯀꯟꯕꯤꯔꯤ꯫ ꯑꯗꯨꯅ ꯑꯣꯖꯥꯗ ꯂꯥꯛꯆꯅꯤꯡꯉꯤꯕ ꯋꯥꯐꯝꯁꯤ, ꯑꯩꯈꯣꯏ ꯍꯧꯖꯤꯛ ꯏꯁꯩꯁꯤ ꯑꯃꯗꯤ ꯃ꯭ꯌꯨꯖꯤꯛ ꯍꯥꯏꯕꯁꯤ ꯑꯩꯈꯣꯏꯒꯤ ꯏꯔꯝꯗꯝꯁꯤꯒꯤꯗꯤ ꯑꯩꯈꯣꯏ ꯄꯨꯋꯥꯔꯤꯒ ꯌꯥꯝꯅ ꯅꯛꯅ ꯁꯥꯒꯣꯟꯅꯔꯒ ꯂꯥꯛꯄ ꯑꯗꯨꯒꯨꯝꯕ ꯃꯆꯠ ꯑꯃꯈꯛꯅꯤ꯫ ꯑꯗꯨꯅ ꯉꯁꯥꯏꯒꯤ ꯑꯣꯖꯥ ꯙꯅꯟꯖꯣꯏꯅ ꯍꯥꯏꯕꯤꯕꯗꯁꯨ ꯑꯗꯨꯝ ꯌꯥꯎꯈ꯭ꯔꯦ꯫ ꯑꯩꯅ ꯃꯃꯥꯡꯗ ꯆꯝꯄꯠꯅ ꯑꯩꯈꯣꯏ ꯃꯁꯤꯗ ꯌꯥꯝ ꯀꯨꯞꯅ ꯅꯩꯅꯔꯨꯔꯒꯁꯨ ꯃꯁꯤ ꯑꯗꯨꯝ ꯂꯩꯈ꯭ꯔꯦ꯫ ꯑꯗꯨꯅ ꯑꯣꯖꯥꯗ ꯂꯥꯛꯆꯅꯤꯡꯉꯤꯕ ꯋꯥꯐꯝꯁꯤ, ꯑꯩꯈꯣꯏꯒꯤ ꯄ꯭ꯔꯣꯐꯦꯁꯟꯗ ꯆꯪꯁꯤꯜꯂꯛꯑꯕ, ꯃꯇꯝ ꯆꯪꯅ ꯆꯪꯅ ꯇꯝꯃꯒ, ꯃꯇꯝ ꯆꯪꯅ ꯆꯪꯅ ꯂꯥꯛꯑꯒ ꯄ꯭ꯔꯣꯐꯦꯁꯟꯗ ꯆꯪꯁꯤꯜꯂꯛꯑꯕ ꯑꯩꯈꯣꯏꯒꯤ ꯃꯁꯤꯒꯤ ꯊꯧꯃꯤꯁꯤꯡꯁꯦ, ꯃꯁꯤꯁꯤꯅ ꯈꯨꯠ ꯂꯦꯞꯄꯛꯄ ꯃꯇꯝꯗ ꯁꯤꯖꯤꯟꯅꯗꯕ ꯊꯥꯡꯗꯤ ꯀꯥꯡꯒ ꯊꯥꯡꯒꯨꯝꯕꯅꯤ, ꯀꯣꯂꯤꯡ ꯀꯥꯏꯑꯅ ꯍꯥꯏꯕ ꯑꯗꯨꯃꯥꯏꯅ ꯁꯤꯖꯤꯟꯅꯒꯦꯅ ꯍꯥꯏꯔꯨꯕ ꯃꯇꯝꯗ ꯃꯗꯨꯒꯤ ꯈꯨꯗꯣꯡꯆꯥꯗꯕꯁꯨ ꯃꯥꯌꯣꯛꯅꯔꯛꯀꯗꯣꯔꯤꯅꯤ꯫ ꯑꯗꯨꯒ ꯃꯁꯤꯗꯤ ꯃꯤꯔꯣꯟ ꯃꯤꯔꯣꯟ ꯂꯥꯛꯄꯁꯤꯗ ꯑꯅꯧ ꯑꯅꯧꯕ ꯃꯌꯥꯝ ꯑꯃꯁꯨ ꯄꯨꯊꯣꯛꯑꯒ ꯃꯁꯤ ꯇꯠꯄ ꯀꯥꯡꯕ ꯂꯩꯇꯅ ꯒꯦꯞ ꯂꯩꯍꯟꯗꯅꯕ ꯍꯣꯠꯅꯕꯒꯤ ꯃꯆꯥꯛ ꯑꯃꯁꯨ ꯑꯣꯏꯔꯛꯀꯗꯣꯏꯅꯤ꯫ ꯁ꯭ꯋꯥꯏ ꯃꯇꯥꯡꯁꯤꯗ ꯑꯩꯈꯣꯏ ꯍꯧꯖꯤꯛ ꯊꯝꯖꯔꯤꯕ ꯇꯣꯄꯤꯛ, ꯃꯅꯤꯄꯨꯔꯗ ꯏꯁꯩ ꯑꯃꯗꯤ ꯃ꯭ꯌꯨꯖꯤꯛ ꯀꯃꯥꯏꯅ ꯊꯝꯕꯤꯅꯤ, ꯀꯃꯥꯏꯅ ꯍꯥꯏꯕꯤꯅꯤ? ꯍꯧꯖꯤꯛꯀꯤ ꯑꯩꯈꯣꯏ ꯃꯃꯥꯡꯗ ꯑꯩꯈꯣꯏꯒꯤ ꯑꯃꯤꯛꯀꯤ ꯖꯦꯅꯔꯦꯜ ꯁꯦꯀ꯭ꯔꯦꯇꯔꯤꯅꯁꯨ ꯁꯤꯒꯤ ꯃꯇꯥꯡꯗ ꯄꯟꯕꯤꯈ꯭ꯔꯦ꯫ ꯑꯗꯣ ꯃꯥꯒꯤ ꯍꯧꯖꯤꯛ ꯂꯩꯔꯤꯕ ꯄꯣꯠꯁꯤꯗ ꯑꯩꯈꯣꯏꯅ ꯍꯧꯖꯤꯛꯇꯤ ꯂꯥꯟ ꯑꯃ ꯊꯦꯡꯅꯔꯤꯕꯅꯤꯅ, ꯂꯥꯟ ꯑꯃ ꯁꯣꯛꯅꯔꯤꯕꯅꯤꯅ, ꯂꯥꯟꯗꯨꯒꯤ ꯃꯇꯨꯡ ꯏꯟꯅ ꯍꯥꯏꯇꯥꯔꯦ, ꯂꯥꯟꯗꯨꯗ ꯃꯌꯥꯝꯁꯤꯡꯁꯤ, ꯂꯩꯔꯤꯕ ꯃꯅꯤꯄꯨꯔꯗ ꯂꯩꯔꯤꯕ ꯃꯤꯌꯥꯝꯁꯤꯡꯁꯤ ꯂꯥꯟ ꯑꯃ ꯊꯦꯡꯅꯔꯤ ꯍꯥꯏꯕꯅꯤꯅ, ꯂꯥꯟꯗ ꯃꯥꯏ ꯑꯣꯟꯁꯤꯟꯁꯤ ꯍꯥꯏꯕꯒꯤ ꯄꯣꯠꯇꯨꯅꯦꯕ ꯃꯌꯥꯝꯅ ꯂꯧꯅꯈꯤꯕ ꯄꯣꯠꯁꯦ꯫ ꯑꯗꯨꯅ ꯍꯧꯖꯤꯛꯁꯤ ꯃꯔꯨ ꯑꯣꯏꯅ ꯑꯩꯈꯣꯏꯅ ꯂꯥꯟ ꯊꯦꯡꯅꯔꯀꯥꯟꯗ, ꯅꯈꯣꯏꯒꯤ ꯏꯝꯐꯥꯜꯗ ꯂꯩꯔꯀꯥꯟꯗ, ꯅꯈꯣꯏꯅ ꯅꯨꯡꯉꯥꯏꯕ ꯖꯒꯥꯗ ꯂꯩꯔꯀꯥꯟꯗ, ꯂꯥꯟꯒꯤ ꯃꯁꯛ ꯀꯔꯤꯝꯇ ꯎꯗ꯭ꯔꯀꯥꯟꯗ ꯅꯈꯣꯏꯅ ꯅꯨꯡꯉꯥꯏꯅ ꯂꯩꯔꯦ, ꯏꯁꯩ, ꯂꯤꯂꯥ, ꯗ꯭ꯔꯃꯥ ꯇꯧꯗꯨꯅ ꯅꯨꯡꯉꯥꯏ ꯂꯩꯔꯦ꯫ ꯑꯩꯈꯣꯏ ꯄꯦꯔꯤꯐꯦꯔꯤꯗ ꯂꯩꯔꯤꯕ ꯀꯥꯡꯕꯨꯁꯤꯗꯤ ꯅꯣꯏꯅ ꯍꯟꯅ ꯐꯥꯎꯕ ꯌꯦꯡꯕꯤꯗ꯭ꯔꯦ꯫ ꯑꯩꯈꯣꯏꯁꯤ ꯅꯈꯣꯏꯒꯤ ꯃꯤ ꯅꯠꯇ꯭ꯔꯕ꯭ꯔꯥ ꯍꯥꯏꯕꯒꯤ ꯅꯨꯡꯉꯥꯏꯇꯕꯒꯤ, ꯄꯦꯟꯗꯕꯒꯤ ꯋꯥꯈꯜꯂꯣꯟ ꯃꯌꯥꯝ ꯑꯃꯁꯨ ꯂꯥꯛꯇꯕ ꯅꯠꯇꯦ ꯍꯥꯏꯇꯥꯔꯦ꯫ ꯁꯦ ꯐꯤꯂꯝꯒ ꯀꯥꯞꯄ ꯃꯇꯝꯗ ꯑꯩꯈꯣꯏꯗ ꯃꯐꯝ ꯃꯐꯝꯒꯤ ꯃꯥꯏꯀꯩ ꯃꯥꯏꯀꯩꯒꯤ ꯄꯦꯔꯤꯐꯦꯔꯤꯒꯤ ꯑꯦꯔꯤꯌꯥ ꯃꯩꯔꯥ ꯄꯥꯏꯕꯤ ꯃꯌꯥꯝꯁꯤꯅꯒ ꯍꯥꯏꯔꯛꯄꯁꯤ ꯑꯣꯟꯊꯣꯛꯅ ꯅꯨꯡꯉꯥꯏꯇꯕ ꯋꯥꯁꯨ ꯌꯥꯝ ꯍꯥꯏꯔꯦ꯫ ꯃꯈꯣꯏꯗꯤ ꯊꯃꯣꯏ ꯆꯥꯛꯆꯕ ꯍꯥꯏꯇꯥꯔꯦ꯫ ꯑꯗꯨꯒꯤ ꯄꯣꯠꯇꯨꯅꯤ ꯍꯧꯖꯤꯛꯇꯤ꯫ ꯑꯗꯨꯒ ꯑꯩꯅ ꯍꯧꯖꯤꯛ ꯍꯥꯏꯔꯤꯕ ꯄꯣꯠꯁꯤꯅ ꯏꯁꯩꯒꯤ ꯑꯥꯔꯇꯤꯁꯁꯤꯡꯗ ꯃꯈꯣꯏꯅ ꯄꯔꯐꯣꯔꯃꯦꯟꯁ ꯄꯤꯕ ꯊꯤꯡꯖꯤꯟꯕꯤꯔꯦ ꯅꯠꯇ꯭ꯔꯒ ꯀꯩꯅꯣ ꯇꯧꯔꯦ ꯍꯥꯏꯕꯒꯤ ꯃꯇꯥꯡ ꯑꯩꯅ ꯂꯥꯛꯏꯁꯦ꯫ ꯑꯗꯣ ꯄꯨꯟꯅ ꯌꯦꯡꯉꯀꯥꯟꯗꯗꯤ ꯉꯁꯥꯏꯒꯤ ꯑꯩꯈꯣꯏꯒꯤ ꯁꯣꯁꯥꯏꯇꯤ ꯑꯃ ꯂꯩꯕ ꯃꯇꯝꯗ ꯂꯩꯔꯤꯕ ꯑꯩꯈꯣꯏꯒꯤ ꯀꯩꯅꯣ ꯈꯨꯗꯤꯡꯃꯛꯁꯦ, ꯁꯣꯁꯥꯏꯇꯤꯗ ꯂꯩꯔꯤꯕ ꯃꯥꯒꯤ ꯑꯦꯔꯤꯌꯥ ꯑꯦꯔꯤꯌꯥ ꯈꯨꯗꯤꯡꯃꯛꯀꯤ ꯀꯩꯅꯣ ꯃꯥꯏꯁꯤꯡꯁꯦ ꯂꯣꯏꯅꯕꯨꯗꯤ ꯃꯊꯧ ꯇꯥꯏꯌꯦꯕ꯫ ꯇꯧꯔꯒꯁꯨ, ꯃꯊꯧ ꯇꯥꯔꯒꯁꯨ ꯑꯩꯈꯣꯏꯅ ꯂꯥꯟꯐꯝ ꯑꯃ ꯁꯣꯛꯅꯔꯤꯕꯅꯤꯅ ꯂꯥꯟꯐꯝꯗꯨꯗ ꯏꯁꯩꯅ ꯃꯇꯦꯡ ꯄꯥꯡꯗꯦ ꯍꯥꯏꯕ ꯅꯠꯇꯦꯀꯣ, ꯌꯥꯝ ꯄꯥꯡꯕꯖꯥꯠꯅꯤ꯫ ꯍꯟꯗꯛꯀꯤ ꯂꯥꯟꯁꯤꯗ ꯑꯩꯈꯣꯏ ꯃꯌꯥꯝꯁꯤꯡꯁꯤ ꯃꯔꯨ ꯑꯣꯏꯅ ꯑꯩꯈꯣꯏꯒꯤ ꯏꯅꯣꯠ ꯄꯤꯅꯕ ꯍꯣꯠꯅꯕ ꯃꯇꯝꯗ, ꯍꯧꯖꯤꯛ ꯑꯩ ꯑꯦꯛꯖꯥꯝꯄꯜ ꯄꯤꯔꯕꯗ, ꯀꯪꯂꯩ ꯏꯃꯥ ꯅꯨꯡꯁꯤꯕꯤ ꯀꯥꯏꯅ ꯐꯦꯁꯕꯨꯛꯇ ꯇꯧꯔꯀꯥꯟꯗ ꯑꯩꯈꯣꯏꯒꯤ ꯈꯨꯟꯉꯥꯛꯄ ꯃꯌꯥꯝꯁꯤꯡꯅ ꯇꯧꯔꯒ ꯑꯣꯖꯥꯅ ꯃꯇꯦꯛꯇꯣ ꯍꯥꯏꯔꯛꯄꯗ ꯑꯗꯨꯝ ꯇꯨ ꯆꯨꯡꯕ ꯐꯥꯎꯔꯤꯅꯤ꯫ ꯆꯣꯡꯉꯤꯅ꯫ ꯑꯗꯨꯅ ꯏꯃꯥ ꯂꯩꯕꯥꯛ ꯅꯨꯡꯁꯤꯕꯒꯤ ꯄꯨꯔꯥ ꯑꯆꯧꯕ ꯏꯅꯣꯠ ꯑꯃ ꯄꯤꯔꯤꯅꯦꯕ꯫ ꯑꯗꯨꯗ ꯅꯠꯇꯦ, ꯑꯗꯒꯤ ꯑꯉꯥꯡ ꯍꯧꯖꯤꯛꯀꯤ ꯍꯥꯟꯅ ꯑꯩꯈꯣꯏ ꯀ꯭ꯋꯥꯊꯥꯗ ꯂꯩꯔꯝꯕ, ꯑꯗꯣ ꯑꯩꯈꯣꯏꯅꯗꯤ ꯈꯪꯉꯨꯗ꯭ꯔꯕ ꯃꯃꯥ, ꯑꯗ ꯍꯣ ꯌꯥꯌꯥꯔꯦ ꯀꯥꯏ ꯇꯧꯕ ꯏꯁꯩ ꯑꯃ, ꯑꯁ, ꯑꯣꯟꯊꯣꯛꯅ ꯐꯖꯈ꯭ꯔꯕ꯫ ꯑꯗꯨ ꯏꯁꯩ ꯑꯦꯁ ꯄꯥꯔꯠ ꯑꯣꯐ ꯏꯁꯩꯅꯤ ꯍꯥꯏꯇꯥꯔꯦ꯫ ꯏꯁꯩꯒꯤ ꯄꯥꯔꯠꯅꯤ, ꯃ꯭ꯌꯨꯖꯤꯛꯀꯤ ꯀꯩꯅꯣ ꯃꯈꯜ ꯑꯃꯅꯤ꯫ ꯑꯗꯨꯅ ꯑꯗꯨꯝ ꯆꯠꯂꯤ, ꯍꯧꯖꯤꯛꯁꯨ ꯂꯦꯞꯄ ꯂꯩꯇꯦ꯫ ꯐꯦꯁꯕꯨꯛꯇ ꯍꯦꯛ ꯊꯥꯒꯠꯄ ꯃꯇꯝꯗ ꯑꯗꯨꯝ ꯏꯁꯩ ꯑꯃ ꯌꯥꯎꯒꯅꯤ ꯍꯥꯏꯇꯥꯔꯦꯀꯣ꯫ ꯑꯗꯨꯒ ꯀꯅꯥꯒꯨꯝꯕ ꯃꯤ ꯑꯃꯅ ꯀꯩꯅꯣ ꯇꯧꯕ ꯏꯁꯩꯒꯤ ꯄꯥꯔꯠ, ꯃ꯭ꯌꯨꯖꯤꯛ ꯄꯥꯔꯠ ꯑꯗꯨꯝ ꯌꯥꯎꯒꯅꯤ꯫ ꯑꯗꯨ ꯑꯆꯧꯕ ꯔꯣꯜꯗꯤ ꯂꯧꯔꯤ ꯍꯥꯏꯇꯥꯔꯦ꯫ ꯑꯆꯧꯕ ꯔꯣꯜꯗꯤ ꯂꯧꯔꯤ꯫ ꯑꯗꯨꯒ ꯑꯁꯤꯒꯨꯝꯕ ꯑꯆꯧꯕ ꯔꯣꯜ ꯂꯧꯔꯤꯕ ꯄꯣꯠꯁꯤꯅ ꯀꯌꯥ ꯌꯥꯝꯅ ꯍꯦꯟꯅ ꯑꯩꯈꯣꯏꯒꯤ ꯂꯩꯔꯤꯕ ꯁꯣꯁꯥꯏꯇꯤꯗ ꯑꯆꯧꯕ ꯐꯤꯗꯥ ꯌꯥꯝꯅ ꯍꯦꯟꯅ ꯂꯧꯕꯗꯨꯗꯤ, ꯑꯗꯨꯒꯤ ꯂꯧꯔꯨꯕꯗꯤ IAS ꯑꯃꯅ ꯂꯧꯕ ꯄꯣꯠ ꯑꯃꯒ ꯑꯗꯨꯒꯤ ꯄꯣꯠꯀ ꯌꯦꯡꯅꯔꯨꯔꯒꯗꯤ ꯈꯔ ꯑꯗꯨꯝ, ꯑꯗꯨꯗꯤ ꯌꯥꯗꯦ ꯍꯥꯏꯇꯥꯔꯦ꯫ ꯅꯤꯠ ꯑꯣꯐ ꯑꯋꯥꯔ ꯍꯥꯏꯇꯥꯔꯦ꯫ ꯑꯗꯣ ꯏꯁꯩ ꯉꯪꯗꯕ ꯃꯤꯗꯤ ꯂꯩꯇꯦ ꯍꯥꯏꯅꯔꯤꯅꯤ꯫ ꯄ꯭ꯔꯤꯊꯤꯕꯤꯗ ꯏꯁꯩ ꯉꯪꯗꯕ ꯃꯤꯗꯤ ꯑꯉꯥꯎꯕꯅꯤ ꯍꯥꯏꯅꯔꯤꯕꯅꯤ꯫ ꯑꯗꯨꯅ ꯖꯁ ꯀꯩꯅꯣ ꯑꯃꯅꯤ꯫ ꯑꯗꯨ ꯑꯣꯏꯔꯒꯁꯨ ꯍꯥꯏꯔꯤꯕ ꯁꯤꯟꯐꯝꯁꯦ, ꯁꯤꯒꯤ ꯁꯤꯟꯐꯝꯁꯤꯅ ꯀꯩꯅꯣ ꯑꯣꯏꯅ ꯁꯦꯀꯦꯟꯗꯔꯤ ꯍꯥꯏꯒꯗ꯭ꯔꯥ, ꯌꯥꯝ ꯀꯩꯅꯣ ꯑꯣꯏꯅ ꯊꯝꯕ, ꯄ꯭ꯔꯥꯏꯃꯥꯔꯤ ꯌꯥꯝꯅ ꯌꯥꯝ ꯀꯩꯅꯣ ꯑꯣꯏꯕꯗꯤ ꯑꯣꯏꯗꯕ, ꯑꯗꯨꯒꯤ ꯄꯣꯠꯇꯨꯅꯦꯕ꯫ ꯑꯗꯨꯅ ꯃꯔꯨꯑꯣꯏꯅ ꯑꯩꯈꯣꯏꯒꯤ ꯑꯥꯔꯠꯀꯤꯗ ꯆꯪꯉꯛꯄꯗ ꯑꯩꯈꯣꯏꯒꯤ ꯐꯤꯂꯝ, ꯊꯤꯌꯦꯇꯔ ꯂꯩꯔꯤꯕ ꯃꯌꯥꯝꯁꯤꯡꯁꯦ, ꯃꯔꯨꯑꯣꯏꯅ ꯑꯩꯈꯣꯏ ꯊꯤꯌꯦꯇꯔꯒꯤꯗꯤ, ꯊꯤꯌꯦꯇꯔ, ꯑꯩꯁꯨ ꯊꯤꯌꯦꯇꯔ ꯌꯥꯝ ꯀꯨꯏꯅ ꯇꯧꯖꯔꯛꯄꯅꯦ ꯑꯣꯖꯥꯁꯤꯡꯒꯤ ꯃꯇꯨꯡꯗ꯫ ꯑꯗꯣ ꯉꯔꯥꯡꯃꯛꯁꯤ ꯑꯣꯅꯔꯦꯕꯜ ꯆꯤꯐ ꯃꯤꯅꯤꯁꯇꯔꯅ ꯑꯩꯈꯣꯏꯒꯤ ꯊꯤꯌꯦꯇꯔꯒꯤ ꯒꯨꯔꯨ ꯑꯣꯏꯕꯤꯔꯤꯕ ꯑꯣꯖꯥ ꯔꯇꯟ ꯊꯤꯌꯥꯝꯗ ꯂꯥꯏꯐ ꯇꯥꯏꯝ ꯑꯦꯆꯤꯞꯃꯦꯟ ꯑꯦꯋꯥꯔꯗ ꯄꯤꯕꯁꯦ, ꯁ꯭ꯇꯦꯠꯍꯨꯗ ꯗꯦꯒ꯫ ꯌꯥꯝ ꯅꯨꯡꯉꯥꯏ꯫ ꯑꯗꯣ ꯑꯃꯅ ꯄꯤꯅꯤꯡꯕ ꯑꯃꯁꯨ ꯂꯩꯔꯤ꯫ ꯑꯣꯖꯥ ꯑꯅꯤ ꯌꯥꯝꯅ ꯑꯩꯈꯣꯏꯒꯤ ꯃꯅꯤꯄꯨꯔ ꯈꯛꯇꯒꯤ ꯅꯠꯇꯅ ꯏꯟꯗꯤꯌꯥꯒꯤ ꯂꯦꯚꯦꯜꯗ ꯂꯩꯕ ꯑꯣꯖꯥ ꯑꯅꯤꯈꯛ ꯂꯩꯔꯤ꯫ ꯑꯣꯖꯥ ꯀꯟꯍꯥꯏꯂꯥꯜ ꯀꯂꯥꯈꯦꯇ꯭ꯔꯒꯤ ꯍꯥꯏꯇꯥꯔꯦ꯫ ꯃꯥ ꯃꯄꯨꯟꯁꯤ ꯀꯠꯊꯣꯛꯈ꯭ꯔꯕꯅꯤ ꯍꯥꯏꯇꯥꯔꯦ꯫ ꯑꯗꯣ ꯉꯔꯥꯡ ꯅꯍꯥꯟꯗ ꯀꯂꯥꯈꯦꯇ꯭ꯔꯒꯤ ꯆꯍꯤ 50 ꯁꯨꯕꯒꯤ ꯑꯆꯧꯕ ꯄ꯭ꯔꯣꯒ꯭ꯔꯥꯝ ꯑꯃꯁꯨ ꯄꯥꯡꯊꯣꯛꯑꯦ ꯍꯥꯏꯇꯥꯔꯦ꯫ ꯑꯗꯨꯒꯨꯝꯕꯒꯁꯨ ꯃꯊꯪꯗꯁꯨ ꯑꯩꯈꯣꯏ ꯒꯚꯔꯟꯃꯦꯟꯠꯅ ꯅꯤꯡꯁꯤꯡꯕꯤꯔꯛꯀꯅꯤ ꯍꯥꯏꯕꯒꯤ ꯊꯥꯖꯕ ꯂꯩ꯫ ꯑꯗꯨꯒꯨꯝꯕꯒꯤ ꯄꯣꯠ ꯑꯃ ꯂꯩꯔꯤ꯫ ꯍꯥꯏꯕꯗꯤ ꯊꯤꯌꯦꯇꯔꯒꯤꯗꯤ ꯑꯗꯨꯝ ꯂꯥꯏꯔꯦ, ꯍꯣꯜ ꯌꯥꯝ ꯂꯩꯔꯦ꯫ ꯑꯗꯨꯒ ꯂꯥꯏꯕꯨꯗꯤ ꯌꯥꯝ ꯅꯨꯡꯉꯥꯏꯕ ꯑꯃꯅ ꯊꯤꯌꯦꯇꯔꯒꯤ ꯖꯒꯥꯁꯤꯗꯗꯤ ꯑꯩꯈꯣꯏ ꯁꯪꯒꯤꯠ ꯅꯥꯇꯛ ꯑꯦꯀꯥꯗꯃꯤꯅꯤ ꯍꯥꯏꯒꯦ꯫ ꯁꯪꯒꯤꯠ ꯅꯥꯇꯛ ꯑꯦꯀꯥꯗꯃꯤꯗꯒꯤ ꯃꯈꯣꯏꯒꯤ ꯄ꯭ꯔꯣꯖꯦꯛ ꯌꯥꯝ ꯄꯤꯊꯩ ꯍꯥꯏꯇꯥꯔꯦ꯫ ꯄ꯭ꯔꯣꯖꯦꯛ ꯌꯥꯝ ꯄꯤꯊꯔꯒ ꯊꯤꯌꯦꯇꯔꯒꯤ ꯑꯥꯔꯇꯤꯁꯁꯤꯡ ꯌꯣꯛꯅꯅꯕ ꯌꯥꯝ ꯀꯟꯅ ꯍꯣꯠꯅꯩ꯫ ꯑꯗꯨꯃꯛ ꯑꯣꯏꯔꯒꯁꯨ ꯍꯧꯖꯤꯛꯀꯤ ꯃꯇꯝꯁꯤ ꯃꯣꯗꯔꯟꯒꯤ ꯄꯦꯔꯣꯗꯅꯤꯅ, ꯃꯣꯗꯔꯟꯒꯤ ꯄꯦꯔꯣꯗ ꯑꯣꯏꯕꯁꯤꯗ ꯇꯦꯛꯅꯣꯂꯣꯖꯤꯗꯒꯤ ꯌꯨꯝꯐꯝ ꯌꯥꯝ ꯑꯣꯏꯔꯛꯄ, ꯑꯗꯒꯤ ꯀ꯭ꯔꯤꯌꯦꯇꯤꯕꯤꯇꯤ ꯑꯣꯏꯕ ꯃꯤ ꯌꯥꯝ ꯗꯔꯀꯥꯔ ꯑꯣꯏꯕ, ꯀ꯭ꯔꯤꯌꯦꯇꯤꯕꯤꯇꯤꯁꯦ ꯈꯔꯁꯨ ꯍꯟꯊꯔꯛꯄꯒꯨꯝ ꯇꯧꯕꯒ ꯑꯗꯨꯝ ꯇꯧꯗꯕꯁꯨ ꯅꯠꯇꯦ꯫ ꯑꯗꯒꯤ ꯑꯃꯔꯣꯝꯗ ꯑꯩꯈꯣꯏꯒꯤ ꯃꯔꯤꯒ ꯂꯩꯅꯅ ꯑꯩꯈꯣꯏ ꯐꯤꯂꯝꯒꯤ ꯍꯥꯏꯇꯥꯔꯦ, ꯏꯁꯩꯒ ꯁꯨꯝ ꯄꯥꯔꯠ ꯑꯃ ꯑꯣꯏꯗꯣꯏꯅꯤꯅ ꯐꯤꯂꯝꯁꯤ ꯑꯩꯈꯣꯏ ꯂꯥꯟ ꯇꯧꯏ꯫ ꯍꯧꯖꯤꯛ ꯍꯧꯖꯤꯛ ꯂꯥꯟ ꯃꯔꯛꯁꯤꯗ ꯑꯩꯈꯣꯏ ꯐꯤꯂꯝꯒꯤ ꯃꯔꯥꯏꯕꯛ ꯀꯃꯥꯏꯅ ꯇꯧꯔꯤꯕꯒꯦ? ꯑꯩꯅ ꯐꯤꯂꯝꯒꯤ ꯑꯦꯛꯇꯤꯚꯤꯁ ꯑꯃ ꯑꯣꯏꯅ ꯑꯩꯅꯁꯨ ꯌꯥꯝꯅ ꯂꯨꯝꯅꯁꯨ ꯂꯧꯖꯕ ꯍꯥꯏꯇꯥꯔꯦ꯫ ꯐꯤꯂꯝꯗ, ꯐꯤꯂꯝ ꯇꯧꯔꯒ ꯍꯤꯡꯖꯕ ꯃꯤꯁꯦ ꯑꯣꯟꯊꯣꯛꯅ ꯌꯥꯝꯈ꯭ꯔꯦ꯫ ꯐꯤꯂꯝꯒꯤ ꯗꯤꯔꯦꯛꯇꯔ ꯃꯌꯥꯝ ꯂꯩꯔꯦ, ꯐꯤꯂꯝꯒꯤ, ꯑꯗꯨꯒ ꯑꯩꯈꯣꯏꯒꯤ ꯆꯦꯟ ꯆꯣꯡꯖꯔꯤꯕ ꯑꯩꯈꯣꯏ ꯃꯤꯌꯥꯝꯅ ꯃꯁꯛ ꯈꯪꯕ ꯑꯦꯛꯇꯔ ꯃꯌꯥꯝ ꯑꯃ, ꯃꯤꯌꯥꯝꯅ ꯃꯁꯛ ꯈꯪꯗꯕ ꯃꯤꯁꯤ ꯀꯩꯅꯣꯒꯤ ꯃꯦꯀꯞ ꯇꯧꯕꯗꯒꯤ, ꯑꯗꯒꯤ ꯑꯩꯈꯣꯏꯒꯤ ꯀꯣꯁꯇ꯭ꯌꯨꯝ ꯄꯥꯏꯕꯗꯒꯤ ꯃꯌꯥꯝ ꯑꯃ ꯂꯩꯔꯤ꯫ ꯍꯣꯜ ꯆꯂꯥꯏꯕ, ꯍꯣꯜ ꯀꯌꯥ, ꯃꯅꯤꯄꯨꯔꯗ ꯍꯣꯜ ꯂꯩꯕ ꯍꯣꯜ ꯀꯌꯥꯅꯣ? ꯍꯣꯜꯗꯨꯗ ꯂꯩꯕ ꯏꯃꯨꯡ ꯃꯆꯥ ꯃꯁꯨ ꯃꯌꯥꯝ ꯌꯥꯝ ꯌꯥꯝꯈ꯭ꯔꯦ꯫ ꯃꯌꯥꯝꯁꯤꯡꯁꯤ ꯑꯗꯨꯒꯤꯗꯤ ꯂꯝ ꯂꯩ꯫ ꯑꯗꯣ ꯌꯥꯝ ꯅꯨꯡꯉꯥꯏꯕ ꯑꯃꯅ, ꯃꯃꯥꯡꯒꯤ ꯍꯧꯖꯤꯛꯀꯤ ꯂꯥꯟ 2023ꯒ 24ꯒꯅꯤ ꯑꯩꯈꯣꯏꯅ ꯂꯥꯟ ꯇꯧꯔꯤꯁꯦ꯫ 23ꯗ ꯑꯩꯈꯣꯏꯒꯤ ꯃꯅꯤꯄꯨꯔꯒꯤ ꯐꯤꯂꯝꯁꯦ ꯐꯤꯂꯝ ꯃꯉꯥꯈꯛ ꯔꯤꯂꯤꯁ ꯇꯧꯈꯤ ꯍꯥꯏꯗꯤ, ꯔꯤꯂꯤꯁ ꯇꯧꯈꯤ ꯍꯥꯏꯗꯤ ꯂꯥꯟ, ꯑꯀꯟꯕ ꯂꯥꯟ ꯑꯣꯏꯕꯅꯤꯅ ꯐꯤꯂꯝ ꯅꯝꯕꯒꯤ ꯈꯨꯗꯣꯡꯆꯥꯕꯁꯨ ꯂꯩꯇꯕ꯫ ꯑꯗꯨꯅ ꯀꯩꯅꯣ ꯐꯤꯂꯝ ꯃꯉꯥ ꯑꯩꯈꯣꯏꯒꯤ ꯁꯦꯟꯁꯔ ꯐꯪꯉꯦ ꯍꯥꯏꯇꯥꯔꯦ, ꯑꯩꯈꯣꯏꯒꯤ ꯐꯤꯂꯝ ꯐꯣꯔꯝ ꯃꯅꯤꯄꯨꯔꯗ꯫ ꯑꯗꯨꯒ ꯌꯥꯝ ꯅꯨꯡꯉꯥꯏꯕ 2024 ꯑꯣꯜꯃꯣꯁ ꯍꯧꯈ꯭ꯔꯦ꯫ ꯃꯁꯤꯗꯤ ꯐꯤꯂꯝ 30 ꯄꯥꯁ ꯇꯧꯈꯤ ꯍꯥꯏꯇꯥꯔꯦ꯫ ꯑꯗꯩ ꯑꯃꯔꯣꯝꯗ ꯏꯁꯩ ꯍꯥꯏꯔꯤꯁꯦ, ꯏꯁꯩ ꯍꯥꯏꯔꯤꯁꯦ ꯃꯈꯣꯏꯅ ꯄꯥꯔꯐꯣꯔꯃꯦꯟꯁ ꯄꯤꯗꯦ, ꯄꯤꯐꯝ ꯂꯩꯇꯦ ꯍꯥꯏꯕꯒꯤ ꯋꯥꯅꯤ꯫ ꯏꯁꯩ ꯁꯛꯄ ꯃꯤꯗꯤ ꯑꯗꯨꯝ ꯏꯁꯩ ꯁꯛꯏꯌꯦꯕ꯫ ꯏꯁꯩ ꯁꯛꯇꯦ ꯍꯥꯏꯕ ꯌꯥꯔꯣꯏ꯫ ꯃꯔꯝꯗꯤ ꯀꯩꯒꯤꯅꯣ ꯍꯥꯏꯕ ꯃꯇꯝꯗ, ꯃꯃꯥꯡꯒꯤ 2023ꯗ ꯑꯩꯈꯣꯏ ꯑꯦꯜꯕꯝ, ꯑꯦꯜꯕꯝꯅ ꯍꯥꯏꯁꯦ, ꯑꯦꯜꯕꯝꯗ ꯑꯩꯈꯣꯏ ꯏꯁꯩ ꯁꯛꯄ ꯌꯥꯎꯔꯤꯗꯅ, ꯏꯁꯩ 99ꯅꯤ ꯑꯩꯈꯣꯏꯒ ꯀꯩꯅꯣꯅ, ꯐꯤꯂꯝ ꯐꯣꯔꯝ ꯃꯅꯤꯄꯨꯔꯅ ꯁꯔꯇꯤꯐꯥꯏ ꯇꯧꯕꯁꯦ꯫ ꯅꯣꯡꯏꯟ ꯐꯦꯁꯇꯤꯚꯦꯜꯗ? ꯅꯠꯇꯦ, ꯑꯄꯨꯟꯕ 2023 ꯑꯦꯟꯇꯥꯌꯔꯁꯤꯗ ꯑꯦꯜꯕꯝ 99ꯅꯦꯕ꯫ ꯑꯗꯩ ꯑꯦꯜꯕꯝ ꯍꯥꯏꯁꯤꯗꯤ ꯏꯁꯩ ꯂꯣꯏ ꯌꯥꯎꯔꯤꯅꯦꯕ꯫ ꯁꯤꯡꯒꯔ ꯆꯞ ꯃꯥꯟꯅꯔꯝꯕ ꯌꯥꯏ, ꯃꯥꯟꯅꯗꯕ ꯌꯥꯏ, ꯑꯗꯨꯝ ꯇꯧꯏ ꯍꯥꯏꯕ꯫ ꯑꯗꯒꯤ 2024ꯗ 84ꯅꯦꯕ꯫ ꯁꯨꯃꯥꯏꯅ ꯇꯧꯏ꯫ ꯑꯗꯨꯒ ꯑꯃꯨꯛ ꯁꯨꯃꯥꯏꯅ ꯃꯔꯛꯁꯤꯗ ꯀꯝꯄꯤꯇꯤꯁꯟ ꯇꯧꯕꯗꯣ, ꯀꯝꯄꯤꯇꯤꯁꯟ ꯇꯧꯕꯁꯤꯗ ꯑꯩꯈꯣꯏꯒꯤ ꯐꯤꯂꯝꯒꯤ ꯃꯥꯏꯀꯩꯗꯒꯤ ꯀꯝꯄꯤꯇꯤꯁꯟ ꯃꯌꯥꯝ ꯑꯃ ꯀꯩꯅꯣꯒꯤ ꯅꯦꯁꯅꯦꯜꯒꯤ ꯊꯥꯛ ꯅꯠꯇ꯭ꯔꯒꯁꯨ ꯂꯝ ꯂꯝꯒꯤ, ꯁ꯭ꯇꯦꯠꯀꯤ, ꯔꯤꯖꯅꯦꯜ ꯊꯥꯛꯇ ꯃꯌꯥꯝ ꯑꯦꯋꯥꯔꯗ ꯌꯥꯝ ꯃꯌꯥꯝ ꯂꯧꯈꯤ, 2022, 24ꯗ꯫ ꯁꯨꯃꯥꯏꯅ ꯇꯧꯗꯅ ꯏꯁꯩꯒꯤꯁꯨ ꯑꯩꯈꯣꯏꯒꯤ ꯚꯥꯔꯠ, ꯀꯔꯤ, ꯃꯃꯥꯡꯒꯤ ꯄꯥꯡꯊꯣꯛꯈꯤꯕ ꯑꯩꯈꯣꯏꯒꯤ ꯐꯣꯛ ꯃꯔꯤ ꯂꯩꯅꯅ ꯄꯥꯡꯊꯣꯛꯈꯤꯕ ꯄꯣꯠꯇ ꯑꯩꯈꯣꯏꯒꯤ ꯏꯁꯩ ꯁꯛꯄꯤ, ꯑꯩꯈꯣꯏꯒꯤ ꯐꯣꯛ ꯁꯤꯡꯒꯔ ꯑꯃꯁꯨ ꯑꯗꯨꯝ ꯌꯥꯎꯏ ꯍꯥꯏꯇꯥꯔꯦ꯫ ꯑꯗꯨꯃꯥꯏꯅ ꯂꯩꯔꯀꯥꯟꯗ ꯍꯧꯖꯤꯛꯀꯤ ꯁꯤꯒꯤ ꯑꯗꯨꯅ ꯑꯦꯛꯇꯤꯚꯤꯁ ꯍꯥꯏꯇꯥꯔꯦ, ꯑꯦꯛꯇꯤꯚꯤꯁ ꯑꯩꯈꯣꯏ ꯑꯦꯛꯇꯤꯚꯤꯇꯤꯁ ꯃꯌꯥꯝꯗꯨꯅꯦꯕ꯫ ꯏꯁꯩ ꯁꯛꯄ ꯑꯥꯔꯇꯤꯁꯁꯤꯡꯅ ꯇꯧꯔꯤꯕ ꯔꯣꯜꯗꯨꯅꯦꯕ꯫ ꯑꯗꯨꯅ ꯔꯣꯜꯁꯤ ꯂꯩꯔꯒꯁꯨ ꯐꯤꯂꯝ ꯍꯣꯏ, ꯑꯗꯒꯤ ꯊꯤꯌꯦꯇꯔ ꯍꯣꯏ, ꯀꯩꯅꯣ ꯍꯣꯏ, ꯁꯤꯗ ꯑꯃꯨꯛ ꯈꯦꯠꯅꯕ ꯑꯃꯅ ꯊꯤꯌꯦꯇꯔ ꯍꯥꯏꯁꯤꯗꯤ ꯌꯥꯝ ꯌꯥꯝꯈ꯭ꯔꯦ꯫ ꯃ꯭ꯌꯨꯖꯤꯛꯁꯤꯗꯤ ꯑꯦꯁ ꯑꯦ ꯄꯥꯔꯠ ꯑꯃ, ꯃꯆꯥ ꯑꯃꯈꯛꯇꯅꯤ ꯀꯣ꯫ ꯑꯗꯨꯃꯥꯏꯅ ꯑꯃ ꯌꯥꯝꯃꯀꯥꯟꯗ ꯑꯗꯨꯒꯨꯝꯕ ꯃꯆꯥ ꯑꯃ ꯑꯣꯏꯔꯤꯕ, ꯊꯤꯌꯦꯇꯔꯒꯤꯗꯤ ꯑꯆꯧꯕ ꯑꯃ ꯁꯦꯝꯃꯒꯗ ꯊꯤꯌꯦꯇꯔꯒꯤ ꯃꯆꯥ ꯑꯃ ꯑꯣꯏꯕꯤꯔꯤꯕ ꯄꯣꯠꯀꯤ ꯄꯔꯐꯣꯔꯃꯦꯟꯁ ꯄꯤꯐꯝꯁꯦ, ꯄꯔꯐꯣꯔꯃꯦꯟꯁ ꯄꯤꯐꯝꯁꯤꯒꯤꯅꯦ ꯉꯁꯥꯏ ꯃꯌꯥꯝꯅ ꯍꯥꯏꯕꯤꯔꯤꯗꯣ꯫ ꯑꯩꯅ ꯌꯥꯝ ꯅꯨꯡꯉꯥꯏꯇꯕꯁꯦ ꯑꯩꯈꯣꯏꯒꯤ ꯏꯁꯩ ꯁꯛꯄ ꯃꯌꯥꯝ ꯑꯃ, ꯃ꯭ꯌꯨꯖꯤꯛꯁꯤꯌꯥꯟ ꯃꯌꯥꯝ ꯑꯃ ꯍꯟꯗꯛꯀꯤ ꯂꯥꯟꯁꯤꯗ ꯑꯣꯟꯊꯣꯛꯅ ꯋꯥꯏ ꯍꯥꯏꯕꯒꯤ ꯏꯅꯥꯎ ꯃꯌꯥꯝꯅꯁꯨ ꯋꯥꯔꯤꯁꯤ, ꯑꯩꯈꯣꯏꯁꯨ ꯑꯩꯒꯤ ꯄꯨꯟꯖꯕꯅꯁꯨ ꯋꯥꯔꯤꯁꯤ ꯂꯤ꯫ ꯑꯗꯣ ꯍꯧꯖꯤꯛꯀꯤ ꯄꯔꯐꯣꯔꯃꯦꯟꯁꯁꯦ ꯃꯈꯣꯏꯅ ꯃꯈꯣꯏꯒꯤ ꯁꯔꯚꯥꯏꯚꯀꯤ ꯈꯜꯂꯀꯥꯟꯗ ꯄꯔꯐꯣꯔꯃꯦꯟꯁ ꯄꯤꯅꯅꯕꯒꯤꯗꯃꯛꯇ ꯄꯤꯔꯨꯕ ꯃꯇꯝ, ꯇꯧꯔꯨꯕ ꯃꯇꯝꯗ ꯂꯥꯟꯒꯤ ꯆꯩꯅꯥꯅ, ꯂꯥꯟꯒꯤ ꯆꯩꯊꯦꯡ ꯂꯩꯔꯀꯥꯟꯗ ꯑꯩꯈꯣꯏ ꯇꯧꯕ ꯌꯥꯔꯣꯏ ꯍꯥꯏꯅ ꯃꯇꯝ ꯈꯔ ꯑꯩꯈꯣꯏ ꯀꯣꯀꯣꯃꯤꯒꯤ ꯀꯩꯅꯣꯗꯒꯤ ꯊꯤꯡꯖꯤꯟꯖꯔꯨꯕ ꯂꯩ꯫ ꯑꯗꯨꯕꯨ ꯃꯇꯝꯒꯤ ꯃꯇꯨꯡ ꯏꯟꯅ ꯃꯁꯤꯒꯤ ꯑꯐꯕ ꯑꯃꯁꯨꯡ ꯀꯔꯥꯏꯅꯣ, ꯐꯠꯇꯕꯗꯤ ꯀꯔꯥꯏꯅꯣ ꯍꯥꯏꯅ ꯑꯍꯥꯟꯕꯗ ꯏꯍꯧ ꯁꯥꯒꯠꯅꯅꯕ ꯍꯣꯠꯅꯔꯛꯄꯗ ꯃꯊꯧ ꯇꯥꯈꯤꯕ ꯍꯥꯏꯇꯥꯔꯦ꯫ ꯑꯗꯨ ꯃꯇꯝ ꯈꯔ ꯂꯩꯔꯀꯥꯟꯗ ꯑꯩꯈꯣꯏ ꯑꯗꯨꯝ ꯌꯥꯁꯤꯟꯅꯕ ꯄꯣꯔꯛꯀꯥꯟꯗ ꯑꯩꯈꯣꯏꯒꯤ ꯁꯥꯏꯠꯇꯒꯤꯗꯤ ꯊꯣꯏꯗꯣꯛꯄ ꯂꯩꯇ꯭ꯔꯦ ꯍꯥꯏꯅ ꯀꯣꯀꯣꯃꯤꯗ ꯑꯩꯅ ꯂꯩꯔꯤꯉꯩꯗ ꯊꯝꯖꯈꯤ꯫ ꯑꯗꯨꯕꯨ ꯍꯧꯖꯤꯛ ꯁꯝꯇꯥꯏꯝꯁ ꯀꯔꯤꯒꯨꯝꯕ ꯃꯇꯝꯗ ꯑꯩꯈꯣꯏ ꯃꯊꯧ ꯇꯥꯕ꯭ꯔꯥ ꯇꯥꯗꯕ꯭ꯔꯥ? ꯍꯧꯖꯤꯛ ꯂꯥꯟ ꯆꯍꯤ 2 ꯁꯨꯔꯦ꯫ ꯑꯩꯈꯣꯏ ꯍꯧꯖꯤꯛ ꯉꯁꯥꯏ ꯍꯪꯕꯤꯔꯤꯕ ꯀꯣꯏꯁꯟꯗꯣ, ꯃꯅꯤꯄꯨꯔꯗ ꯃꯇꯝꯒꯤ ꯏꯁꯩꯒꯤ ꯍꯧꯖꯤꯛꯀꯤ ꯁꯛꯇꯝ ꯍꯥꯏꯁꯦ ꯂꯥꯟꯒꯤ ꯆꯩꯊꯦꯡꯗꯨꯗ ꯂꯣꯏ ꯌꯥꯎꯔꯤꯕꯅꯤ꯫ ꯁꯤꯡꯒꯔꯁꯨ ꯃꯌꯥꯝꯁꯨ ꯌꯥꯎꯔꯤꯕꯅꯤ, ꯃ꯭ꯌꯨꯖꯤꯛꯁꯤꯌꯥꯟ ꯃꯌꯥꯝꯁꯨ ꯌꯥꯎꯔꯤꯕꯅꯤꯅ ꯍꯧꯖꯤꯛꯇꯤ ꯏꯁꯩꯁꯤ ꯃꯊꯧ ꯇꯥꯕ꯭ꯔꯥ ꯇꯥꯗꯕ꯭ꯔꯥ ꯍꯥꯏꯕ ꯀꯣꯏꯁꯟ ꯑꯃ ꯂꯥꯛꯑꯦ꯫ ꯉꯁꯥꯏ ꯑꯩꯅ ꯃꯃꯥꯡꯗ ꯍꯦꯛ ꯍꯥꯏꯕ ꯃꯇꯝꯗ ꯄꯦꯔꯤꯐꯦꯔꯤꯗ ꯂꯩꯔꯤꯕ, ꯑꯦꯔꯤꯌꯥꯗ ꯂꯩꯔꯤꯕ ꯃꯤ ꯃꯌꯥꯝꯁꯤꯡꯗꯨꯅ ꯃꯈꯣꯏꯒꯤ ꯑꯋꯥꯕ ꯌꯦꯡꯉꯀꯥꯟꯗ ꯏꯁꯩꯒꯤ ꯑꯥꯔꯇꯤꯁ ꯃꯌꯥꯝꯗꯨ ꯂꯣꯏ ꯃꯥꯡꯍꯟꯗꯣꯏꯔꯥ? ꯃ꯭ꯌꯨꯖꯤꯛꯁꯤꯌꯥꯟ ꯃꯌꯥꯝ ꯄꯔꯐꯣꯔꯃꯦꯟꯁ ꯑꯃꯨꯛ ꯄꯤꯍꯜꯂꯣꯏꯗ꯭ꯔꯥ ꯍꯥꯏꯕ ꯃꯇꯝꯗꯗꯤ ꯃꯁꯤꯒꯤ ꯃꯊꯧꯁꯤ ꯂꯥꯟꯁꯤꯅ ꯃꯔꯝ ꯑꯣꯏꯗꯨꯅ ꯆꯍꯤ ꯀꯨꯏꯔꯛꯑꯕꯅꯤꯅ ꯃꯤꯁꯤꯡꯁꯦ, ꯑꯩꯈꯣꯏ ꯅꯈꯣꯏꯒꯤ ꯃꯤ ꯃꯌꯥꯝꯁꯤꯡꯁꯦ ꯅꯣꯡꯉꯥꯟꯕꯗꯒꯤ ꯂꯥꯟꯒꯤ ꯋꯥꯈꯜ ꯑꯗꯨꯝ ꯈꯟꯗꯅ, ꯂꯥꯟꯒꯤ ꯋꯥꯈꯜ, ꯑꯩꯈꯣꯏꯁꯤ ꯇꯣꯉꯥꯟꯕ ꯇ꯭ꯔꯣꯃꯥ ꯍꯥꯏꯇꯥꯔꯦꯀꯣ, ꯇꯣꯉꯥꯟꯕ ꯃꯥꯏꯀꯩ ꯑꯃꯗ ꯑꯩꯈꯣꯏꯒꯤ ꯕ꯭ꯔꯦꯟ ꯆꯠꯈꯤꯒꯗꯧꯔꯦ꯫ ꯑꯗꯨꯅ ꯃꯤꯄꯨꯝ ꯈꯨꯗꯤꯡꯃꯛꯁꯦ ꯋꯥꯔꯤ ꯁꯥꯕ ꯌꯥꯗꯕ, ꯋꯥꯔꯤ ꯁꯥꯔꯛꯄꯗ ꯌꯥꯝ ꯁꯥꯎꯒꯟꯕ, ꯑꯗꯨꯒꯤ ꯏꯃꯨꯡ ꯃꯅꯨꯡꯗꯁꯨ ꯑꯃꯗꯁꯨ ꯇꯤꯟꯅꯕ ꯃꯇꯝꯗ ꯑꯩꯈꯣꯏꯁꯤ ꯍꯥꯏ ꯇꯦꯟꯁꯟ ꯉꯥꯛꯇ ꯉꯥꯏꯔꯦ ꯍꯥꯏꯔꯦ꯫ ꯁꯤꯒꯨꯝꯕ ꯃꯌꯥꯝꯁꯤꯡꯁꯤꯅ ꯃꯔꯝ ꯑꯣꯏꯗꯨꯅ ꯑꯩꯈꯣꯏꯅ ꯍꯥꯏ ꯇꯦꯟꯁꯟꯗ ꯂꯩꯔꯦ꯫ ꯔꯤꯂꯤꯐꯇ ꯂꯩꯔꯤꯕ ꯀꯥꯡꯕꯨ ꯃꯌꯥꯝꯁꯤꯡꯁꯤꯗꯤ ꯃꯈꯣꯏꯅ ꯀꯔꯤ ꯋꯥꯈꯜ ꯈꯜꯂꯤꯕꯒꯦ? ꯅꯨꯡꯉꯥꯏꯕꯒꯤ ꯋꯥꯈꯜꯁꯨ ꯈꯟꯗ꯭ꯔꯦ꯫ ꯍꯥꯏꯗꯤ ꯆꯥꯛ ꯈꯔ ꯄꯤꯖꯔꯤꯕꯗꯨꯅ ꯌꯥꯔꯗ꯭ꯔꯥ? ꯑꯩꯒꯤ ꯏꯆꯥꯒꯤ, ꯑꯩꯒꯤ ꯁ꯭ꯀꯨꯜꯒꯤ, ꯑꯩꯒꯤ ꯏꯇꯨꯡꯒꯤ ꯃꯌꯨꯝ ꯃꯀꯩ ꯂꯣꯏ ꯊꯥꯗꯣꯛꯈ꯭ꯔꯦ, ꯑꯩ ꯀꯃꯥꯏꯅ ꯇꯧꯒꯗꯒꯦ ꯍꯥꯏꯒꯤ ꯈꯟꯕꯒꯤ ꯅꯨꯡꯉꯥꯏꯇꯕ ꯋꯥꯈꯜ ꯈꯟꯕ ꯃꯇꯝꯗ ꯏꯁꯥ ꯏꯊꯟꯇ ꯑꯥꯠꯃꯘꯥꯠ ꯇꯧꯖꯔꯒꯦꯅ ꯇꯧꯕ ꯃꯌꯥꯝ ꯌꯥꯎꯔꯛꯑꯦ꯫ ꯑꯗꯨꯅ ꯁꯤꯒꯨꯝꯕ ꯃꯌꯥꯝꯁꯤꯡꯁꯤ ꯌꯦꯡꯉꯀꯥꯟꯗ ꯁꯤꯒꯨꯝꯕꯒ ꯃꯔꯤ ꯂꯩꯅꯕ ꯉꯁꯥꯏ ꯑꯩꯈꯣꯏꯒꯤ ꯑꯃꯤꯠꯀꯤ ꯖꯦꯅꯔꯦꯜ ꯁꯦꯀ꯭ꯔꯦꯇꯔꯤ ꯍꯥꯏꯕꯤꯔꯤꯕꯁꯦ ꯑꯦꯁ ꯑꯦ ꯄꯥꯔꯠ ꯑꯣꯐ ꯑꯦꯟꯇꯔꯇꯦꯟꯃꯦꯟꯅꯤ ꯍꯥꯏꯅ ꯈꯟꯕꯤꯕ ꯑꯣꯏꯔꯒꯗꯤ, ꯑꯦꯟꯇꯔꯇꯦꯟꯃꯦꯟ ꯑꯣꯏꯅ ꯈꯟꯕꯤꯕ ꯑꯣꯏꯔꯒꯗꯤ ꯑꯩꯈꯣꯏ ꯍꯧꯖꯤꯛ ꯃꯇꯝꯗ ꯑꯩꯈꯣꯏ ꯁꯤꯒꯨꯝꯕ ꯃꯥꯏꯟ ꯐ꯭ꯔꯦꯁ ꯑꯣꯏꯕ ꯌꯥꯅꯅꯕ ꯑꯗꯨꯒꯨꯝꯕ ꯄꯣꯠꯇꯨ ꯃꯊꯧ ꯇꯥꯔꯛꯄ ꯂꯩ ꯍꯥꯏꯗꯅ ꯍꯧꯖꯤꯛꯀꯤ ꯑꯩꯈꯣꯏꯒꯤ ꯀꯩ ꯍꯥꯏꯇꯥꯔꯦ, ꯑꯩꯈꯣꯏꯒꯤ ꯂꯥꯟꯁꯤꯗ ꯑꯩꯈꯣꯏꯅ ꯊꯦꯡꯅꯔꯤꯕ ꯂꯥꯟꯁꯤꯒꯤ ꯏꯝꯄꯦꯛꯇ ꯑꯩꯈꯣꯏꯅ ꯃꯗꯨꯗ ꯈꯤꯇꯪ ꯃꯗꯨꯗꯤ ꯐꯅꯅꯕꯒꯤ ꯃꯊꯧ ꯑꯃ ꯆꯪꯉꯦ ꯍꯥꯏꯇꯥꯔꯦ꯫ ꯑꯦꯟꯇꯔꯇꯦꯟꯃꯦꯟ ꯑꯣꯏꯅ ꯈꯟꯕꯤꯔꯒꯗꯤ ꯑꯗꯨꯁꯨ ꯃꯊꯧ ꯇꯥꯔꯛꯑꯦ ꯍꯥꯏꯕꯅꯦꯕ꯫ ꯍꯥꯏꯇꯥꯔꯦ, ꯑꯦꯟꯇꯔꯇꯦꯟꯃꯦꯟ ꯑꯣꯏꯅ ꯈꯟꯗ꯭ꯔꯒꯁꯨ, ꯑꯦꯟꯇꯔꯇꯦꯟꯃꯦꯟ ꯑꯣꯏꯅ ꯈꯟꯗꯕꯤꯗ ꯂꯥꯟꯁꯤꯗ ꯑꯩꯈꯣꯏ ꯏꯁꯩꯅ ꯀꯔꯤ ꯔꯦꯁꯄꯣꯟꯁꯤꯕꯜ ꯂꯧꯔꯤ ꯍꯥꯏꯕꯗꯨꯗꯤ ꯑꯩꯅ ꯍꯥꯏꯗꯨꯅꯤ, ꯉꯁꯥꯏ ꯍꯥꯏꯗꯨꯅꯤ꯫ ꯍꯧꯖꯤꯛ ꯑꯗꯨꯝ ꯍꯥꯏꯔꯦ, ꯍꯧꯖꯤꯛ ꯍꯦꯛ ꯑꯩꯈꯣꯏꯒꯤ ꯀꯩꯅꯣ ꯇꯧꯕꯒꯤ ꯈꯨꯟ ꯉꯥꯛꯄ ꯑꯃꯒꯤ ꯀꯩꯅꯣ ꯎꯠꯂꯛꯄ ꯃꯇꯝꯗ ꯏꯁꯩ ꯌꯥꯎꯔꯛꯀꯅꯤ꯫ ꯑꯗꯣ ꯑꯩꯈꯣꯏꯒꯤ ꯀꯩꯅꯣꯅꯦ, ꯑꯗꯨꯒꯤ ꯔꯦꯁꯄꯣꯟꯁꯤꯕꯜꯗꯨ ꯈꯪꯕꯤꯔꯀꯥꯟꯗ ꯃꯅꯤꯄꯨꯔ ꯒꯚꯔꯟꯃꯦꯟꯠꯀꯤꯗ ꯍꯥꯏꯇꯥꯔꯦ, ꯑꯩꯅ ꯗꯥꯏꯔꯦꯛ ꯌꯥꯝꯅ ꯀꯟꯅ ꯑꯩ ꯃꯇꯥꯡꯁꯤꯗ ꯃꯇꯝ ꯆꯥꯗꯦ ꯍꯥꯏꯇꯥꯔꯦ, ꯀꯩꯅꯣ ꯇꯧꯈꯤꯗꯕꯅꯤ ꯍꯥꯏꯕꯗꯤ ꯑꯩ ꯀꯟꯅ ꯍꯥꯏꯖꯔꯣꯏ꯫ ꯑꯗꯨꯕꯨ ꯁꯤꯒꯤ ꯃꯈꯜꯒꯤ ꯄꯔꯐꯣꯔꯃꯦꯟꯁ ꯀꯩꯅꯣ ꯖꯒꯥꯁꯤꯗꯤ ꯑꯦꯅꯤ ꯃꯐꯝ ꯑꯃꯗ ꯍꯦꯛꯇ ꯇꯧꯕ ꯌꯥꯏ, ꯁꯨꯃꯥꯡꯗ ꯅꯠꯇ꯭ꯔꯒ ꯑꯃ ꯍꯦꯛꯇ ꯇꯧꯕ ꯌꯥꯕ ꯄꯣꯠ ꯑꯃ ꯑꯣꯏꯕ꯫ ꯑꯗꯨꯒ ꯂꯤꯂꯥ ꯀꯩꯅꯣꯒꯨꯝꯕꯗꯤ ꯑꯩꯈꯣꯏꯒꯤ ꯊꯤꯌꯦꯇꯔꯒꯨꯝꯕ ꯑꯗꯨ ꯐꯤꯂꯝꯒꯨꯝꯕꯗꯤ ꯖꯒꯥ ꯑꯃꯗ ꯇꯧꯕ ꯃꯇꯝꯗ ꯃꯗꯨꯒꯤ ꯈꯨꯗꯣꯡꯆꯥꯗꯕ ꯂꯩꯕ꯫ ꯑꯗꯨꯅ ꯃꯔꯝ ꯑꯣꯏꯗꯨꯅ ꯒꯚꯔꯟꯃꯦꯟꯠꯅ ꯇꯧꯔꯛꯇꯕꯁꯨ ꯌꯥꯏ ꯍꯥꯏꯅ, ꯇꯧꯔꯝꯗꯕꯁꯨ ꯌꯥꯏ ꯍꯥꯏꯅ ꯑꯩꯅ ꯑꯍꯥꯟꯕꯒꯤ ꯑꯣꯏꯅ ꯁꯨꯃꯥꯏꯅ ꯊꯝꯖꯩ꯫ ꯃꯊꯪꯁꯤ ꯀꯩꯅꯣꯗ ꯂꯥꯛꯆꯒꯦ, ꯑꯣꯖꯥ ꯙꯅꯟꯖꯣꯏꯗ ꯂꯥꯛꯆꯒꯦ, ꯑꯃꯤꯠꯀꯤ ꯖꯦꯅꯔꯦꯜ ꯁꯦꯀ꯭ꯔꯦꯇꯔꯤ ꯂꯥꯛꯆꯒꯦ꯫ ꯑꯣꯖꯥ ꯙꯅꯟꯖꯣꯏ, ꯑꯩꯈꯣꯏꯒꯤ ꯍꯧꯖꯤꯛꯀꯤ ꯏꯁꯩꯁꯤ ꯃꯌꯥꯝꯅ ꯑꯩꯈꯣꯏꯒꯤ ꯄꯨꯛꯅꯤꯡ ꯋꯥꯈꯜꯒꯤ ꯏꯊꯤꯜ ꯄꯤꯕ, ꯑꯗꯨꯒ ꯃꯅꯤꯄꯨꯔꯁꯤ ꯑꯟꯔꯦꯁ ꯂꯩꯕ, ꯑꯗꯨꯒ ꯏꯁꯩꯒꯤ ꯆꯟꯅꯐꯝ ꯂꯩꯇ꯭ꯔꯕ꯭ꯔꯥ ꯍꯥꯏ ꯇꯥꯔꯒꯗꯤ, ꯑꯩꯈꯣꯏ ꯉꯁꯥꯏ ꯑꯣꯖꯥꯅ ꯊꯝꯕꯤꯕ ꯊꯧꯔꯝꯂꯣꯟꯒꯤ ꯊꯕꯛꯁꯤꯡ, ꯂꯥꯏꯁꯣꯟ ꯇꯤꯟꯁꯣꯟꯒ ꯃꯔꯤ ꯂꯩꯅꯕ, ꯍꯦꯛ ꯑꯩꯈꯣꯏ ꯃꯤꯑꯣꯏꯕꯒꯤ ꯍꯛꯆꯥꯡꯁꯤꯅ ꯇꯥꯏꯕꯪ ꯊꯥꯗꯣꯛꯑꯕ, ꯇꯥꯏꯕꯪꯄꯥꯟꯁꯤ ꯊꯥꯗꯣꯛꯄ ꯃꯇꯝꯗ ꯍꯦꯛ ꯊꯥꯡꯗꯣꯛꯄ ꯄꯨꯊꯣꯛꯄꯗꯒꯤ ꯍꯧꯔꯒ ꯑꯩꯈꯣꯏ ꯃꯁꯤꯒꯤ ꯄꯣꯠꯂꯣꯏꯕ ꯍꯥꯏꯇꯥꯔꯦ, ꯃꯁꯤꯗꯒꯤ ꯍꯧꯔꯒ ꯑꯗꯨꯝ ꯑꯩꯈꯣꯏ ꯃꯁꯤꯒꯤ ꯊꯕꯛꯁꯤ ꯑꯗꯨꯝ ꯇꯧꯕ ꯃꯇꯝꯗ ꯃ꯭ꯌꯨꯖꯤꯛ ꯑꯃꯗꯤ ꯏꯁꯩꯁꯤ ꯑꯗꯨꯝ ꯌꯥꯎꯔꯒ ꯆꯠꯂꯤ꯫ ꯑꯗꯣ ꯃꯁꯤ ꯄꯨꯟꯁꯤꯟꯅꯔꯒ ꯑꯗꯨꯝ ꯆꯠꯄ, ꯃꯁꯤ ꯑꯩꯈꯣꯏ ꯑꯗꯨꯝ ꯊꯦꯡꯅꯔꯤ꯫ ꯑꯗꯨꯒ ꯇꯣꯉꯥꯟ ꯇꯣꯉꯥꯟꯕ ꯃꯥꯒꯤ ꯗꯥꯏꯃꯦꯟꯁꯟ, ꯃꯥꯒꯤ ꯁ꯭ꯇꯦꯞ, ꯁ꯭ꯇꯦꯖꯇꯨꯗꯤ ꯂꯩꯖꯕꯒꯤ ꯋꯥꯅꯤ꯫ ꯑꯗꯩꯗꯨꯗ ꯑꯩꯈꯣꯏ ꯂꯥꯟꯒꯤ ꯃꯅꯨꯡꯁꯤꯗꯁꯨ ꯉꯁꯥꯏ ꯑꯣꯖꯥ ꯖꯤꯇꯦꯟꯗ꯭ꯔꯅ ꯊꯝꯕꯤꯔꯤꯕ, ꯍꯧꯖꯤꯛꯇ ꯊꯝꯕꯤꯈꯤꯕ ꯂꯥꯟꯒꯤ ꯃꯅꯨꯡꯁꯤꯗꯁꯨ ꯑꯩꯈꯣꯏꯒꯤ ꯊꯧꯅꯥ ꯄꯤꯒꯗꯕ, ꯏꯅꯣꯠ ꯍꯥꯞꯀꯗꯕ, ꯇꯧꯗꯕ ꯌꯥꯗꯕ ꯏꯔꯩ ꯏꯆꯥꯁꯤꯡꯒꯤꯗꯃꯛꯇ ꯄꯥꯡꯒꯜ ꯊꯧꯅꯥ ꯄꯤꯒꯗꯕ ꯏꯁꯩꯁꯤꯡ ꯃꯈꯜ ꯃꯊꯦꯜ ꯊꯥꯗꯣꯔꯛꯏ꯫ ꯑꯗꯣ ꯍꯟꯗꯛꯁꯤ ꯏꯀꯨꯏ ꯀꯨꯏꯗꯕꯤꯗ ꯑꯩꯈꯣꯏ ꯃꯅꯤꯄꯨꯔꯒꯤ ꯑꯇꯣꯞꯄ ꯁ꯭ꯇꯦꯠꯇ ꯑꯃꯗ ꯑꯩꯈꯣꯏ ꯏꯁꯩ ꯊꯧꯔꯝ ꯑꯃ ꯄꯥꯡꯊꯣꯛꯄ ꯃꯇꯝꯗ ꯑꯩꯈꯣꯏꯒꯤ ꯍꯧꯖꯤꯛ ꯈꯤꯇꯪ ꯆꯥꯟꯅꯕ꯭ꯔꯥ ꯆꯥꯟꯅꯗꯕ꯭ꯔꯥ, ꯆꯠꯄꯤꯔꯤꯕ ꯃꯤꯑꯣꯏꯁꯤꯡꯗꯨꯅ, ꯁꯤꯟꯕꯤ ꯂꯥꯡꯕꯤꯔꯤꯕ ꯃꯤꯑꯣꯏꯁꯤꯡꯗꯨꯅ ꯃꯥꯒꯤ ꯔꯤꯀ꯭ꯋꯦꯁꯇꯗꯤ ꯑꯣꯏꯕ ꯌꯥꯏ, ꯀꯔꯤꯒꯨꯝꯕ ꯁ꯭ꯋꯥꯏꯗꯁꯨ ꯑꯣꯏꯕ ꯌꯥꯏ, ꯏꯁꯩꯁꯤ ꯁꯤꯜꯂꯛꯄ ꯃꯇꯝꯗ ꯄꯨꯛꯅꯤꯡ ꯋꯥꯈꯜ ꯂꯩꯇꯥꯅꯅꯕꯒꯤ ꯑꯣꯏꯔꯒꯁꯨ ꯑꯩꯈꯣꯏꯒꯤ ꯌꯥꯝꯅ ꯀꯥ ꯍꯦꯟꯅ ꯂꯥꯡꯕ ꯂꯥꯡꯗꯕ, ꯃꯤꯌꯥꯝꯒꯤ ꯑꯄꯥꯝꯕꯒꯤꯕꯨꯗꯤ ꯃꯈꯥ ꯄꯣꯜꯂꯤ, ꯑꯗꯨꯕꯨ ꯇꯥꯏꯝ ꯑꯦꯟ ꯁꯤꯆꯨꯋꯦꯁꯟꯒꯤ ꯃꯇꯨꯡ ꯏꯟꯅ ꯃꯁꯤ ꯏꯁꯩꯒꯤ ꯊꯧꯔꯝꯗꯨ ꯑꯗꯨꯝ ꯁꯔꯨꯛ ꯌꯥꯕꯒꯤ ꯇꯉꯥꯏ ꯐꯗꯕ ꯂꯩꯌꯦꯅ ꯊꯝꯕꯤꯕ ꯌꯥꯕ꯭ꯔꯥ? ꯑꯗꯨ ꯀꯃꯥꯏꯅ ꯍꯥꯏꯕꯤꯒꯦ? ꯏꯁꯩꯁꯦ, ꯏꯁꯩꯗ ꯁꯤꯖꯤꯟꯅꯔꯤ, ꯏꯁꯩꯁꯦ ꯑꯩꯈꯣꯏꯅ ꯏꯁꯩꯒꯤ ꯃꯥꯒꯤ ꯄꯔꯐꯣꯔꯃꯦꯟꯁ ꯍꯥꯏꯇꯥꯔꯦꯀꯣ, ꯁꯣꯁꯦ ꯀꯦꯇꯥꯒꯣꯔꯥꯏꯁ ꯌꯥꯝ ꯊꯣꯛꯅ ꯈꯥꯏꯗꯣꯛꯄ ꯌꯥꯏꯀꯣ꯫ ꯍꯥꯏꯗꯤ ꯐꯝꯃꯒ ꯁꯛꯄ, ꯃꯤ ꯑꯅꯤ ꯑꯍꯨꯝꯗꯪ ꯑꯣꯔꯀꯦꯁꯇ꯭ꯔꯦꯜ ꯍꯦꯟꯁ ꯄꯤꯔꯒ ꯁꯛꯄ, ꯑꯗꯒꯤꯗꯤ ꯈꯤꯇꯪ, ꯑꯗꯨꯗꯒꯤ ꯈꯤꯇꯪ ꯆꯥꯎꯈꯠꯄ ꯑꯃ, ꯑꯩꯈꯣꯏꯒꯤ ꯍꯦꯚꯤ, ꯑꯩꯈꯣꯏꯒꯤ ꯃ꯭ꯌꯨꯖꯤꯀꯦꯜ ꯁꯣ ꯑꯃ, ꯁꯨꯃꯥꯏꯅ꯫ ꯑꯗꯣ ꯉꯁꯥꯏꯒꯤ ꯑꯥꯔꯇꯤꯁꯁꯨ ꯑꯩꯈꯣꯏꯒꯤ ꯀꯩꯅꯣ ꯁꯣꯁꯥꯏꯇꯤꯅꯤꯀꯣ꯫ ꯑꯩꯈꯣꯏ ꯍꯥꯏꯅꯕ ꯑꯃ ꯂꯩꯌꯦꯕꯀꯣ꯫ ꯃꯣꯏꯁꯨ ꯑꯩꯈꯣꯏ ꯂꯣꯏ ꯁꯔꯨꯛ ꯌꯥꯎꯔꯤꯕꯅꯤ꯫ ꯃꯤꯁꯦ ꯁꯤꯔꯝꯗꯥꯏꯗ ꯅꯥꯄꯤ ꯃꯀꯥ ꯑꯝꯇꯁꯨ ꯌꯥꯜꯂꯦꯅꯀꯣ꯫ ꯁꯣꯁꯥꯏꯇꯤꯗ ꯂꯩꯕ ꯁꯦꯛꯁꯟ ꯈꯨꯗꯤꯡꯃꯛꯁꯦ ꯑꯩꯈꯣꯏ ꯏꯁꯥꯒꯤ ꯑꯦꯅꯥꯇꯣꯃꯤꯅꯤ ꯍꯥꯏꯅ ꯈꯜꯂꯒ, ꯑꯦꯅꯥꯇꯣꯃꯤ ꯈꯨꯗꯤꯡꯃꯛꯁꯦ ꯃꯊꯧ ꯇꯧꯍꯟꯕꯗꯤ ꯃꯊꯧ ꯇꯥꯏ꯫ ꯁꯤ ꯈꯨꯅꯥꯎꯕꯤꯁꯤꯗꯤ ꯃꯊꯧ ꯇꯧꯗꯦꯅ ꯀꯛꯊꯠꯄ ꯌꯥꯔꯣꯏꯕ꯫ ꯍꯦꯟꯗꯤꯀꯦꯞ ꯑꯣꯏꯅꯦꯕ꯫ ꯁꯝꯁꯤꯗꯤ ꯀꯔꯤꯝ ꯀꯥꯟꯅꯗꯦꯅ ꯂꯨ ꯄꯣꯛꯊꯣꯛꯑꯒꯗꯤ ꯅꯨꯡꯁꯥ ꯁꯥꯕꯗ ꯈꯥꯡꯉꯝꯗꯦꯗꯅꯀꯣ꯫ ꯁꯨꯃꯥꯏꯅ ꯇꯧꯅ ꯁꯣꯁꯥꯏꯇꯤꯒꯤ ꯂꯩꯔꯤꯕ ꯄꯣꯠ ꯈꯨꯗꯤꯡꯃꯛꯁꯦ ꯑꯩꯈꯣꯏꯒꯤ ꯁꯣꯁꯥꯏꯇꯤꯒꯤ ꯏꯟꯇꯦꯂꯦꯛꯆꯨꯋꯦꯜ ꯁꯔꯀꯜꯁꯤꯡꯅ ꯅꯠꯇ꯭ꯔꯒ ꯃꯔꯤ ꯂꯩꯅꯕ ꯗꯤꯄꯥꯔꯠꯃꯦꯟꯁꯤꯡꯅ ꯃꯣꯏꯁꯦ ꯑꯦꯠꯂꯤꯁ ꯑꯩꯈꯣꯏꯒꯤ ꯀꯩꯅꯣ ꯇꯧꯗꯅꯕ, ꯗꯤꯁꯇꯤꯡ ꯑꯣꯏꯗꯅꯕ ꯅꯠꯇ꯭ꯔꯒ ꯗꯤꯀꯦ ꯇꯧꯈꯤꯗꯅꯕ ꯁꯔꯇꯦꯟ ꯑꯣꯞꯁꯟ ꯈꯔ, ꯑꯩꯅ ꯍꯥꯏꯁꯦ, ꯃꯤꯁꯦ ꯁꯤꯔꯦꯗ ꯅꯥꯄꯤꯗꯕꯨ ꯃꯀꯥ ꯌꯥꯜꯂꯦ ꯍꯥꯏꯖꯔꯤꯗꯣ꯫ ꯃꯥꯒꯤ ꯁꯔꯚꯥꯏꯚꯦꯜ ꯁ꯭ꯇꯦꯇꯁꯇꯨꯒꯤ ꯃꯈꯥ ꯆꯠꯈꯤꯗꯅꯕ, ꯗꯤꯁꯇꯤꯡꯒꯤ ꯄꯣꯏꯟ, ꯔꯦꯗ ꯂꯥꯏꯟꯗꯨꯒꯤ ꯃꯈꯥ ꯆꯠꯈꯤꯗꯅꯕ ꯄꯣꯠ ꯁꯤꯟꯕ ꯃꯊꯧ ꯇꯥꯏ ꯁꯤꯅꯤ ꯑꯩꯅ ꯍꯥꯏꯖꯔꯤꯁꯦ꯫ ꯌꯦꯁ, ꯋꯥꯕꯁꯦ ꯂꯣꯏꯅ ꯄ꯭ꯔꯖꯥꯁꯨ ꯋꯥꯏ, ꯁꯦꯛꯁꯟ ꯋꯥꯗꯕ ꯑꯝꯇ ꯂꯩꯇꯦ, ꯒꯣꯔꯃꯦꯟ ꯏꯝꯄ꯭ꯂꯣꯌꯤ ꯁꯐꯔꯤꯡ, ꯏꯚꯟ ꯄꯥꯎꯃꯤ ꯀꯣ, ꯊꯥꯔꯠ ꯄꯤꯂꯔꯅꯦ ꯍꯥꯏꯔꯤꯕ ꯄꯥꯎꯃꯤ ꯐꯥꯎ ꯁꯐꯔꯤꯡ, ꯕꯨꯂꯦꯠ ꯏꯟꯖꯨꯔꯤ ꯇꯧꯔꯤꯗꯨꯅꯤꯀꯣ꯫ ꯑꯗꯣ ꯄꯥꯎꯗꯤ ꯂꯧꯏꯗꯅ, ꯂꯧꯗ꯭ꯔꯥ? ꯁꯨꯃꯥꯏꯅ ꯇꯧꯅ ꯑꯥꯔꯇꯤꯁꯁꯨ ꯋꯥꯏ, ꯋꯥꯔꯒꯁꯨ ꯃꯣꯏꯁꯨ ꯍꯥꯏꯔꯤꯕꯁꯤꯡꯒꯤ ꯃꯁꯥꯁꯤꯡꯗꯨꯅꯦ ꯍꯥꯏꯕ꯫ ꯃꯣꯏꯁꯨ ꯑꯗꯨꯝ ꯃꯌꯥꯝꯒꯤ ꯆꯦꯟ ꯆꯣꯡꯁꯤ ꯂꯣꯏ ꯏꯟꯚꯣꯜꯚꯃꯦꯟ ꯇꯧꯔꯤꯅꯦꯕ꯫ ꯑꯗꯣ ꯄꯨꯝꯅꯃꯛꯁꯦ ꯀꯩꯗ ꯃꯊꯧ ꯇꯥꯒꯦꯕꯨ, ꯃꯣꯏꯒꯤ ꯏꯀꯅꯃꯤꯒꯤ ꯐꯤꯕꯝꯁꯦ ꯃꯤꯅꯤꯃꯝꯗꯒꯤ ꯑꯦꯛꯁꯇꯤꯡꯁꯟ, ꯉꯁꯥꯏ ꯍꯥꯏꯈꯤꯕ ꯂꯦꯚꯦꯜꯗꯣ, ꯔꯦꯗ ꯂꯥꯏꯟꯗꯣ, ꯑꯗꯨ ꯂꯥꯜꯍꯟ ꯌꯥꯗꯦꯕ꯫ ꯑꯗꯨ ꯂꯥꯟꯈꯤ ꯇꯥꯔꯒꯗꯤ ꯃꯤꯗꯨꯒꯤ ꯃꯥꯒꯤ ꯑꯥꯔꯇꯤꯁꯇꯤꯛ ꯀꯦꯂꯤꯕꯔꯁꯤꯡ ꯂꯣꯏ ꯃꯥꯡꯈ꯭ꯔꯅꯦꯕ꯫ ꯑꯗꯨ ꯀ꯭ꯔꯤꯌꯦꯠ ꯇꯧꯔꯛꯄꯗ ꯆꯍꯤ 20-30 ꯆꯪꯒꯅꯤ ꯍꯥꯏꯕ ꯋꯥꯅꯤꯗ, ꯑꯩꯅ ꯃꯃꯥꯡ ꯊꯝꯖꯈ꯭ꯔꯤꯗꯣ꯫ ꯑꯗꯨꯒꯤ ꯄꯣꯠꯇꯣ ꯃꯥꯡꯗꯅꯕ ꯃꯦꯀꯥꯅꯤꯖꯝ ꯑꯃ, whenever there is a will, there is a way ꯍꯥꯏꯅ ꯂꯝꯕꯤ ꯑꯃ ꯅꯠꯇ꯭ꯔ ꯑꯃꯗꯤ ꯂꯩꯐꯝ ꯊꯣꯛꯑꯦꯕ꯫ ꯑꯗꯨꯒꯤ ꯂꯝꯕꯤꯗꯣ ꯑꯩꯈꯣꯏꯅ ꯐꯪꯅꯕ ꯍꯣꯠꯅꯕ ꯆꯪꯉꯤ, ꯂꯨꯞꯁꯤꯡꯅꯁꯨ ꯆꯪꯉꯤ, ꯃꯔꯤ ꯂꯩꯅꯕ ꯗꯤꯄꯥꯔꯠꯃꯦꯟꯅ ꯆꯪꯉꯤ, ꯂꯤꯗꯔ ꯈꯨꯗꯤꯡꯃꯛꯅ, ꯁꯤꯅꯤꯌꯔ ꯑꯩꯈꯣꯏꯒꯤ ꯏꯟꯇꯦꯂꯦꯛꯆꯨꯋꯦꯜ ꯁꯥꯔꯀꯜꯁꯤꯡꯅ ꯃꯁꯤꯒꯤ ꯑꯣꯞꯁꯟ ꯑꯃ ꯄꯤꯐꯝ ꯊꯣꯛꯑꯦꯕ꯫ ꯁꯦ, ꯐꯣꯔ ꯑꯦꯛꯖꯥꯝꯄꯜ, ꯑꯩꯈꯣꯏꯒꯤ ꯀꯟꯐꯥꯏꯟ ꯑꯣꯏꯕ ꯖꯒꯥ, ꯑꯟꯏꯟꯇꯔꯞꯇꯦꯠ ꯖꯒꯥ ꯑꯃꯗ ꯑꯩꯈꯣꯏꯅ ꯏꯁꯩ, ꯂꯩꯕꯥꯛ ꯅꯤꯡꯕ ꯏꯁꯩ ꯁꯦ ꯉꯁꯥꯏ ꯍꯥꯏꯕꯤꯈ꯭ꯔꯤꯕ 99 ꯑꯦꯜꯕꯝ 120ꯃꯨꯛꯀꯤ ꯃꯌꯥꯗ ꯄꯨꯊꯣꯛꯈꯤꯕ ꯂꯥꯟ ꯃꯅꯨꯡꯗ꯫ ꯄꯨꯊꯣꯛꯏꯕꯁꯦ, ꯁꯤ ꯄꯩꯁꯥꯁꯦ ꯃꯁꯥꯅ ꯁꯦꯜꯐ ꯄ꯭ꯔꯗ꯭ꯌꯨꯁꯅ ꯑꯌꯥꯝꯕ ꯉꯥꯛꯇꯅꯦꯕ꯫ ꯏꯃꯣꯁꯟꯅ, ꯊꯋꯥꯏꯅ ꯅꯨꯡꯉꯥꯏꯇꯕꯗꯒꯤ ꯃꯌꯦꯛ ꯏꯕꯁꯤꯡꯅ ꯈꯔ ꯑꯔꯩꯕ ꯈꯔ ꯄꯨꯊꯣꯛꯑꯒ ꯅꯝꯈꯤꯕ, ꯑꯗꯨꯗꯒꯤ ꯃ꯭ꯌꯨꯖꯤꯛ ꯗꯤꯔꯦꯛꯇꯔꯁꯤꯡꯅ ꯅꯝꯈꯤꯕ ꯄꯣꯠ ꯉꯥꯛꯇꯅꯦꯕ꯫ ꯍꯥꯏꯔꯤꯕ ꯅꯝꯃꯤꯕ, ꯁꯨꯃꯥꯏꯅ ꯅꯝꯃꯤꯕ ꯍꯣꯝ ꯊꯤꯌꯦꯇꯔ ꯃꯆꯥ ꯃꯆꯥꯁꯦ, ꯑꯩꯈꯣꯏꯅ ꯔꯦꯀꯣꯔꯗꯤꯡ ꯁ꯭ꯇꯨꯗꯤꯑꯣꯗꯤ ꯍꯥꯏꯕ, ꯃꯄꯥꯟ ꯂꯝ ꯑꯆꯧꯕꯗꯗꯤ ꯃꯁꯤ ꯍꯣꯝ ꯊꯤꯌꯦꯇꯔ ꯍꯥꯏꯌꯦꯕꯀꯣ꯫ ꯍꯥꯏꯗꯤ ꯃꯥꯏꯀ꯭ꯔꯣ ꯔꯦꯀꯣꯔꯗꯤꯡ ꯔꯨꯝꯅꯦ ꯍꯥꯏꯕ꯫ ꯑꯩꯈꯣꯏ ꯁꯤꯗ ꯌꯥꯝꯅ ꯆꯥꯎꯕ ꯔꯦꯀꯣꯔꯗꯤꯡ ꯔꯨꯝꯅꯦ ꯍꯥꯏꯁꯦ ꯄꯥꯛ ꯀꯩꯅꯣ ꯇꯧꯕ ꯅꯠꯇꯦꯕ꯫ ꯑꯗꯨꯕꯨ ꯑꯩꯈꯣꯏ ꯃꯩꯇꯩ ꯃꯆꯥꯁꯤꯡꯅ ꯈꯨꯠ ꯁꯥ ꯍꯩꯕꯅꯤꯅ ꯐꯖ ꯐꯖꯕ ꯁꯨꯡꯂꯩꯕꯨ ꯂꯩꯇꯦ ꯍꯥꯏꯕ ꯌꯥꯏ, ꯃꯄꯥꯟ ꯂꯝꯒ ꯌꯦꯡꯅꯕ ꯃꯇꯝꯗꯗꯤ꯫ ꯑꯣꯀꯦ꯫ ꯑꯗꯨꯃꯥꯏꯅ ꯇꯧꯔꯒ ꯑꯗꯨꯗ ꯄꯨꯊꯣꯔꯛꯄ ꯏꯁꯩꯁꯤꯡꯗꯨꯅꯦꯕ꯫ ꯀꯪꯂꯩ ꯏꯃꯥꯅ ꯌꯥꯏꯐꯔꯦ ꯉꯁꯥꯏ ꯍꯥꯏꯈꯤꯕ ꯐꯣꯛꯀꯤ ꯕꯦꯁ ꯇꯧꯕ ꯐꯣꯛ ꯐ꯭ꯌꯨꯖꯟꯒꯤ ꯏꯁꯩꯁꯤꯡ, ꯑꯗꯨꯗꯒꯤ ꯁꯦꯃꯤ ꯐꯣꯛ ꯏꯁꯩꯁꯤꯡ, ꯑꯗꯨꯒ ꯑꯩꯈꯣꯏꯒꯤ ꯇ꯭ꯔꯦꯗꯤꯁꯅꯦꯜ ꯇꯥꯏꯞꯀꯤ ꯃ꯭ꯌꯨꯖꯤꯛꯁꯤꯡ, ꯑꯩꯈꯣꯏꯒꯤ ꯌꯥꯝ ꯆꯥꯁꯟꯅꯕ ꯍꯧꯈꯤꯕ ꯁꯐꯔ ꯁꯐꯔꯔ ꯑꯣꯐ the ꯁꯐꯔꯔ ꯃꯌꯥꯝꯒꯤ ꯀ꯭ꯔꯥꯏꯗꯣ, ꯑꯗꯨꯒꯤ ꯀꯩꯅꯣꯗꯨꯗ ꯌꯥꯝꯅ ꯍꯤꯂꯤꯡ ꯇꯧꯕ ꯑꯗꯨꯒꯨꯝꯕ ꯄꯣꯠꯅꯦ꯫ ꯄꯨꯊꯣꯛꯏꯕ ꯄꯣꯠꯁꯤꯡꯁꯦ, ꯃꯁꯤ ꯃꯇꯝ ꯁꯥꯡꯅ ꯁꯨꯝ ꯊꯝꯕ ꯇꯥꯔꯗꯤ, ꯃꯥꯏ ꯄꯨꯊꯣꯛꯅꯤꯡꯕ ꯑꯍꯥꯟꯕꯗꯗꯤ ꯑꯔꯩꯕ ꯈꯥꯏꯒꯠꯂꯒ ꯇꯧꯔꯝꯕ ꯌꯥꯏꯀꯣ꯫ ꯑꯅꯤꯁꯨꯕ, ꯑꯍꯨꯝꯁꯨꯕ, ꯆꯍꯤ 4 ꯁꯨꯔꯛꯄ ꯀꯥꯟꯗ ꯇꯠꯈꯤꯅꯤ ꯍꯥꯏꯕꯅꯤꯗ꯫ ꯑꯗꯨꯅ ꯐꯤꯕꯝ ꯃꯐꯝꯒꯤ ꯃꯇꯨꯡ ꯏꯟꯅ, ꯄꯨꯡꯂꯣꯟꯒꯤ ꯃꯇꯨꯡ ꯏꯟꯅ ꯖꯒꯣꯏ ꯁꯥꯕ ꯑꯗꯨꯃꯥꯏꯅ ꯂꯥꯟ ꯀꯜꯂꯤꯉꯩꯗꯁꯨ ꯄꯨꯝꯇꯠ ꯊꯥꯗꯠꯄꯗꯤ ꯅꯠꯇꯕ, ꯃꯣꯏꯒꯤ ꯑꯟꯏꯟꯇꯔꯞꯇꯦꯠ ꯁꯥꯏꯠ ꯑꯃꯗ ꯑꯦꯜꯕꯝꯁꯤꯡ, ꯂꯩꯕꯥꯛ ꯅꯤꯡꯕ ꯏꯁꯩꯁꯤꯡꯒꯤ, ꯐꯣꯔ ꯑꯦꯛꯖꯥꯝꯄꯜ, ꯀꯝꯃꯨꯅꯦꯜ ꯍꯥꯔꯃꯣꯅꯤꯗ ꯍꯥꯏꯔꯒꯅ ꯍꯤꯡꯃꯤꯟꯅꯁꯤ ꯑꯩꯈꯣꯏꯒꯨꯝꯕꯀꯣ, ꯅꯠꯇ꯭ꯔꯒꯅ ꯀꯔꯤꯒꯨꯝꯕ ꯂꯩꯕꯥꯛ ꯅꯤꯡꯕ ꯏꯁꯩꯁꯤꯡꯒꯤ ꯔꯤꯂꯤꯖꯤꯡ ꯄ꯭ꯔꯣꯒ꯭ꯔꯥꯝꯒꯨꯝꯕꯗ ꯃꯆꯥ ꯑꯃ ꯏꯟꯗꯣꯔꯗ ꯄꯤꯕꯀꯣ꯫ ꯁꯤꯒꯨꯝꯕꯁꯦ ꯏꯁꯩꯒꯤꯗꯃꯛꯇꯗꯤ, ꯄꯥꯔꯇꯤꯀꯨꯂꯔꯂꯤ ꯃꯣꯗꯔꯟ ꯃ꯭ꯌꯨꯖꯤꯛꯀꯤꯗꯃꯛꯇꯗꯤ, ꯍꯥꯏꯔꯤꯕ low scale music show, medium scale, biggest scale ꯑꯍꯨꯝꯃꯛꯀꯤ ꯎꯐꯝꯁꯦ ꯁꯨꯛꯂꯩ ꯂꯩꯇꯦꯕ꯫ ꯑꯗꯨ ꯁꯤꯒꯤ ꯄꯣꯠꯁꯦ ꯑꯁꯤ ꯄꯤꯐꯝ ꯊꯣꯛꯑꯦꯕ꯫ ꯁꯤ ꯄꯤꯅꯕ ꯑꯩꯈꯣꯏꯅ ꯁꯤꯟꯐꯝ ꯊꯣꯛꯑꯦꯕ꯫ ꯁꯤ ꯁꯤꯜꯂꯒꯗꯤ ꯂꯩꯕꯥꯛꯇꯁꯨ ꯃꯣꯏꯁꯦ ꯏꯁꯩ ꯅꯣꯡꯃꯥꯏ ꯇꯧ ꯂꯩ, ꯂꯥꯡ ꯂꯩ ꯍꯥꯏꯕ ꯍꯥꯏꯍꯟꯗꯕ ꯌꯥꯒꯅꯤ, ꯑꯗꯨꯒ ꯊꯕꯛꯁꯨ ꯂꯦꯞꯍꯟꯗꯕ ꯌꯥꯒꯅꯦꯕ꯫ ꯍꯌꯦꯡ ꯄꯨꯔꯥ ꯏꯁꯩꯒꯤꯗꯤ ꯌꯥꯝꯅ ꯂꯨꯕ ꯑꯃꯅ, ꯀ꯭ꯔꯥꯎꯗ ꯍꯥꯏꯕ ꯑꯃ ꯗꯔꯀꯥꯔ ꯂꯩ, ꯌꯥꯝ ꯆꯥꯎꯕ ꯀꯟꯁꯔꯠꯇꯗꯤ ꯀ꯭ꯔꯥꯎꯗ ꯍꯥꯏꯕ ꯑꯃ ꯗꯔꯀꯥꯔ ꯂꯩꯌꯦꯕ꯫ ꯀ꯭ꯔꯥꯎꯗꯁꯤ ꯑꯃꯨꯛ ꯀꯟꯇ꯭ꯔꯣꯜ ꯍꯩꯇ꯭ꯔꯒꯗꯤ ꯏꯁꯩ ꯁꯤꯜꯂꯤꯗꯨꯗ ꯐꯨꯕꯤꯕ ꯆꯩꯕꯤꯕ ꯀꯣ, ꯏꯁꯩ ꯁꯛꯄ ꯃꯇꯝꯗ ꯏꯁꯩ ꯁꯛꯄꯗꯨꯅ ꯆꯨꯝꯅ ꯁꯛꯑꯒ ꯀ꯭ꯔꯥꯎꯗꯇꯨꯅ ꯆꯨꯔꯨꯞ ꯕꯤꯔꯤ ꯊꯛꯆꯤꯟꯅ ꯅꯤꯁꯥ ꯆꯥꯁꯤꯜꯂꯒꯗꯤ ꯏꯁꯩ ꯁꯤꯜ ꯂꯥꯡꯉꯤꯗꯨꯗ ꯗꯣꯁꯥ ꯇꯥꯕꯁꯨ ꯌꯥꯎꯋꯦꯕ꯫ ꯑꯗꯨꯅ ꯑꯗꯨꯒꯨꯝꯕ ꯌꯥꯝꯅ ꯆꯥꯎꯕ ꯏꯁꯩ ꯄ꯭ꯔꯣꯒ꯭ꯔꯥꯝ ꯃꯦꯗꯤꯌꯝ ꯑꯆꯧꯕ ꯑꯗꯨꯒꯨꯝꯕ ꯄꯣꯠꯇꯣ ꯑꯗꯨꯒꯨꯝꯕꯗꯤ ꯄꯨꯔꯥ ꯇꯣꯇꯦꯜ ꯅꯣꯔꯃꯦꯜꯁꯤ ꯂꯥꯛꯑꯀꯥꯟꯗ ꯁꯤꯜꯂꯒꯁꯨ ꯃꯆꯥ ꯃꯆꯥ ꯑꯩꯈꯣꯏꯒꯤ ꯀꯦꯁꯦꯠ ꯔꯤꯂꯤꯁ ꯇꯧꯕꯒꯨꯝꯕ, ꯑꯃ ꯇꯧꯕꯒꯨꯝꯕ, ꯐꯪꯁꯟꯒꯨꯝꯕꯗ, ꯑꯣꯄꯅꯤꯡꯒꯨꯝꯕꯗ ꯂꯩꯕꯥꯛ ꯅꯤꯡꯕ ꯏꯁꯩ ꯌꯥꯎꯍꯟꯕ, ꯁꯝꯍꯥꯎ ꯃꯦꯅꯦꯖꯃꯦꯟ ꯑꯃꯗꯣ ꯑꯗꯨ ꯇꯧꯕ ꯐꯩ ꯍꯥꯏꯕꯅꯤꯗ꯫ ꯑꯗꯨꯒ ꯑꯃꯅ ꯑꯩꯈꯣꯏꯒꯤ ꯀꯩꯅꯣꯁꯤꯗ, ꯃꯅꯤꯄꯨꯔꯗꯅꯦ, ꯇꯨꯔꯤꯁ ꯁ꯭ꯄꯣꯠ ꯃꯌꯥꯝ ꯂꯩꯌꯦꯕ꯫ ꯇꯨꯔꯤꯁ ꯁ꯭ꯄꯣꯠ ꯃꯌꯥꯝ ꯂꯩꯌꯦꯕ꯫ ꯑꯗꯣ PPP ꯄ꯭ꯔꯣꯒ꯭ꯔꯥꯝꯗꯀꯣ, ꯇꯨꯔꯤꯁ ꯁ꯭ꯄꯣꯠꯁꯤꯡꯁꯦ ꯄ꯭ꯔꯥꯏꯚꯦꯠꯇ ꯁꯥꯟꯇꯣꯛꯑꯦꯕ꯫ ꯑꯗꯣ ꯄ꯭ꯔꯥꯏꯚꯦꯠ ꯁꯥꯟꯇꯣꯛꯏ ꯃꯌꯥꯝꯁꯦ ꯄꯩꯁꯥ ꯒꯣꯔꯃꯦꯟꯗ ꯃꯥꯒꯤ ꯃꯤꯅꯤꯃꯝ ꯐꯤ ꯊꯤꯔꯒ ꯆꯂꯥꯏꯖꯕꯅꯦꯕ꯫ ꯑꯗꯣ ꯉꯁꯥꯏꯒꯤ ꯃꯐꯝꯗꯣ ꯂꯩꯇ꯭ꯔꯒꯗꯤ ꯑꯗꯨꯗ ꯄꯤꯔꯣꯕ꯫ ꯑꯗꯨꯗ ꯁꯤꯗ ꯃꯇꯝ ꯈꯔꯒꯤ ꯑꯣꯏꯅ ꯅꯣꯏ ꯁꯤꯒꯤ ꯀꯦꯁꯦꯠ ꯔꯤꯂꯤꯁ ꯇꯧꯕ ꯌꯥꯅꯤ, ꯑꯗꯨ ꯇꯧꯕ ꯌꯥꯅꯤ ꯍꯥꯏꯔꯒꯗꯤ, PPP ꯄ꯭ꯔꯣꯒ꯭ꯔꯥꯝꯗ ꯆꯂꯥꯏꯖꯔꯤꯕ ꯄ꯭ꯔꯥꯏꯚꯦꯠ ꯐꯥꯔꯝꯗꯣ ꯑꯗꯨꯁꯨ ꯍꯤꯡꯉꯦ, ꯑꯥꯔꯇꯤꯁꯁꯨ ꯍꯤꯡꯉꯦꯕ꯫ ꯅꯠꯇ꯭ꯔꯥ? ꯁꯦ ISCOMꯒꯤ ꯁ꯭ꯇꯨꯗꯤꯑꯣꯃꯛꯇꯗ ꯅ꯭ꯌꯨ ꯌꯔꯗ ꯂꯩꯕꯥꯛ ꯅꯤꯡꯕ ꯏꯁꯩ ꯃꯌꯥꯝ ꯁꯟꯗꯣꯛꯏꯗꯅ, ꯑꯥꯔꯃꯤꯒꯤ ꯑꯥꯔꯇꯤꯁ ꯃꯌꯥꯝ ꯑꯃ ꯇꯧꯔ ꯄꯤꯗꯅ, ꯁꯨꯃꯥꯏꯅ ꯇꯧꯅ ꯁ꯭ꯇꯨꯗꯤꯑꯣ ꯃꯌꯥꯝꯁꯦ ꯁꯤꯗ ꯀꯔꯤꯗ ꯀꯔꯥꯗ ꯃꯐꯝ ꯆꯥꯕ ꯆꯥꯕꯗ ꯏꯟꯁꯤꯜꯂꯒ ꯑꯩꯈꯣꯏꯒꯤ एक थे दुई काम ꯃꯤ ꯃꯔꯣꯟꯗꯀꯣ, ꯑꯩꯈꯣꯏꯗ ꯍꯥꯏꯔꯒ ꯅꯥꯎꯔꯤ ꯃꯔꯨ ꯅꯠꯇꯦ, ꯎꯆꯦꯛ ꯑꯅꯤ ꯍꯥꯠꯄ ꯑꯗꯨꯃꯥꯏꯅ ꯂꯩꯕꯥꯛꯇꯁꯨ ꯀꯥꯟꯅꯕ, ꯄꯔꯐꯣꯔꯃꯦꯟꯁꯁꯨ ꯂꯦꯞꯍꯟꯗꯕ ꯄꯣꯠ ꯃꯌꯥꯝ ꯑꯃꯁꯦ, ꯑꯣꯄꯣꯔꯆꯨꯅꯤꯇꯤ ꯑꯦꯔꯦꯟꯖꯃꯦꯟꯁꯤꯡꯁꯦ ꯋꯥꯈꯜ ꯑꯩꯈꯣꯏ ꯈꯤꯇꯪ ꯂꯤꯁꯥꯡ ꯊꯥꯗꯔꯒ ꯑꯩꯈꯣꯏ ꯈꯟꯃꯤꯟꯅꯕꯗꯨ ꯐꯩ꯫ ꯑꯗꯨ ꯑꯣꯏꯇꯥꯔꯒꯗꯤ ꯍꯥꯏꯔꯤꯕ ꯑꯥꯔꯇꯤꯁꯁꯤꯡꯒꯤ ꯄ꯭ꯂꯦꯠꯐꯣꯝꯁꯦ ꯌꯥꯝ ꯆꯥꯎꯕꯃꯛ ꯅꯠꯇ꯭ꯔꯁꯨ ꯈꯤꯇꯪ ꯑꯣꯏꯔꯁꯨ ꯐꯪꯒꯅꯦꯕ꯫ ꯑꯗꯨꯒ ꯍꯣꯝ ꯊꯤꯌꯦꯇꯔꯁꯤꯡꯁꯦ, ꯑꯁꯤꯁꯤ ꯍꯣꯝ ꯊꯤꯌꯦꯇꯔ ꯆꯂꯥꯏꯔꯤꯕ ꯑꯩꯈꯣꯏꯒꯤ ꯔꯦꯀꯣꯔꯗꯤꯡ ꯁ꯭ꯇꯨꯗꯤꯑꯣ, ꯃꯥꯏꯀ꯭ꯔꯣ ꯁ꯭ꯇꯨꯗꯤꯑꯣ ꯃꯆꯥ ꯃꯆꯥꯁꯤꯡꯁꯦ, ꯃꯁꯤꯁꯤꯗ ꯑꯦꯠꯂꯤꯁ ꯃꯔꯤ ꯂꯩꯅꯕ ꯗꯤꯄꯥꯔꯠꯃꯦꯟꯅ ꯍꯟꯗꯛ ꯆꯍꯤꯒꯤꯗꯤ ꯅꯪ ꯀꯔꯤ ꯄꯨꯊꯣꯛꯑꯦ, ꯀꯔꯤ ꯄꯨꯊꯣꯛꯇꯣꯔꯤ, ꯅꯪ ꯔꯤꯒꯨꯂꯔ ꯑꯣꯏꯅ ꯄꯨꯊꯣꯛꯄ, ꯊꯋꯥꯏ ꯌꯥꯎꯕ ꯈꯔ ꯍꯩꯁꯤꯡꯕ ꯃꯤꯒꯤꯗꯤ ꯈꯤꯇꯪ ꯑꯩꯈꯣꯏꯒꯤ ꯀꯩ ꯍꯥꯏꯇꯥꯔꯦ, ꯁꯤ-ꯃꯦꯠꯇ ꯄꯤꯔꯤꯕ ꯑꯗꯨꯃꯥꯏꯅ ꯒꯣꯔꯃꯦꯟꯅꯒꯁꯨ ꯈꯔ ꯌꯦꯡꯁꯤꯟꯕꯤꯕꯀꯣ, ꯃꯣꯏꯕꯨ ꯊꯧꯒꯠꯄꯤꯕ꯫ ꯌꯦꯁ, ꯐꯤꯂꯝ ꯐꯣꯔꯝ ꯑꯃꯤꯛꯅ ꯊꯧꯒꯠꯂꯤ, ꯅꯣꯡꯏꯟ ꯐꯦꯁꯇꯤꯚꯦꯜꯗ ꯀꯩꯗ ꯇꯧꯏ, ꯑꯗꯒꯤ ꯑꯃꯤꯛꯀꯤꯁꯨ ꯕꯦꯁ ꯑꯣꯐ ꯑꯃꯤꯛ ꯇꯧꯔꯤꯀꯣ꯫ ꯁꯨꯃꯥꯏꯅ ꯇꯧꯕ ꯑꯩꯈꯣꯏꯒꯤ ꯌꯥꯏ ꯍꯥꯏꯅ ꯈꯜꯂꯦ꯫ ꯑꯗꯨ ꯑꯩꯈꯣꯏꯅ ꯇꯧꯔꯤꯕꯁꯤꯡꯁꯤꯅ ꯃꯤꯒꯤ ꯉꯁꯥꯏꯒꯤ ꯑꯦꯀꯣꯃꯣꯗꯦꯠ ꯇꯧꯕꯗꯣ, ꯂꯩꯔꯤꯕꯁꯦ ꯑꯥꯔꯇꯤꯁꯁꯤ ꯃꯁꯤꯡꯗꯣ, ꯑꯗꯨꯒ ꯑꯩꯈꯣꯏꯁꯤꯅ ꯑꯦꯀꯣꯃꯣꯗꯦꯠ ꯇꯧꯗꯣꯏꯁꯤꯒ ꯆꯥꯟꯅꯗꯦꯕ꯫ ꯚꯣꯂꯨꯝ ꯑꯅꯤꯁꯦ, ꯑꯃꯅ ꯕꯤꯒ ꯁꯥꯏꯖ, ꯖꯝꯕꯣ ꯁꯥꯏꯖꯅꯦꯕ, ꯑꯩꯈꯣꯏꯅ ꯄꯤꯗꯣꯏꯁꯤꯅ ꯚꯦꯀꯨꯝ ꯃꯆꯥ ꯑꯃꯈꯛꯇꯅꯦꯕ꯫ ꯑꯗꯨꯅ ꯃꯁꯤꯗꯤ ꯇꯦꯝꯄꯣꯔꯔꯤꯅꯦꯕ꯫ ꯍꯌꯦꯡ ꯂꯥꯛꯑꯀꯥꯟꯗ ꯑꯩꯈꯣꯏꯅ ꯍꯥꯏꯔꯤꯕ ꯄꯣꯠꯁꯤꯡꯁꯤꯗ ꯑꯦꯛꯁꯇꯦꯟ ꯇꯧꯊꯣꯛꯑꯀꯥꯟꯗ ꯄꯣꯠꯁꯦ ꯑꯦꯀꯣꯃꯣꯗꯦꯠ ꯇꯧꯅꯕ, ꯆꯥꯟꯅꯅꯕ, ꯊꯣꯛꯂꯛꯏꯕ ꯄꯣꯠꯊꯣꯛꯇꯨꯒ ꯄꯨꯊꯣꯔꯛꯏꯗꯨꯒ ꯆꯥꯟꯅꯅꯕ ꯍꯣꯠꯅꯕ ꯆꯪꯉꯦꯕ꯫ ꯑꯗꯣ ꯍꯧꯖꯤꯛꯇꯤ ꯁꯨꯝ ꯚꯣꯂꯨꯝꯁꯦ ꯁꯨꯝ ꯍꯦꯟꯒꯠꯂꯛꯑꯦꯕ꯫ ꯀꯩꯒꯤꯅꯣꯗ MUCꯗ ꯃꯥꯒꯤ ꯀ꯭ꯂꯥꯁ ꯂꯣꯏꯔꯒ ꯐꯥꯏꯅꯦꯜ ꯑꯦꯛꯖꯥꯝ ꯄꯤꯔꯒ ꯊꯣꯛꯂꯛꯄꯁꯦ ꯁꯨꯝ ꯂꯦꯞꯄꯣꯏꯗꯣꯏꯅꯦ, ꯁꯨꯝ ꯂꯦꯞꯄꯣꯏꯗꯣꯏꯅꯦ꯫ ꯑꯗꯨ ꯃꯣꯏ ꯖꯒꯥ ꯄꯤꯕꯗꯤ ꯁꯨꯝ ꯄꯤꯛꯁꯜꯂꯛꯀꯗꯣꯏꯅꯦ ꯑꯩꯈꯣꯏꯅ꯫ ꯑꯗꯨ ꯑꯣꯏꯇꯥꯔꯒꯗꯤ ꯂꯥꯁꯇ ꯀꯩꯗꯧꯔꯤꯒꯦꯕꯨ, ꯇꯝꯃꯨ ꯃꯤꯁꯤꯡꯗꯣ ꯀꯥꯡꯒ ꯊꯥꯡ ꯑꯣꯏꯔꯅꯤ꯫ ꯑꯗꯨꯅ ꯑꯗꯨꯃꯥꯏꯅ ꯑꯗꯨꯒꯨꯝꯕ ꯄꯣꯠ ꯑꯃ ꯂꯩꯔꯅꯦꯕꯀꯣ꯫ ꯑꯗꯨꯅ ꯁꯤꯒꯤ ꯄꯣꯠꯁꯤꯡꯁꯦ ꯑꯩꯈꯣꯏꯅ ꯇꯨ ꯁꯝ ꯑꯦꯛꯁꯇꯦꯟ ꯂꯩꯔꯤꯕ ꯄꯣꯠꯁꯤꯡꯁꯦ ꯑꯩꯈꯣꯏꯅ ꯀꯩꯅꯣ ꯇꯧꯕꯒꯤ ꯗꯔꯀꯥꯔ ꯂꯩꯌꯦꯕ, ꯈꯔ ꯍꯩꯁꯤꯡꯅ ꯄꯤꯕ꯫ ꯌꯥꯝ ꯅꯨꯡꯉꯥꯏꯖꯩ ꯑꯣꯖꯥ꯫ ꯑꯩꯈꯣꯏ ꯑꯅꯤꯔꯛꯁꯨꯕ ꯊꯝꯕꯤꯔꯣ꯫ ꯑꯩ ꯑꯣꯖꯥ ꯑꯝꯇꯪ ꯍꯥꯏꯒꯦꯀꯣ꯫ ꯍꯧꯖꯤꯛꯀꯤ ꯑꯩꯈꯣꯏꯅ ꯏꯁꯩ, ꯑꯩꯗꯤ ꯊꯤꯡꯗꯦ ꯂꯧꯋꯦ꯫ ꯏꯁꯩ ꯃꯅꯤꯄꯨꯔꯗ ꯀꯅꯥꯅ ꯊꯤꯡꯒꯦ ꯍꯧꯖꯤꯛ? ꯑꯝꯇ ꯍꯥꯏꯌꯨ꯫ ꯇꯞꯇꯥꯅ ꯚꯣꯂꯨꯝ ꯀꯌꯥꯅ ꯊꯥꯗꯣꯛꯏꯁꯦ ꯀꯅꯥꯅ ꯊꯤꯡꯒꯦ? ꯀꯅꯥꯝ ꯊꯤꯡꯗꯦ, ꯂꯣꯏꯅ ꯌꯥꯏ, ꯄꯤꯄꯜꯅ ꯂꯣꯏ ꯌꯥꯏ, ꯂꯣꯏ ꯌꯥꯏ꯫ ꯂꯥꯟ ꯃꯅꯨꯡꯁꯤꯗꯅꯤꯀꯣ, ꯂꯥꯟ ꯃꯅꯨꯡꯗ ꯀꯩꯅꯣꯅ ꯑꯩꯈꯣꯏꯒꯤ ꯇꯥꯇꯥꯒꯤ ꯊꯥꯗꯣꯔꯛꯏꯁꯦ ꯀꯩꯒꯤꯅꯣ? ꯇꯥꯇꯥ ꯁꯤꯔꯤꯗꯅꯦ ꯊꯥꯗꯣꯔꯤꯁꯦ꯫ ꯚꯣꯂꯨꯝ 24, 25ꯃꯨꯛ ꯁꯨꯗꯣꯛꯈ꯭ꯔꯕꯅꯦ꯫ ꯑꯗꯣ ꯑꯗꯨ ꯃꯌꯥꯝꯅ ꯌꯥꯔꯤ ꯅꯠꯇ꯭ꯔꯕ? ꯏꯁꯩ ꯀꯩ ꯌꯥꯗꯕ ꯀꯔꯝ ꯌꯥꯗꯦ, ꯌꯥꯗꯕ ꯂꯩꯇꯦ꯫ ꯑꯗꯨꯒ ꯑꯩꯅ ꯁꯤꯒꯤ ꯇꯧꯔꯤꯕ ꯄꯣꯠꯁꯤ ꯑꯅꯤ ꯊꯣꯛꯅ ꯎꯕ ꯌꯥꯏꯕ꯫ ꯑꯩ ꯀꯃꯔꯁꯤꯌꯦꯜ ꯄꯔꯄꯣꯁꯇ ꯆꯠꯄ꯭ꯔꯥ ꯆꯠꯇꯕ꯭ꯔꯥ ꯍꯥꯏꯕ ꯄꯣꯠꯇꯨꯃ꯫ ꯀꯃꯔꯁꯤꯌꯦꯜꯒꯤ ꯄꯔꯄꯣꯁꯇ ꯆꯠꯂꯒꯗꯤ ꯂꯥꯟꯒꯤ ꯃꯇꯥꯡꯗꯗꯤ ꯌꯥꯔꯛꯄꯁꯨ ꯌꯥꯏꯕ꯫ ꯑꯗꯨꯒ ꯉꯁꯥꯏꯒꯤ ꯍꯥꯏꯕ ꯑꯩꯈꯣꯏ ꯏꯇꯥꯎꯅ ꯍꯥꯏꯕ ꯑꯗꯨꯝ ꯑꯩꯈꯣꯏꯒꯤ ꯂꯩꯕꯥꯛ ꯅꯤꯡꯕ ꯏꯁꯩ ꯍꯥꯏꯕ ꯇꯥꯔꯦ꯫ ꯂꯩꯕꯥꯛ ꯏꯁꯩ ꯃꯩ ꯇꯧꯕ ꯃꯇꯝꯗ ꯀꯅꯥꯝꯇ ꯊꯤꯡꯈꯤꯗꯦ꯫ ꯀꯅꯥꯝꯇ ꯊꯤꯡꯈꯤꯗꯦ꯫ ꯊꯤꯡꯈꯤꯗꯦ ꯍꯥꯏꯕꯗ ꯍꯧꯖꯤꯛ ꯑꯐꯥꯎ ꯑꯐꯥꯎ ꯁꯛꯏꯕ ꯁꯗꯥꯅꯟꯗ ꯍꯣꯏ ꯀꯔꯤ ꯍꯣꯏ ꯀꯩꯅꯣ ꯇꯧꯕ ꯃꯇꯝꯗ ꯑꯗꯨꯝ ꯁꯛꯏ, ꯀꯩꯝꯇ ꯑꯌꯦꯠꯄ ꯄꯤꯗꯦ꯫ ꯇꯥꯇꯥꯒꯤ ꯑꯗꯨꯝ ꯄꯩꯁꯥ ꯗꯃꯥꯝ ꯇꯥꯜꯂꯦ꯫ ꯑꯗꯨꯁꯨ ꯄꯩꯁꯥ ꯇꯥꯟꯖꯩꯌꯦꯕ ꯃꯣꯏꯅ ꯃꯁꯥꯅ ꯇꯧꯔꯒ꯫ ꯑꯗꯨꯒꯤ ꯄꯣꯠꯇꯨ ꯇꯧꯗ꯭ꯔꯀꯥꯟꯗ ꯍꯦꯛ ꯀꯩꯅꯣ ꯇꯧꯕ ꯈꯨꯗꯤꯡꯃꯛꯇ ꯂꯣꯏꯅ ꯒꯚꯔꯟꯃꯦꯟꯠꯇ ꯇꯥꯏꯅꯔꯒꯗꯤ ꯑꯗꯨꯗꯒꯤ ꯌꯥꯔꯦ, ꯅꯠꯇꯦ, ꯒꯚꯔꯟꯃꯦꯟꯠꯀꯤ ꯅꯠꯇꯦꯀꯣ꯫ ꯑꯩꯈꯣꯏꯒꯤ ꯖꯁ ꯁꯖꯦꯁꯟ ꯑꯃ ꯄꯤꯖꯒꯦꯕ꯫ ꯒꯚꯔꯟꯃꯦꯟꯠꯀꯤ ꯋꯥ ꯅꯠꯇꯦꯕ꯫ ꯑꯩꯈꯣꯏꯒꯤ ꯂꯣꯏꯅ ꯇꯧꯗ ꯌꯥꯗꯦ ꯍꯥꯏꯔꯗꯤ ꯌꯥꯔꯣꯏ꯫ ꯃꯤꯅꯤꯃꯝꯗꯣ ꯅꯠꯇꯦ, ꯂꯣꯏꯅ ꯑꯦꯀꯣꯃꯣꯗꯦꯠ ꯇꯧꯁꯦ ꯍꯥꯏꯕ ꯅꯠꯇꯦꯕ꯫ ꯃꯤꯅꯤꯃꯝ ꯑꯩꯈꯣꯏꯅ ꯉꯝꯕ ꯊꯥꯛ ꯈꯔꯗꯣ꯫ ꯍꯥꯏꯗꯤ, ꯐꯣꯔ ꯑꯦꯛꯖꯥꯝꯄꯜ, ꯑꯃꯤꯛꯀꯤ ꯑꯥꯔꯇꯤꯁꯁꯤꯡꯁꯤꯁꯨ, ꯑꯃꯤꯛꯀꯤ ꯈꯛꯀꯤ ꯑꯥꯔꯇꯤꯁ ꯅꯠꯇꯦ, ꯑꯥꯔꯇꯤꯁꯁꯤꯡꯁꯤꯁꯨ ꯂꯩꯕꯥꯛꯇ ꯊꯣꯛꯏꯕꯅꯤ, ꯂꯣꯏ ꯈꯪꯉꯦꯕ ꯇꯧꯕ ꯌꯥꯔꯣꯏꯁꯦ꯫ ꯑꯗꯨꯕꯨ ꯃꯈꯣꯏꯅ ꯇꯧꯕ ꯌꯥꯗꯕ ꯃꯇꯝꯗ ꯄꯨꯊꯣꯛꯏꯗꯣ 100ꯇ 100 ꯂꯩꯕꯥꯛ ꯅꯤꯡꯕ ꯉꯥꯛꯇꯅꯦꯕ꯫ ꯑꯗꯣ ꯍꯧꯖꯤꯛꯇꯤ ꯈꯔ ꯐꯔꯦꯗꯅ, ꯐꯕꯒꯤ ꯃꯇꯥꯡꯁꯤꯗ ꯑꯩꯈꯣꯏ ꯀꯔꯤ ꯇꯧꯔꯒꯦ ꯍꯥꯏꯕ? ꯌꯥꯝ ꯅꯨꯡꯉꯥꯏꯖꯩ ꯑꯣꯖꯥ꯫ ꯑꯩ ꯀꯩꯅꯣꯗ ꯑꯣꯖꯥ ꯖꯤꯇꯦꯟꯗ꯭ꯔꯗ ꯑꯝꯇ ꯂꯥꯛꯆꯒꯦ꯫ ꯑꯣꯖꯥ ꯖꯤꯇꯦꯟꯗ꯭ꯔ, ꯑꯩꯈꯣꯏꯒꯤ ꯑꯥꯔꯇꯤꯁ ꯍꯥꯏꯕꯁꯤꯅ, ꯑꯥꯔꯇꯤꯁ ꯍꯥꯏꯁꯤ ꯈꯨꯗꯤꯡꯃꯛ ꯑꯩꯈꯣꯏꯒꯤ ꯄꯣꯠ ꯆꯩ ꯁꯥꯔꯤꯕ, ꯁꯦꯝꯃꯤꯕ ꯄꯨꯝꯅꯃꯛꯁꯨ ꯑꯥꯔꯇꯤꯁꯅꯤ꯫ ꯑꯗꯨ ꯑꯥꯔꯇꯤꯁ ꯍꯥꯏꯁꯤꯗ ꯂꯣꯏꯅ ꯆꯤꯡꯉꯤꯕ ꯑꯥꯔꯇꯤꯁꯀꯤ ꯏꯂꯤꯃꯦꯟꯠꯁꯤꯡꯒꯤ ꯃꯅꯨꯡꯗ ꯌꯥꯎꯔꯤꯕꯅꯤ ꯃꯁꯤꯒꯤ ꯏꯁꯩ ꯑꯃꯗꯤ ꯃ꯭ꯌꯨꯖꯤꯛ꯫ ꯃꯁꯤꯗꯩꯁꯤꯗ ꯑꯩꯈꯣꯏꯒꯤ ꯊꯧꯃꯤꯁꯤꯡ ꯍꯥꯏꯇꯥꯔꯦ, ꯃ꯭ꯌꯨꯖꯤꯛꯁꯤꯌꯥꯟ, ꯑꯗꯨꯒ ꯁꯤꯡꯒꯔ, ꯑꯩꯈꯣꯏ ꯏꯪꯂꯤꯁꯇ ꯍꯥꯏꯔꯒ ꯁꯨꯃꯥꯏꯅ ꯃꯌꯥꯝꯅ ꯈꯪꯅꯕꯤꯔꯤꯕ ꯁꯤꯒꯨꯝꯕꯁꯤꯡꯁꯤ ꯑꯩꯈꯣꯏ ꯆꯟꯅꯐꯝ, ꯉꯁꯥꯏꯒꯤ ꯃꯤꯑꯣꯏꯕꯒꯤ ꯄꯨꯛꯅꯤꯡ ꯋꯥꯈꯜ ꯂꯩꯇꯥꯔꯁꯤ ꯍꯥꯏꯅ ꯗꯥꯛꯇꯔ ꯂꯦꯅꯤꯟꯒꯤ ꯑꯩꯈꯣꯏ ꯃꯥꯅ ꯂꯨꯆꯤꯡꯕꯤꯔꯒ ꯆꯠꯊꯕꯤꯔꯤꯕ, ꯑꯃꯤꯛꯀ ꯆꯠꯊꯕꯤꯔꯤꯕ ꯊꯧꯔꯝ ꯑꯃꯁꯨ ꯆꯠꯊꯔꯤ꯫ ꯑꯗꯣ ꯑꯣꯖꯥꯗ ꯃꯔꯨꯑꯣꯏꯅ CSOꯒꯤ ꯂꯤꯗꯔ ꯑꯃ ꯑꯣꯏꯕꯤꯕꯅ ꯂꯥꯛꯆꯅꯤꯡꯉꯤ ꯋꯥꯐꯝꯗꯤ, NEP 2020ꯅ ꯂꯥꯛꯄ ꯃꯇꯝꯁꯤꯗ ꯑꯩꯈꯣꯏ ꯏꯖꯨꯀꯦꯁꯟꯒ ꯃꯔꯤ ꯂꯩꯅꯕ ꯏꯁꯩ ꯑꯃꯗꯤ ꯃ꯭ꯌꯨꯖꯤꯛꯁꯤ ꯏꯖꯨꯀꯦꯁꯟꯒ ꯃꯔꯤ ꯂꯩꯅꯕꯁꯤ ꯑꯩꯈꯣꯏꯅ ꯂꯣꯋꯔ ꯁꯦꯛꯁꯟꯗꯒꯤ, ꯀꯤꯗꯁ ꯀꯦꯌꯔꯗꯒꯤ ꯍꯧꯔꯒ, ꯃꯁꯤꯗꯒꯤ ꯀꯤꯗꯁꯇꯒꯤ ꯍꯧꯔꯛꯑꯀꯥꯟꯗ ꯃꯥꯒꯤ ꯄ꯭ꯔꯥꯏꯃꯥꯔꯤ ꯂꯦꯚꯦꯜ ꯐꯥꯎꯕꯗ ꯑꯩꯈꯣꯏ ꯔꯥꯏꯝꯁꯀꯤ ꯑꯣꯏꯕ, ꯏꯁꯩꯁꯤꯡ ꯑꯗꯨꯒ ꯃ꯭ꯌꯨꯖꯤꯛꯁꯤꯡ ꯈꯣꯡꯉꯒ ꯑꯉꯥꯡꯁꯤꯡꯁꯤꯗ ꯏꯖꯨꯀꯦꯁꯟ, ꯑꯩꯈꯣꯏꯒꯤ ꯐꯣꯔꯃꯦꯜ ꯑꯦꯟ ꯅꯟ ꯐꯣꯔꯃꯦꯜ ꯏꯖꯨꯀꯦꯁꯟ ꯄꯤꯕꯒꯤ ꯁꯤꯁꯇꯦꯝꯁꯤꯁꯨ ꯑꯗꯨꯝ ꯄꯥꯏꯈꯠꯂꯛꯄ ꯇꯧꯔꯤ꯫ ꯑꯗꯨ ꯀ꯭ꯂꯥꯁ 6ꯇꯒꯤ ꯍꯧꯔꯒꯗꯤ ꯚꯣꯀꯦꯁꯅꯦꯜ ꯀꯣꯔꯁ ꯑꯃ ꯍꯥꯞꯆꯤꯜꯂꯒ ꯃꯗꯨꯗ ꯍꯌꯦꯡ ꯃꯥꯅ ꯆꯥꯟꯅꯖꯔꯒꯗꯤ ꯄ꯭ꯔꯣꯐꯦꯁꯅꯦꯜ ꯑꯣꯏꯅ ꯆꯠꯈꯤꯕ ꯌꯥꯕꯒꯤ ꯂꯝꯕꯤ ꯑꯃꯁꯨ ꯁ꯭ꯋꯥꯏ ꯃꯇꯥꯡꯁꯤꯗ ꯂꯥꯛꯏ꯫ ꯑꯗꯨꯅ ꯑꯣꯖꯥꯗ ꯂꯥꯛꯆꯅꯤꯡꯉꯤꯅ, ꯃꯅꯤꯄꯨꯔꯗ ꯑꯩꯈꯣꯏ NEP 2020 ꯂꯥꯛꯄꯒ ꯂꯣꯏꯅꯅ ꯔꯥꯏꯝꯁꯀꯤ ꯏꯁꯩꯁꯤꯡ, ꯃ꯭ꯌꯨꯖꯤꯛꯁꯤꯡ ꯁꯦꯠꯑꯞ ꯇꯧꯔꯛꯄ ꯃꯇꯝꯗ ꯃꯔꯤ ꯂꯩꯅꯕ ꯑꯩꯈꯣꯏꯒꯤ ꯏꯁꯩꯒꯤ ꯊꯧꯃꯤꯁꯤꯡꯒ ꯇꯥꯟꯅꯕꯤꯔꯒ ꯑꯀꯛꯅꯕ ꯅꯤꯌꯣꯝ ꯑꯃꯒꯤ ꯃꯈꯥꯗ ꯔꯥꯏꯝꯁꯄꯨ ꯁꯛ ꯇꯥꯔꯁꯨ ꯁꯤꯒꯤ ꯏꯁꯩꯁꯤꯡꯈꯩ ꯑꯩꯈꯣꯏꯅ ꯒꯣꯔꯃꯦꯟꯅ ꯔꯤꯀꯛꯅꯥꯏꯁ ꯇꯧꯔꯦ, ꯄꯕ꯭ꯂꯤꯛꯅ ꯔꯤꯀꯛꯅꯥꯏꯁ ꯇꯧꯔꯦ, ꯑꯣꯔ ꯃ꯭ꯌꯨꯖꯤꯛ ꯄꯨꯊꯣꯛ ꯇꯥꯔꯒꯁꯨ ꯁꯤꯡꯈꯩꯁꯤ ꯆꯠꯅꯔꯦ ꯍꯥꯏꯕꯒꯤ ꯁꯤꯁꯇꯦꯝ ꯑꯃ ꯊꯝꯕꯤꯔꯒꯗꯤ ꯑꯩꯈꯣꯏ ꯂꯩꯕꯥꯛꯁꯤꯒꯤ ꯑꯣꯏꯅ ꯆꯥꯎꯈꯠꯄ ꯑꯣꯏꯔꯛꯀꯅꯤ ꯍꯥꯏꯅ ꯊꯝꯕꯤꯕ ꯌꯥꯕ꯭ꯔꯥ? ꯀꯃꯥꯏꯅ ꯊꯝꯕꯤꯒꯦ? ꯑꯩ ꯍꯧꯖꯤꯛꯀꯤ ꯀꯣꯏꯁꯟꯁꯦ ꯑꯩꯁꯦ ꯉꯥꯎꯔꯦ, ꯀꯣꯏꯁꯟꯁꯦ ꯉꯥꯎꯔꯦ꯫ ꯑꯩꯉꯣꯟꯗ ꯃꯥꯏꯟꯁꯦ ꯂꯩꯈ꯭ꯔꯦꯕ, ꯀꯩꯅꯣꯝꯃ ꯂꯩꯈ꯭ꯔꯦ꯫ ꯑꯗ ꯀꯩꯅꯣ, ꯏꯁꯩ ꯁꯨꯡꯁꯤ ꯁꯤꯔꯣꯏꯕ꯫ ꯃꯅꯤꯄꯨꯔꯗ ꯏꯁꯩ ꯁꯨꯡꯁꯤ ꯁꯤꯔꯣꯏ꯫ ꯅꯣꯏ ꯂꯥꯛ ꯍꯥꯏꯗꯨꯁꯨ ꯅꯣꯡꯃꯩ ꯏꯁꯩ ꯁꯤꯅꯤ ꯍꯥꯏꯕ ꯅꯠꯇꯕ꯫ ꯍꯥꯏꯒꯦ, ꯅꯣꯡꯃꯩ ꯀꯥꯞꯄ ꯅꯪꯅ ꯏꯁꯩ ꯁꯛꯄ ꯌꯥꯔꯣꯏ, ꯏꯁꯩ ꯁꯤꯔꯣꯏ꯫ ꯃꯥꯗꯤ ꯏꯁꯩ ꯁꯛꯄ ꯃꯤꯗꯨ ꯁꯤꯈꯤꯕ ꯌꯥꯏ, ꯏꯁꯩ ꯍꯥꯏꯕ ꯄꯣꯠꯁꯤꯗꯤ ꯁꯤꯔꯣꯏꯕ꯫ ꯃꯔꯝꯗꯤ ꯀꯩꯒꯤꯅꯣ ꯍꯥꯏꯗ ꯏꯁꯩ ꯑꯁꯤꯗ ꯃꯥꯒꯤ ꯇꯣꯉꯥꯟꯕ ꯃꯍꯥꯎ ꯑꯃ ꯌꯥꯎꯔꯤ, ꯇꯦꯁ ꯑꯃ ꯌꯥꯎꯔꯤꯕ꯫ ꯏꯁꯩ ꯑꯁꯤ ꯃꯔꯣꯟ ꯁꯨꯡ ꯈꯪꯗꯕ, ꯃꯌꯦꯛ ꯁꯨꯡ ꯈꯪꯗꯕꯅ ꯃꯤ ꯉꯥꯎꯖꯔꯤꯅꯦꯕ꯫ ꯇꯨꯏꯅ ꯉꯥꯎꯖꯔꯤꯅꯤ꯫ ꯑꯗꯒꯤ ꯇꯨꯏꯅ ꯉꯥꯎꯗꯕ ꯀꯩꯅꯣ ꯈꯣꯟꯖꯦꯜꯗ꯫ ꯑꯃꯅ ꯈꯣꯟꯖꯦꯜꯗ ꯉꯥꯎꯖꯔꯤꯅꯤ꯫ ꯀꯅꯥꯅ ꯑꯃꯨꯛ ꯀꯩꯅꯣ ꯂꯤꯔꯤꯛꯁꯇ ꯉꯥꯎꯔꯤꯅꯦꯕ꯫ ꯀꯅꯥꯅ ꯃꯁꯛ ꯁꯨꯡꯁꯤ ꯁꯤꯔꯣꯏꯕ꯫ ꯁꯨꯡꯁꯤ ꯁꯤꯔꯣꯏ꯫ ꯃꯔꯝꯗꯤ ꯀꯩꯅꯣꯗ ꯃꯤꯑꯣꯏꯕꯒꯤ ꯈꯨꯟꯅꯥꯏꯅ, ꯃꯤꯑꯣꯏꯕ ꯍꯥꯏꯕ ꯏꯁꯣꯔꯅ ꯄꯤꯔꯛꯄ ꯃꯤꯑꯣꯏꯕ ꯍꯥꯏꯕꯒꯤ ꯃꯥꯒꯤ ꯂꯣꯟꯆꯠ ꯑꯃꯈꯛ ꯂꯩꯌꯦꯕ꯫ ꯀꯩꯅꯣꯗ ꯑꯩꯁꯤ ꯋꯥꯔꯀꯥꯟꯗ ꯑꯋꯥꯕꯒꯤ ꯅꯨꯡꯉꯥꯏꯕ ꯑꯃꯁꯨ ꯂꯩꯖꯩꯌꯦꯕꯀꯣ꯫ ꯑꯗꯒꯤ ꯅꯨꯡꯉꯥꯏꯕꯒꯤ ꯅꯨꯡꯉꯥꯏꯕꯁꯨ ꯂꯩꯖꯩꯌꯦꯕ꯫ ꯋꯥꯔ ꯃꯇꯝꯗ ꯄꯤ ꯇꯥꯔꯤꯗꯨꯅꯤꯗꯅ, ꯑꯩꯈꯣꯏ ꯀꯞꯄꯤꯗꯨꯅꯤꯗꯅ, ꯅꯨꯡꯉꯥꯏꯕꯗꯨ ꯄꯤ ꯇꯥꯔꯤꯗꯨꯅꯤ꯫ ꯑꯗꯨꯕꯨꯗꯤ ꯍꯥꯏꯅꯕ ꯂꯩ, ꯏꯁꯩ ꯃꯇꯦꯛ ꯑꯃ ꯉꯪꯗ꯭ꯔꯒꯗꯤ ꯄꯨꯟꯁꯤꯗꯨ ꯃꯁꯛ ꯊꯣꯛꯑꯣꯏ ꯍꯥꯏꯅꯕꯁꯨ ꯂꯩ꯫ ꯁꯨꯃꯥꯏꯅꯅꯦ, ꯁꯨꯃꯥꯏꯅ ꯑꯗꯨꯝ ꯂꯣꯏꯅꯗꯨꯅ ꯆꯠꯀꯗꯕ ꯃꯆꯠ ꯑꯃꯅꯦꯕ꯫ ꯑꯗꯨꯒꯤ ꯃꯆꯠꯇꯨꯗ ꯑꯩꯈꯣꯏ ꯏꯁꯩꯁꯤ ꯂꯣꯏꯅꯅ ꯆꯠꯂꯦꯕ꯫ ꯁꯤ ꯃꯅꯤꯄꯨꯔ ꯈꯛꯇꯒꯤ ꯅꯠꯇꯦꯕ꯫ ꯅꯦꯒ꯭ꯔꯣꯁꯨ ꯑꯣꯏꯁꯅꯨ, ꯑꯦꯁꯀꯤꯃꯣ, ꯎꯟꯗ ꯂꯩꯕ ꯃꯤꯁꯨ ꯑꯣꯏꯁꯅꯨ, ꯑꯗꯨꯝ ꯂꯣꯏꯅꯅ ꯆꯠꯀꯗꯕ ꯃꯆꯠ ꯑꯃꯅꯤꯅ ꯁꯤꯕ ꯁꯨꯡꯅꯥꯏ ꯅꯥꯏꯔꯣꯏꯕ꯫ ꯇꯧꯕꯇꯕꯨ ꯍꯥꯏꯔꯤꯕ ꯄꯣꯠꯁꯤꯗ ꯑꯗꯨꯒꯨꯝꯕ ꯁꯤꯕ ꯑꯗꯨꯝ ꯂꯣꯏꯅꯅ ꯂꯥꯛꯑꯕꯅꯦ꯫ ꯑꯩꯅ ꯁꯥ ꯔꯦ ꯒ ꯃꯥ ꯄꯥ ꯀꯔꯤ ꯗꯣ ꯔꯦ ꯃꯥ ꯄꯥ ꯈꯪꯗ꯭ꯔꯒꯁꯨ ꯏꯁꯩ ꯑꯗꯨꯝ ꯈꯪꯒꯅꯦꯕ꯫ ꯑꯩ ꯃꯔꯝꯗꯤ ꯀꯩꯒꯤꯅꯣꯗ ꯑꯩꯅ ꯏꯁꯩ ꯍꯩꯇ꯭ꯔꯒꯁꯨ ꯑꯩꯅ ꯏꯁꯩꯗꯨꯒꯤ ꯃꯍꯥꯎꯗꯤ ꯈꯪꯕ ꯉꯝꯒꯅꯦꯕ ꯂꯣꯏꯅ꯫ ꯑꯩꯅ ꯆꯥꯛ ꯊꯣꯡꯕ ꯍꯩꯇ꯭ꯔꯒꯁꯨ, ꯆꯥꯛ ꯊꯣꯡꯕꯗꯤ ꯑꯩ ꯍꯩꯇꯕ ꯌꯥꯏ, ꯑꯩ ꯎꯇꯤ ꯊꯣꯡꯕ ꯍꯩꯇꯕ ꯌꯥꯏ, ꯎꯇꯤꯗꯨꯒꯤ ꯃꯍꯥꯎꯗꯤ ꯈꯪꯅꯦꯕ꯫ ꯑꯗꯨꯃꯥꯏꯅ ꯃꯤꯄꯨꯝ ꯈꯨꯗꯤꯡꯃꯛꯁꯦ ꯑꯗꯨꯒꯤ ꯄꯣꯠꯇꯣ ꯂꯣꯏꯅꯔꯒ ꯆꯠꯂꯒ ꯂꯩꯕ ꯄꯣꯠ ꯑꯗꯨꯒꯨꯝꯕ ꯌꯥꯝꯅ ꯃꯇꯝꯗ ꯌꯥꯝ ꯑꯃꯔꯣꯝꯗ ꯌꯥꯝ ꯁꯤꯔꯤꯌꯁ ꯑꯣꯏꯕ, ꯌꯥꯝꯅ ꯁꯦꯟꯁꯤꯇꯤꯞꯁꯨ ꯑꯣꯏꯕ, ꯑꯗꯨꯒ ꯑꯃꯔꯣꯝꯗ ꯌꯥꯝ ꯀꯩꯅꯣ ꯂꯩꯇꯕ ꯚꯦꯂꯨꯁꯨ ꯑꯣꯏꯕ, ꯑꯗꯨꯒꯨꯝꯕ ꯑꯥꯔꯠ ꯐꯣꯝ ꯑꯃꯅꯦꯕ ꯏꯁꯩꯁꯦ꯫ ꯏꯁꯩꯁꯨ ꯅꯨꯡꯁꯤꯔꯣꯏꯕ꯫ ꯑꯗꯨꯕꯨ ꯑꯩꯈꯣꯏꯅ ꯍꯥꯏꯔꯤꯗꯤ ꯉꯁꯤꯒꯤ ꯇꯣꯄꯤꯛꯁꯤꯒ ꯇꯥꯟꯅꯔꯒ ꯍꯥꯏꯔꯤꯁꯤꯗꯤ ꯑꯗꯨꯃꯥꯏꯅ ꯋꯥꯅ ꯃꯌꯥꯝꯒꯤꯗꯃꯛꯇ ꯍꯣꯠꯅꯔꯒ ꯄ꯭ꯔꯣꯐꯦꯁꯅꯦꯜ ꯑꯣꯏꯅ ꯆꯪꯉꯛꯑꯀꯥꯟꯗ, ꯀꯟꯅ ꯍꯣꯠꯅꯔꯀꯥꯟꯗ ꯃꯥꯒꯤ ꯀꯩꯅꯣ ꯇꯧꯐꯝ ꯑꯃꯈꯛ, ꯄ꯭ꯂꯦꯠꯐꯣꯝ ꯑꯃ ꯄꯤꯕ ꯑꯗꯨꯗꯤ ꯃꯊꯧ ꯇꯥꯗꯕ꯭ꯔꯥ ꯍꯥꯏꯕꯗꯨꯕꯨꯗꯤ ꯍꯥꯏꯐꯝ ꯊꯣꯛꯑꯦꯕꯀꯣ꯫ ꯑꯗꯨꯗꯤ ꯍꯥꯏꯐꯝ ꯊꯣꯛꯏ꯫ ꯑꯗꯨꯅ ꯑꯩꯅ ꯉꯁꯥꯏ ꯑꯦꯛꯖꯥꯝꯄꯜ ꯄꯤꯈ꯭ꯔꯦ, ꯑꯩꯈꯣꯏ ꯇꯞꯇꯥꯗ ꯀꯅꯥꯝꯁꯨ ꯃꯥꯒꯤ ꯄ꯭ꯂꯦꯠꯐꯣꯝ ꯄꯤꯗꯦ꯫ ꯃꯥꯅ ꯁꯦꯝꯖꯔꯛꯄꯅꯤ꯫ ꯅꯠꯇ꯭ꯔꯥ? ꯑꯗꯨꯃꯥꯏꯅ ꯇꯞꯇꯥ, ꯃꯤꯄꯨꯝ ꯈꯨꯗꯤꯡꯃꯛ ꯇꯞꯇꯥ ꯑꯣꯏꯌꯨ ꯍꯥꯏꯕꯗꯤ ꯅꯠꯇꯦꯀꯣ꯫ ꯑꯗꯨꯅ ꯁꯤꯒꯤ ꯄꯣꯠꯁꯤꯗ ꯏꯔꯥꯡ ꯊꯣꯛꯑꯦ, ꯀꯩꯅꯣ ꯊꯣꯛꯑꯦꯅ ꯑꯩ ꯇꯕ꯭ꯂꯥ, ꯑꯩ ꯒꯤꯇꯔ ꯈꯣꯡꯕ ꯇꯣꯛꯑꯅꯤ ꯍꯥꯏꯔꯒꯗꯤ ꯑꯗꯨꯝ ꯇꯣꯛꯄꯤꯔꯣ ꯍꯥꯏꯇꯥꯕꯅꯦꯕ꯫ ꯇꯣꯛꯄꯤꯔꯣꯗꯤ ꯀꯩꯀꯩ ꯅꯪꯗ ꯅꯠꯇꯦꯕ ꯇꯥꯔꯤꯁꯦ꯫ ꯅꯪꯒꯤ ꯗꯨꯀꯥꯟ ꯐꯝꯕ ꯃꯤꯁꯨ ꯌꯥꯗ꯭ꯔꯤꯅꯦꯕ꯫ ꯁꯨꯃꯥꯡ ꯂꯤꯂꯥꯒꯤ ꯑꯥꯔꯇꯤꯁ ꯃꯌꯥꯝ ꯑꯃꯁꯨ ꯋꯥꯔꯤꯅꯦꯕ꯫ ꯑꯗꯨꯃꯥꯏꯅ ꯇꯧꯗꯅ ꯑꯩꯗꯤ ꯀꯩꯅꯣ ꯇꯧꯗ ꯌꯥꯗꯦꯅ ꯍꯥꯏꯕ ꯇꯥꯔꯒꯗꯤ ꯑꯗꯨꯗꯤ ꯃꯥꯒꯤ ꯄ꯭ꯔꯣꯐꯦꯁꯅꯦꯜꯗꯣ ꯍꯩꯇꯕꯅꯦ ꯍꯥꯏꯗ꯫ ꯃꯔꯝꯗꯤ ꯂꯥꯟ ꯃꯅꯨꯡꯗ ꯅꯪꯒꯤ ꯇꯧꯗ ꯌꯥꯗꯦ ꯍꯥꯏꯔꯒꯗꯤ ꯂꯥꯟꯒꯅꯤ ꯍꯥꯏꯕꯅꯤꯗ꯫ ꯑꯗꯨ ꯑꯗꯨꯃ ꯂꯩꯔꯦ ꯑꯣꯖꯥ꯫ ꯑꯣꯖꯥꯗ ꯍꯧꯖꯤꯛ ꯂꯥꯛꯆꯈꯤꯕ ꯑꯩꯈꯣꯏꯒꯤ ꯏꯖꯨꯀꯦꯁꯟ ꯒꯣꯜ ꯂꯩꯉꯥꯛꯀꯁꯨ ꯃꯔꯤ ꯂꯩꯅꯔꯛꯀꯗꯣꯏꯅꯤ꯫ ꯍꯣꯏ, ꯍꯣꯏ, ꯍꯣꯏ꯫ ꯁꯦꯂꯦꯕꯁꯁꯤꯅ ꯀꯔꯤꯀꯨꯂꯝꯁꯤ ꯃꯥꯒꯤ ꯁꯦꯝꯕꯤꯕ ꯃꯇꯝꯗ ꯑꯩꯈꯣꯏꯒꯤ ꯔꯥꯏꯝꯁꯀꯤꯁꯦ, NEPꯒꯤ ꯂꯥꯛꯄ ꯃꯇꯝꯗ ꯌꯥꯝ ꯏꯝꯄꯣꯔꯇꯦꯟ ꯑꯣꯏꯔꯛꯄꯅꯤꯅ ꯉꯁꯥꯏꯒꯤ ꯔꯥꯏꯝꯁꯀꯤ ꯀꯩꯅꯣꯁꯤ ꯔꯥꯏꯝꯁꯀꯤꯁꯦ ꯃꯔꯨꯑꯣꯏꯅ ꯑꯩꯈꯣꯏꯅ ꯍꯧꯖꯤꯛ ꯃꯥꯒꯤ ꯁ꯭ꯇꯦꯠ ꯁ꯭ꯇꯦꯠꯀꯤ ꯑꯣꯏꯅ ꯔꯥꯏꯝꯁꯨ ꯑꯣꯏꯔꯒꯁꯨ ꯑꯩꯈꯣꯏꯅ ꯑꯍꯥꯟꯕꯗꯤ ꯕꯥ ꯕꯥ ꯕ꯭ꯂꯦꯛ ꯁꯤꯞ ꯍꯥꯏꯕꯗꯣ ꯑꯗꯨ ꯅꯠꯇ꯭ꯔꯦꯕ ꯍꯧꯖꯤꯛ ꯑꯣꯏꯔꯛꯏꯁꯤꯗꯤ꯫ ꯍꯧꯖꯤꯛ ꯑꯣꯏꯔꯛꯏꯁꯤꯗꯤ ꯃꯥꯒꯤ ꯃꯥꯒꯤ ꯂꯣꯟꯆꯠ, ꯃꯥꯒꯤ ꯃꯥꯒꯤ ꯀꯜꯆꯔ꯫ ꯃꯥꯅ ꯇꯝꯃꯛꯏꯗꯣ ꯉꯁꯥꯏ ꯃꯥꯒꯤ ꯀꯩꯅꯣ ꯑꯣꯏꯅ, ꯃꯣꯗꯔꯟꯒꯤ ꯀꯩꯅꯣ, ꯃꯁꯝ ꯀꯩꯅꯣ, ꯑꯗꯨ ꯑꯣꯏꯌꯨ ꯍꯥꯏꯕꯒꯤ ꯅꯠꯇꯦꯕ꯫ ꯏꯁꯩꯁꯤꯅ ꯂꯧꯔꯤꯕ ꯔꯣꯜꯁꯦ ꯑꯉꯥꯡ ꯑꯣꯏꯔꯤꯉꯩꯗꯒꯤ ꯃꯥꯒꯤ ꯏꯗ ꯂꯨꯗ ꯇꯣꯡꯗꯅ ꯌꯥꯎꯔꯀꯥꯟꯗ ꯃꯥꯒꯤ ꯀꯜꯆꯔꯒ ꯁꯥꯒꯣꯟꯅꯔꯛꯅꯕ ꯍꯣꯠꯅꯕ ꯃꯇꯝꯗ ꯑꯩ ꯉꯁꯥꯏ ꯍꯥꯏꯔꯦ, ꯌꯥꯝ ꯁꯦꯟꯁꯤꯇꯤꯞ ꯑꯣꯏꯕ ꯑꯥꯔꯠ ꯐꯣꯔꯝ ꯑꯃꯅꯦꯕ꯫ ꯁꯤꯅ ꯃꯤꯒꯤ ꯀꯩꯅꯣꯗ ꯑꯩꯒꯤꯅꯦ ꯏꯁꯩ ꯇꯥꯈꯤꯕ ꯃꯇꯝꯗ ꯑꯩꯅ ꯑꯉꯥꯡ ꯑꯣꯏꯔꯤꯉꯩꯗ ꯇꯥꯈꯤꯕꯗꯣ ꯍꯅꯨꯔꯐꯥꯎꯗ ꯑꯩ ꯀꯥꯎꯔꯣꯏꯗꯣꯏꯅꯦꯕ꯫ ꯑꯗꯨ ꯌꯥꯝ ꯁꯦꯟꯁꯤꯇꯤꯞ ꯑꯣꯏꯕ ꯄꯣꯠ ꯑꯃꯅꯦꯕ꯫ ꯑꯗꯨꯅ ꯑꯉꯥꯡ ꯉꯁꯥꯏꯒꯤ ꯔꯥꯏꯝꯁ ꯀꯩꯀꯩ ꯌꯥꯎꯔꯛꯏꯗꯣ, ꯃꯥꯒꯤ ꯉꯁꯥꯏꯒꯤ ꯔꯥꯏꯝꯁꯁꯨ ꯅꯠꯇꯦꯕ꯫ ꯕꯥ ꯕꯥ ꯕ꯭ꯂꯦꯛ ꯁꯤꯞ, ꯃꯦꯔꯤ ꯍꯦꯗ ꯑꯦ ꯂꯤꯇꯜ ꯂꯦꯝꯗꯨ ꯅꯠꯇꯦꯕ꯫ ꯍꯧꯖꯤꯛ ꯇꯧꯔꯤꯁꯤꯗꯤ ꯑꯩꯈꯣꯏꯒꯤ ꯂꯝꯁꯤꯒ ꯆꯥꯟꯅꯖꯕ, ꯑꯩꯈꯣꯏꯒꯤ ꯉꯁꯥꯏ ꯍꯥꯏꯕꯗꯣ, ꯅꯪꯒꯤ ꯍꯣ ꯍꯣ ꯌꯥ ꯌꯥꯔꯒ ꯇꯧꯔꯛꯏꯁꯤꯅꯦ꯫ ꯑꯩꯈꯣꯏ ꯃꯅꯤꯄꯨꯔ ꯇꯣꯛꯊꯣꯛ ꯃꯤꯗ ꯇꯝꯃꯛꯏꯁꯤꯅꯦ꯫ ꯁꯨꯃꯥꯏꯅ ꯑꯩꯈꯣꯏ ꯀꯜꯆꯔꯒ ꯃꯔꯤ ꯂꯩꯅꯕ ꯄꯣꯠꯇꯨꯅꯦꯕ ꯁꯦꯝꯒꯠꯂꯛꯏꯁꯦ꯫ ꯑꯗꯨꯗ ꯑꯗꯨ ꯁꯦꯝꯃ ꯁꯦꯝꯃ ꯂꯣꯏꯅꯁꯤꯔꯀꯥꯟꯗ ꯃꯗꯨꯅ ꯄ꯭ꯔꯣꯐꯦꯁꯅꯦꯂꯤꯖꯝ ꯑꯣꯏꯅ ꯆꯪꯁꯤꯜꯂꯀꯥꯟꯗ ꯑꯗꯨꯒꯤ ꯄ꯭ꯂꯦꯠꯐꯣꯝ ꯑꯃ ꯑꯗꯨꯝ ꯄꯤꯅꯅꯕ ꯍꯣꯠꯅꯔꯛꯄ ꯃꯊꯧ ꯇꯥꯏ ꯍꯥꯏꯕꯗꯨꯅꯤ꯫ ꯑꯗꯨꯅ ꯍꯧꯖꯤꯛꯁꯨ ꯑꯗꯨꯝ ꯁꯦꯡꯅ ꯑꯩꯈꯣꯏꯒꯤ ꯗ꯭ꯔꯃꯥꯒꯨꯝꯕꯒꯤ ꯍꯥꯏꯇꯥꯔꯦꯀꯣ, ꯊꯕꯛ ꯀꯩꯅꯣ ꯇꯧꯕ ꯃꯇꯝꯗ ꯑꯩꯈꯣꯏ ꯗ꯭ꯔꯃꯥꯒꯨꯝꯕ ꯀꯔꯤꯒꯨꯝꯕꯁꯤ ꯀꯔꯤꯒꯨꯝꯕ ꯃꯇꯝꯗꯗꯤ ꯑꯗꯨꯝ ꯂꯧꯋꯦ ꯍꯥꯏꯇꯥꯔꯦ꯫ ꯑꯩꯈꯣꯏ ꯗ꯭ꯔꯃꯥꯒꯤ ꯀꯝꯄꯤꯇꯤꯁꯟ ꯇꯧꯕ ꯃꯇꯝꯗ ꯏꯖꯨꯀꯦꯁꯟ ꯗꯤꯄꯥꯔꯠꯃꯦꯟꯒꯤ ꯗ꯭ꯔꯃꯥꯇꯤꯁ ꯅꯦꯛꯁꯤ ꯈꯣꯠꯁꯤ ꯇꯧꯕ ꯃꯇꯝꯗ ꯅꯦꯛꯇꯨ ꯆꯧꯕꯗꯣ ꯍꯟꯗꯛ ꯂꯧꯕꯗ ꯗ꯭ꯔꯃꯥꯇꯤꯁ ꯑꯃ ꯌꯥꯎꯍꯜꯂꯁꯤ ꯀꯥꯏꯅ ꯇꯧꯕ ꯑꯗꯨꯝ ꯌꯥꯎꯏ꯫ ꯁꯨꯃꯥꯏꯅ ꯇꯧꯗꯅ ꯁꯣꯡ ꯑꯦꯟ ꯗ꯭ꯔꯃꯥ ꯗꯤꯕꯤꯖꯟꯗꯁꯨ, ꯁꯣꯡ ꯑꯦꯟ ꯗ꯭ꯔꯃꯥ ꯗꯤꯕꯤꯖꯟꯁꯨ ꯏꯁꯩ ꯁꯛꯄ ꯃꯌꯥꯝ ꯑꯃ ꯌꯥꯎꯔꯤ꯫ ꯔꯦꯗꯤꯑꯣꯒꯤ ꯀꯩꯅꯣꯗꯁꯨ ꯑꯩꯈꯣꯏꯒꯤ ꯄꯨꯡ ꯑꯥꯔꯇꯤꯁꯁꯤꯡ꯫ ꯇꯤꯟꯕ, ꯇꯕ꯭ꯂꯥ ꯇꯤꯟꯕ ꯃꯌꯥꯝ ꯑꯃ ꯌꯥꯎꯔꯤ꯫ ꯌꯥꯎꯗꯦ ꯍꯥꯏꯕꯗꯤ ꯅꯠꯇꯦ, ꯑꯗꯨꯕꯨ ꯈꯔ ꯍꯦꯟꯅ ꯇꯧꯍꯟꯅꯤꯡꯕ ꯄꯣꯠꯇꯨꯅꯤ ꯑꯩꯈꯣꯏꯅ꯫ ꯑꯦꯁ ꯑꯦ ꯀꯅꯥꯅ ꯑꯩꯈꯣꯏꯒꯤ ꯂꯝꯗꯝꯁꯤꯗꯤ ꯉꯁꯥꯏꯒꯤ ꯅꯪꯒꯤ ꯏꯁꯩ ꯂꯝ ꯂꯝ ꯈꯨꯗꯤꯡꯃꯛꯀꯤ ꯂꯣꯏ ꯂꯩꯖꯔꯒꯁꯨ, ꯑꯇꯣꯞꯄ ꯂꯝꯒ ꯑꯩꯈꯣꯏ ꯈꯦꯠꯅꯕ ꯑꯃꯅ ꯑꯩꯈꯣꯏꯅ ꯆꯥꯎꯊꯣꯛꯆꯔꯤꯁꯤꯗꯤ, ꯑꯩꯈꯣꯏ ꯃꯩꯇꯩ ꯑꯃ ꯑꯣꯏꯅ ꯃꯅꯤꯄꯨꯔꯤ ꯑꯃ ꯆꯥꯎꯊꯣꯛꯆꯔꯤꯗꯤ ꯑꯥꯔꯠ ꯑꯦꯟ ꯀꯜꯆꯔꯗ ꯌꯥꯝꯅ ꯌꯥꯝꯅ ꯔꯤꯆ ꯑꯣꯏꯕꯅꯤ ꯍꯥꯏꯅ ꯑꯍꯜ ꯂꯃꯟꯅ ꯊꯝꯕꯤꯔꯝꯕ ꯃꯌꯥꯝꯗꯨ ꯈꯜꯂꯀꯥꯟꯗ, ꯃꯗꯨꯗ ꯆꯦꯟ ꯆꯣꯡꯖꯔꯤꯕ, ꯂꯣꯏꯁꯤꯟꯅꯔꯤꯕ ꯑꯥꯔꯇꯤꯁꯁꯤꯡꯕꯨ ꯌꯣꯛꯈꯠꯄꯤꯌꯨ ꯍꯥꯏꯕꯒꯤ ꯄꯣꯠꯇꯨꯅꯦꯕ ꯉꯁꯤꯒꯤ ꯑꯩꯈꯣꯏꯅ ꯂꯥꯛꯏꯁꯦ꯫ ꯑꯗꯨꯅ ꯑꯥꯔꯇꯤꯁ ꯃꯌꯥꯝꯁꯤꯡꯗꯨꯒꯤ ꯃꯅꯨꯡꯗ ꯃꯔꯨ ꯑꯣꯏꯅ ꯑꯩꯈꯣꯏꯒꯤ ꯏꯁꯩꯁꯤꯒꯤ ꯄꯥꯔꯠꯅꯦꯕ ꯑꯩꯈꯣꯏꯅ ꯉꯁꯤ ꯂꯩꯔꯤꯁꯦ꯫ ꯑꯗꯨꯅꯅꯤ ꯑꯩꯈꯣꯏ ꯀꯩꯅꯣꯅꯁꯨ ꯈꯪꯕꯤꯕ, ꯑꯗꯒꯤ ꯑꯩꯈꯣꯏꯒꯤ ꯂꯩꯔꯤꯕ ꯂꯥꯟ ꯇꯧꯕꯤꯔꯤꯕ ꯀꯥꯡꯕꯨꯁꯤꯅꯁꯨ ꯍꯥꯏꯇꯥꯔꯦ, ꯑꯩ ꯁꯤ ꯂꯥꯟꯁꯤꯒ ꯃꯔꯤ ꯂꯩꯅꯅ ꯂꯥꯛꯆꯒꯦꯀꯣ꯫ ꯂꯥꯟ ꯇꯧꯕꯤꯔꯤꯕ ꯀꯥꯡꯕꯨꯁꯤꯡꯅꯁꯨ ꯂꯥꯟ ꯇꯧꯔꯦ ꯍꯥꯏꯔꯒ ꯂꯥꯟ ꯈꯛꯇ ꯇꯧꯕ ꯑꯣꯏꯔꯒꯗꯤ, ꯅꯣꯡꯃꯩ ꯀꯥꯞꯅꯔꯦꯅ ꯈꯟꯕ ꯑꯣꯏꯔꯒꯗꯤ, ꯑꯗꯨ ꯑꯔꯥꯟꯕ ꯂꯥꯛꯀꯅꯦꯕ꯫ ꯂꯥꯟ ꯇꯧꯅꯕ ꯍꯣꯠꯅꯕ ꯃꯇꯝꯗ ꯀꯔꯤ ꯀꯔꯤ ꯃꯆꯥꯛ ꯆꯪꯉꯤ ꯍꯥꯏꯕꯁꯤ ꯈꯪꯕ ꯃꯊꯧ ꯇꯥꯏꯌꯦꯕ꯫ ꯂꯥꯟ ꯇꯧꯅꯕ ꯍꯣꯠꯅꯕꯗ ꯆꯥꯛ ꯃꯊꯧ ꯇꯥꯅꯤ, ꯅꯣꯡꯃꯩ ꯃꯔꯨ ꯃꯊꯧ ꯇꯥꯅꯤ, ꯌꯨꯅꯤꯐꯣꯔꯝ ꯃꯊꯧ ꯇꯥꯅꯤ, ꯀꯔꯤ ꯇꯥꯅꯤ, ꯑꯃ ꯇꯥꯅꯤ꯫ ꯁꯣꯁꯥꯏꯇꯤ ꯑꯃ ꯁꯦꯝꯕ ꯃꯇꯝꯗ ꯀꯩꯅꯣꯗ ꯂꯥꯟ ꯀꯥꯞꯄ ꯈꯛꯇꯗ ꯃꯃꯥ ꯂꯩꯕꯥꯛ ꯅꯨꯡꯁꯤꯕꯗꯨꯗꯤ ꯌꯥꯔꯣꯏꯕ꯫ ꯑꯩꯅ ꯍꯥꯏꯁꯤꯅꯦ, ꯉꯁꯥꯏꯒꯤ ꯑꯩꯈꯣꯏꯒꯤ ꯅꯣꯡꯃꯩ ꯈꯨꯟ ꯉꯥꯛꯄ ꯃꯈꯣꯏꯅ ꯅꯣꯏꯅ ꯅꯣꯡꯃꯩ ꯀꯥꯞꯅꯕ ꯃꯇꯝꯗ, ꯅꯣꯏꯅ ꯀꯩꯅꯣ ꯇꯧꯕ ꯃꯇꯝꯗ, ꯑꯩꯈꯣꯏꯒꯤ ꯏꯁꯩꯒꯤ ꯊꯣꯠ ꯑꯃ ꯍꯥꯞꯆꯤꯜꯂꯛꯄꯗ ꯑꯩꯈꯣꯏ ꯏꯪ ꯂꯥꯎꯍꯜꯂꯤꯁꯦ꯫ ꯅꯣꯏ ꯅꯣꯡꯃꯩꯗꯨ ꯎꯔꯒ ꯅꯠꯇꯦꯕ, ꯏꯁꯩꯗꯨꯅ ꯑꯩꯈꯣꯏ ꯏꯝꯄꯜꯁ ꯑꯃ ꯄꯤꯍꯜꯂꯤꯅꯦ ꯍꯥꯏꯇꯥꯔꯦ꯫ ꯑꯗꯨꯒꯤ ꯄꯣꯠꯇꯨ ꯈꯪꯕꯤꯔꯀꯥꯟꯗ ꯑꯩꯈꯣꯏ ꯑꯥꯔꯇꯤꯁꯁꯤꯕꯨꯁꯨ ꯅꯨꯡꯁꯤꯕꯤꯌꯨ ꯍꯥꯏꯕꯅꯦꯕ꯫ ꯑꯩꯈꯣꯏꯅ ꯍꯥꯏꯔꯤꯁꯦ ꯃꯌꯥꯝꯗꯣ, ꯑꯩ ꯍꯥꯏꯁꯦ, ꯑꯥꯔꯇꯤꯁꯄꯨꯁꯨ ꯅꯨꯡꯁꯤꯕꯤꯌꯨ, ꯑꯥꯔꯇꯤꯁꯀꯤ ꯑꯋꯥꯕꯁꯨ ꯈꯪꯕꯤꯌꯨ꯫ ꯑꯗꯨꯒ ꯑꯥꯔꯇꯤꯁ ꯃꯌꯥꯝ ꯃꯔꯛꯇ ꯍꯧꯖꯤꯛꯀꯤ ꯂꯥꯟ ꯀꯥꯞꯄ ꯃꯌꯥꯝꯁꯨ ꯌꯥꯎꯔꯤ, ꯈꯨꯟ ꯉꯥꯛꯄ ꯃꯌꯥꯝ꯫ ꯂꯥꯟ ꯀꯥꯞꯄꯗꯤ ꯅꯦꯒꯦꯇꯤꯞ ꯅꯠꯇꯦ ꯑꯩꯅ ꯍꯥꯏꯖꯔꯤꯁꯦ꯫ ꯍꯥꯏꯗꯤ ꯑꯩꯈꯣꯏ ꯏꯃꯥ ꯂꯩꯕꯥꯛ ꯏꯔꯝꯗꯝ ꯀꯟꯅꯅꯕ ꯍꯣꯠꯅꯕ ꯃꯇꯝꯗ ꯑꯗꯨꯛꯀꯤ ꯃꯇꯤꯛ ꯊꯧꯗꯥꯡ ꯂꯧꯈ꯭ꯔꯦ꯫ ꯏꯁꯩꯅ ꯔꯣꯜ ꯂꯧꯕꯁꯤꯗꯤ ꯑꯩ ꯌꯥꯝꯅ ꯍꯥꯏꯅꯤꯡꯗ꯭ꯔꯦ ꯍꯥꯏꯇꯥꯔꯦ꯫ ꯌꯥꯝꯅ ꯊꯤꯅ ꯂꯧꯈ꯭ꯔꯦ꯫ ꯌꯥꯝ ꯏꯁꯩꯅ ꯌꯥꯝ ꯂꯧꯈ꯭ꯔꯦ꯫ ꯑꯗꯨꯒꯨꯝꯕ ꯏꯁꯩ ꯁꯛꯄ ꯑꯥꯔꯇꯤꯁꯁꯤꯡꯗꯣ, ꯍꯣꯏ, ꯇꯣꯉꯥꯟ ꯇꯣꯉꯥꯟꯕ ꯈꯥꯏꯗꯣꯛꯑꯝꯕ ꯌꯥꯏ꯫ ꯑꯩꯅ ꯉꯁꯥꯏ ꯍꯥꯏꯖꯕ ꯇꯞꯇꯥ ꯈꯣꯏꯁꯤꯅ ꯃꯥꯒꯤ ꯇꯣꯉꯥꯟꯕ ꯖꯣꯅꯔ ꯑꯃ, ꯑꯗꯒꯤ ꯑꯃ ꯑꯃ, ꯑꯗꯨꯒ ꯂꯥꯟ ꯃꯔꯛꯇꯁꯨ ꯉꯁꯥꯏꯒꯤ ꯂꯥꯟꯒꯤ ꯏꯁꯩ ꯉꯥꯛꯇ ꯇꯥꯕꯁꯨ ꯅꯠꯇꯦ꯫ ꯂꯥꯟ ꯀꯥꯞꯄꯤ ꯃꯤꯁꯨ ꯏꯁꯥꯗ ꯍꯪꯕꯤꯌꯨꯅꯦ꯫ ꯅꯣꯡꯃ ꯅꯣꯡꯉꯥꯟ ꯅꯣꯡꯃ ꯀꯥꯞꯅꯕ ꯏꯁꯩꯗꯨ ꯇꯥꯕ꯭ꯔꯥ? ꯇꯥꯔꯝꯃꯣꯏꯗ꯫ ꯔꯣꯃꯥꯟꯇꯤꯛꯁꯨ ꯑꯗꯨꯝ ꯇꯥꯔꯝꯒꯅꯤꯗ꯫ ꯃꯊꯧ ꯇꯥꯏ ꯍꯥꯏꯕꯗꯨꯅꯦ꯫ ꯃꯊꯧ ꯇꯥꯕꯅꯤꯅ ꯑꯗꯨꯒꯨꯝꯕ ꯑꯥꯔꯇꯤꯁꯁꯤꯡꯗꯨꯁꯨ ꯌꯦꯡꯕꯤꯌꯨ ꯍꯥꯏꯕ ꯄꯣꯠꯇꯨꯅꯤꯗ ꯑꯩꯅ ꯉꯁꯥꯏ ꯑꯅꯤ ꯊꯣꯛꯅ ꯂꯥꯛꯆꯔꯤꯁꯦ꯫ ꯑꯁꯣꯝꯗꯅ ꯀꯩꯅꯣꯒꯤ ꯑꯃꯨꯛ ꯍꯥꯏꯕ, ꯁꯣꯝꯗꯅ ꯑꯃꯨꯛ ꯑꯥꯔꯇꯤꯁꯀꯤ ꯑꯃꯨꯛ ꯍꯥꯏꯕ꯫ ꯇꯨꯅ ꯌꯦꯡꯕ ꯃꯊꯧ ꯑꯃ ꯇꯥꯏꯕ꯫ ꯅꯥꯀꯜ ꯑꯃꯈꯛꯇ ꯑꯣꯏꯅ ꯌꯦꯡꯉꯒꯗꯤ ꯑꯥꯔꯇꯤꯁꯁꯤꯡꯁꯦ ꯀꯩꯅꯣ ꯑꯣꯏꯅ ꯎꯈꯤꯅꯦꯕ꯫ ꯑꯥꯔꯇꯤꯁ ꯑꯃ ꯑꯅꯤꯈꯛꯅ ꯐꯠꯇꯕ ꯊꯕꯛ ꯇꯧꯔꯦ ꯍꯥꯏꯔꯒ ꯑꯥꯔꯇꯤꯁ ꯃꯌꯥꯝ ꯇꯦꯟꯊꯍꯟꯕꯤꯒꯅꯣꯕ꯫ ꯏꯁꯩ ꯁꯛꯄ ꯑꯃ ꯑꯅꯤ ꯁꯨꯃꯥꯏꯅ ꯇꯧꯔꯒ ꯏꯁꯩ ꯁꯛꯄꯗꯨ ꯂꯣꯏꯅ ꯐꯠꯇꯕꯅꯦꯅ ꯎꯕꯤꯒꯅꯨ ꯍꯥꯏꯕ꯫ ꯏꯁꯩ ꯁꯛꯄ ꯀꯥꯡꯕꯨꯁꯤꯡꯅ ꯂꯧꯔꯤꯕ ꯔꯣꯜꯗꯨ ꯂꯧꯕꯤꯌꯨ ꯍꯥꯏꯕꯅꯤꯗ꯫ ꯈꯨꯗꯝ ꯑꯣꯏꯅ ꯑꯩꯈꯣꯏꯒꯤ ꯑꯦꯛꯖꯥꯝꯄꯜ ꯑꯣꯏꯅ ꯍꯥꯏꯖꯒꯦ, ꯑꯩꯈꯣꯏ ꯁꯗꯥꯅꯟꯗ ꯍꯥꯏꯒꯦ꯫ ꯁꯗꯥꯅꯟꯗ ꯏꯁꯩ ꯁꯛꯄ ꯃꯤꯅꯤ꯫ ꯁꯗꯥꯅꯟꯗꯅ ꯍꯧꯖꯤꯛ ꯂꯧꯔꯤꯕ ꯔꯣꯜꯁꯦ ꯐꯖꯅ ꯂꯧꯏ ꯀꯩꯅꯣ꯫ ꯑꯩ ꯃꯥꯏ ꯊꯥꯒꯠꯄꯒꯤ ꯀꯩꯅꯣꯒꯤ ꯋꯥ ꯅꯠꯇꯦ, ꯄꯥꯔꯁꯣꯅꯦꯜ ꯃꯃꯤꯡ ꯄꯟꯕꯒꯤ ꯋꯥ ꯅꯠꯇꯦ꯫ ꯂꯝ ꯂꯝ ꯆꯠꯇꯅ ꯈꯣꯠꯇꯅ ꯂꯩ꯫ ꯑꯗꯒꯤ ꯑꯩꯉꯣꯟꯗꯁꯨ ꯃꯣꯏꯒꯤ ꯔꯤꯂꯤꯐ ꯀꯦꯝꯞꯇ ꯂꯩꯕ ꯀꯥꯡꯕꯨ ꯃꯌꯥꯝ ꯑꯃꯅ ꯏꯁꯩ ꯇꯥꯅꯤꯡꯉꯦ ꯍꯥꯏ꯫ ꯏꯁꯩ ꯇꯥꯅꯤꯡꯉꯦ, ꯑꯩꯈꯣꯏ ꯇꯥꯅꯤꯡꯉꯦ, ꯑꯩꯈꯣꯏꯗꯤ ꯋꯥꯔꯦ꯫ ꯏꯁꯩ ꯇꯥꯅꯤꯡꯉꯦ, ꯃꯣꯏ ꯍꯦꯛꯇ ꯆꯣꯡ ꯐꯟ ꯇꯧꯕꯗꯨ ꯅꯠꯇꯦꯕ꯫ ꯏꯁꯩꯗꯨ ꯇꯥꯔꯀꯥꯟꯗ ꯃꯥꯏꯟꯗ ꯐ꯭ꯔꯦꯁ ꯂꯥꯛꯀꯥꯟꯗ ꯑꯋꯥꯕ ꯃꯈꯣꯏꯁꯨ ꯈꯥꯡꯕ, ꯑꯋꯥꯕꯗꯨ ꯅꯨꯡꯉꯥꯏꯖꯕ, ꯑꯗꯨꯒꯤ ꯄꯣꯠ ꯁꯨꯝ ꯇꯥꯅꯤꯡꯉꯦ ꯑꯗꯨꯝ ꯍꯥꯏꯕ ꯁꯨꯝ ꯂꯩꯌꯦꯕ꯫ ꯑꯁꯤ ꯂꯣꯏꯅꯃꯛ ꯅꯠꯇꯦꯀꯣ꯫ ꯂꯣꯏꯅꯃꯛꯁꯨ ꯗꯔꯀꯥꯔ ꯑꯣꯏꯔꯤꯅꯤ꯫ ꯃꯣꯏꯁꯨ ꯋꯥꯔꯀꯥꯟꯗ ꯏꯁꯩ ꯁꯛꯏꯅꯦ꯫ ꯁꯤꯅꯦꯃꯥ ꯑꯃꯗ ꯋꯥꯔꯀꯥꯟꯗ ꯏꯁꯩ ꯄꯤꯁꯜꯂꯛꯏꯗꯨꯗꯤ꯫ ꯅꯨꯡꯉꯥꯏꯔꯀꯥꯟꯗ ꯏꯁꯩ ꯄꯤꯁꯜꯂꯛꯏꯗꯨꯗꯤ꯫ ꯑꯗꯨ ꯏꯁꯩꯗꯨꯅ ꯄꯜꯁ ꯌꯥꯎꯍꯜꯂꯤꯅꯦ, ꯊꯋꯥꯏ ꯌꯥꯎꯍꯜꯂꯛꯏꯅꯦꯕ꯫ ꯑꯗꯨꯃꯥꯏꯅ ꯇꯧꯔꯀꯥꯟꯗ ꯃꯊꯧꯗꯨ ꯂꯣꯏ ꯇꯥꯏ꯫ ꯑꯗꯣ ꯁꯤꯒꯨꯝꯕꯒꯤ ꯏꯝꯄꯣꯔꯇꯦꯟꯁꯁꯤ ꯌꯦꯡꯕꯤꯔꯀꯥꯟꯗ ꯒꯚꯔꯟꯃꯦꯟꯠꯅꯁꯨ ꯈꯔ ꯏꯅꯤꯁꯤꯌꯦꯇꯤꯚ ꯂꯧꯕꯤꯌꯨ ꯍꯥꯏꯕꯅꯤ꯫ ꯑꯗꯨꯒ ꯑꯩꯅ ꯉꯁꯥꯏ ꯍꯥꯏꯕꯗꯨꯗꯤ ꯒꯚꯔꯟꯃꯦꯟꯠ ꯉꯥꯛꯇ ꯇꯥꯏꯅꯒꯨꯝꯁꯦ ꯍꯥꯏꯕꯗꯨꯗꯤ ꯑꯇꯩꯒꯤ ꯅꯠꯇꯦ꯫ ꯑꯩꯈꯣꯏ ꯑꯥꯔꯇꯤꯁꯄꯨ ꯅꯨꯡꯁꯤꯗꯕꯒꯤ ꯅꯠꯇ꯭ꯔꯒ ꯑꯥꯔꯇꯤꯁꯀꯤ ꯃꯥꯌꯣꯛꯇ ꯍꯥꯏꯕ ꯅꯠꯇꯦ꯫ ꯑꯩ ꯑꯥꯔꯇꯤꯁ ꯑꯃꯅꯦ ꯍꯥꯏꯇꯥꯔꯦ꯫ ꯑꯩ ꯑꯋꯥꯕ ꯏꯁꯥꯅ ꯈꯪꯖꯩ ꯍꯥꯏꯇꯥꯔꯦ꯫ ꯑꯗꯨ ꯑꯣꯏꯔꯒꯁꯨ ꯂꯩꯕꯥꯛꯁꯤ ꯒ꯭ꯌꯥꯟ ꯇꯥꯅꯔꯀꯥꯟꯗ ꯑꯩꯁꯨ ꯑꯥꯔꯇꯤꯁ ꯑꯃ ꯑꯣꯏꯅ ꯑꯩꯅ ꯂꯧꯕ ꯔꯣꯜꯗꯨꯗꯤ ꯂꯧꯗꯤ ꯂꯧꯔꯤ, ꯑꯗꯣ ꯑꯩ ꯔꯣꯜꯗꯨ ꯂꯧꯔꯦ, ꯑꯩ ꯋꯥꯃꯜꯂꯦ ꯍꯥꯏꯗꯅ ꯇꯣꯛꯑꯅꯤ ꯈꯣꯠꯅꯤ ꯍꯥꯏꯔꯒ ꯀꯩꯅꯣ ꯇꯧꯕꯗꯨꯒꯤ ꯅꯨꯡꯉꯥꯏꯖꯗꯕ, ꯄꯦꯟꯖꯗꯕꯗꯨꯅꯦꯕ꯫ ꯑꯗꯨꯒ ꯑꯥꯔꯇꯤꯁ ꯏꯁꯩꯗꯨꯁꯨ ꯅꯨꯡꯁꯤꯔꯣꯏ꯫ ꯌꯥꯝ ꯅꯨꯡꯉꯥꯏꯖꯩ ꯊꯝꯕꯤꯔꯝꯕ ꯋꯥꯐꯝ꯫ ꯃꯊꯪꯁꯤ ꯑꯃꯤꯛꯀꯤ ꯖꯦꯅꯔꯦꯜ ꯁꯦꯀ꯭ꯔꯦꯇꯔꯤ ꯂꯥꯛꯆꯒꯦ꯫ ꯑꯩꯈꯣꯏꯒꯤ ꯀꯩꯅꯣꯗ, ꯑꯩꯈꯣꯏ ꯑꯣꯖꯥ ꯃꯌꯥꯡꯕꯝ ꯙꯅꯟꯖꯣꯏ ꯑꯃꯤꯛꯇ ꯂꯥꯛꯆꯒꯦ꯫ ꯍꯧꯖꯤꯛꯀꯤ ꯑꯣꯖꯥ, NEP 2020ꯅ ꯂꯥꯛꯄꯒꯤ ꯔꯥꯏꯝꯁꯀꯤ ꯃꯁꯤ ꯑꯆꯧꯕ ꯁꯦꯛꯁꯟ ꯑꯃ ꯑꯣꯏꯔꯛꯀꯗꯣꯏꯅꯤ, ꯃꯥꯒꯤ ꯆꯦꯞꯇꯔ ꯑꯃ ꯑꯣꯏꯔꯛꯀꯗꯣꯏꯅꯤ꯫ ꯍꯦꯛꯇ ꯀꯩꯅꯣꯗꯒꯤ ꯍꯧꯔꯀꯥꯟꯗ, ꯀꯤꯗꯁꯇꯒꯤ ꯍꯧꯔꯀꯥꯟꯗ ꯃꯥꯒꯤ ꯔꯥꯏꯝꯁꯇꯨꯅ ꯌꯥꯎꯔꯤꯕ ꯂꯦꯚꯦꯜꯗꯨꯒꯤ ꯀ꯭ꯂꯥꯁꯇꯨ ꯐꯥꯎꯕꯁꯤ ꯌꯨꯁ ꯇꯧꯔꯛꯀꯗꯣꯏꯅꯤ꯫ ꯁꯤꯒꯨꯝꯕ ꯃꯌꯥꯝꯁꯤ ꯌꯨꯁ ꯇꯧꯕ ꯃꯇꯝꯗ ꯑꯀꯛꯅꯕ ꯁꯦꯂꯦꯕꯁ, ꯑꯀꯛꯅꯕ ꯃꯦꯗꯤꯌꯝ, ꯃꯥꯒꯤ ꯀꯩꯅꯣ ꯑꯃ ꯄꯨꯊꯣꯛꯄꯤꯍꯧꯗ ꯇꯥꯔꯒꯗꯤ, ꯃꯗꯨ ꯑꯃꯗꯅ ꯑꯃ ꯇꯝꯕ, ꯑꯃꯗꯅ ꯑꯃ ꯇꯝꯕ, ꯆꯌꯦꯠꯅꯕ ꯃꯌꯥꯝ ꯑꯃꯁꯨ ꯊꯣꯔꯛꯄ ꯌꯥꯕꯒꯤ ꯑꯣꯏꯊꯣꯛꯄꯁꯨ ꯂꯩꯔꯣꯏ ꯍꯥꯏꯅꯤꯡꯉꯥꯏꯁꯨ ꯂꯩꯇꯦꯅ꯫ ꯁ꯭ꯋꯥꯏ ꯃꯇꯥꯡꯁꯤ ꯌꯦꯡꯕꯤꯔꯀꯥꯟꯗ, ꯑꯩꯈꯣꯏꯒꯤ ꯏꯁꯩꯒꯤ ꯂꯝꯗ, ꯏꯁꯩꯒꯤꯗꯃꯛꯇ ꯂꯩꯕꯤꯔꯕ ꯑꯩꯈꯣꯏꯒꯤ ꯑꯃꯤꯛꯀꯨꯝꯕ, ꯑꯩꯈꯣꯏꯒꯤ ꯁ꯭ꯇꯦꯛꯍꯣꯜꯗꯔ ꯍꯥꯏꯒꯗ꯭ꯔꯥ, ꯀꯔꯤ ꯍꯥꯏꯅꯤ, ꯕꯣꯗꯤ ꯑꯃꯒ ꯇꯥꯏ ꯑꯞ ꯇꯧꯁꯤꯟꯅꯕꯤꯔꯒ, ꯏꯖꯨꯀꯦꯁꯟ ꯗꯤꯄꯥꯔꯠꯃꯦꯟꯒ ꯇꯧꯕꯤꯔꯒ, ꯈꯟꯅꯕ ꯅꯠꯇ꯭ꯔꯒꯅ ꯇꯥꯟꯅꯕ ꯌꯥꯕ ꯃꯤꯒ ꯇꯥꯟꯅꯔꯒ ꯑꯣꯏꯕ ꯌꯥꯕꯗꯨ ꯀꯔꯤꯅꯣ ꯍꯥꯏꯕꯁꯤ ꯄꯨꯊꯣꯛꯄ ꯌꯥꯕꯒꯤ ꯃꯇꯝꯁꯤ ꯑꯩꯈꯣꯏ ꯊꯦꯡꯊꯍꯧꯔꯒꯗ꯭ꯔꯥ, ꯍꯥꯟꯅ ꯑꯦꯗꯚꯥꯟꯁ ꯑꯣꯏꯅ ꯂꯩꯈ꯭ꯔꯕ꯭ꯔꯥ? ꯃꯁꯤꯒꯤ ꯁꯤꯁꯇꯦꯝ ꯑꯃꯗꯤ ꯂꯩꯉꯥꯛꯅꯁꯨ, ꯑꯗꯨꯒ ꯑꯩꯈꯣꯏꯒꯤ ꯁꯤꯒꯨꯝꯕ ꯂꯩꯕꯤꯔꯤꯕ ꯃꯔꯤ ꯂꯩꯅꯕꯁꯤꯡꯅꯁꯨ ꯑꯩꯈꯣꯏ ꯃꯤꯠ ꯅꯥ ꯁꯤꯡꯍꯧꯕ ꯌꯥꯕꯒꯤ ꯑꯦꯔꯤꯌꯥꯁꯤ, ꯑꯩꯈꯣꯏ ꯐꯤꯂꯝ ꯑꯃ ꯅꯝꯃꯨꯔꯦ, ꯅꯝꯃꯨꯔꯀꯥꯟꯗ ꯐꯤꯂꯝ ꯐꯣꯔꯝꯗ ꯑꯩꯈꯣꯏ ꯄ꯭ꯔꯤꯚ꯭ꯌꯨ ꯇꯧꯏ꯫ ꯀꯔꯤꯒꯤꯗꯃꯛꯇ ꯇꯧꯔꯤꯅꯣ? ꯃꯥꯒꯤ ꯐꯤꯂꯝꯗꯨꯗ ꯂꯣꯟꯌꯥꯟ ꯌꯥꯎꯕ꯭ꯔꯥ? ꯑꯗꯣ ꯑꯩꯈꯣꯏꯒꯤ ꯈꯨꯟꯅꯥꯏꯔꯣꯜꯁꯤꯒ ꯆꯥꯟꯅꯕ ꯆꯥꯟꯅꯗꯕ ꯐꯤꯖꯦꯠ ꯆꯥꯛꯆꯥ ꯌꯥꯎꯕ꯭ꯔꯥ? ꯃꯥꯒꯤ ꯁꯤꯟꯗꯨꯗ ꯀꯔꯤ ꯇꯧꯈ꯭ꯔꯦ? ꯃꯁꯤ this and that, dos or don'ts ꯈꯔ ꯑꯩꯈꯣꯏꯗꯤ ꯔꯨꯜꯁ ꯈꯔ ꯁꯦꯝꯃꯒ ꯃꯗꯨ ꯐꯣꯂꯣ ꯇꯧꯔꯀꯥꯟꯗ ꯑꯩꯈꯣꯏ ꯃꯅꯤꯄꯨꯔꯤꯁꯤꯡꯒꯤ ꯑꯣꯏꯕ ꯆꯥꯎꯊꯣꯛꯆꯅꯤꯡꯉꯥꯏ ꯑꯣꯏꯕ ꯏꯆ ꯑꯦꯟ ꯑꯦꯕ꯭ꯔꯤ, ꯑꯦꯅꯤ ꯗꯥꯏꯂꯦꯛꯇ, ꯑꯩꯈꯣꯏ ꯗꯥꯏꯂꯦꯛ ꯈꯨꯗꯤꯡꯃꯛꯇ ꯂꯥꯛꯄ ꯃꯇꯝꯁꯤꯡꯗ ꯃꯗꯨꯒꯤ ꯇꯥꯟꯅꯃꯤꯟꯅꯕ, ꯑꯩꯈꯣꯏ ꯃꯁꯦꯟ ꯆꯥꯎꯈꯠꯅꯕ ꯍꯣꯠꯅꯕꯗꯨ ꯂꯩ꯫ ꯑꯗꯨꯃꯥꯏꯅ ꯇꯧꯗꯅ ꯑꯃꯤꯛꯅꯁꯨ ꯃꯅꯤꯄꯨꯔ ꯃꯇꯝ ꯏꯁꯩꯒꯤ ꯀꯥꯡꯂꯨꯞꯇ ꯑꯩꯈꯣꯏꯒꯤ ꯃꯁꯤ ꯏꯁꯩ ꯆꯥꯎꯈꯠꯅꯕ ꯍꯣꯠꯅꯕꯤꯔꯤꯕꯅꯤꯅ ꯁꯤꯒꯤ ꯈꯨꯗꯣꯡꯆꯥꯕ ꯑꯃ ꯂꯧꯃꯤꯟꯅꯕ ꯌꯥꯕ꯭ꯔꯥ? ꯁ꯭ꯋꯥꯏ ꯃꯇꯥꯡꯁꯤꯗ ꯀꯃꯥꯏꯅ ꯊꯝꯕꯤꯕ ꯌꯥꯔꯤ ꯍꯥꯏꯕ ꯋꯥꯐꯝꯗꯨꯅꯤ꯫ ꯀꯃꯥꯏꯅ ꯊꯝꯕꯤꯅꯤ? ꯌꯦꯁ, ꯌꯦꯁ꯫ ꯌꯥꯝꯅ ꯆꯥꯟꯅꯕ ꯀꯩꯅꯣꯅꯦ꯫ ꯑꯩꯈꯣꯏꯒꯤ ꯅꯦꯁꯅꯦꯜ ꯏꯗꯨꯀꯦꯁꯟ ꯄꯣꯂꯤꯁꯤ 2020ꯁꯦ, ꯑꯁꯤꯁꯤꯗ ꯍꯥꯏꯁꯦ, ꯑꯩ ꯌꯥꯝꯅ ꯃꯥꯏꯅ꯭ꯌꯨꯠꯂꯤ ꯀꯩꯅꯣ ꯈꯪꯖꯕꯗꯤ ꯅꯠꯇꯦ꯫ ꯃꯁꯤꯗ ꯌꯥꯎꯔꯤꯕ ꯃ꯭ꯌꯨꯖꯤꯛꯀꯤ, ꯑꯩꯈꯣꯏꯒꯤ ꯁ꯭ꯄꯣꯔꯠꯁꯀꯤ ꯀꯔꯤꯀꯨꯂꯝ ꯑꯦꯛꯇꯤꯚꯤꯇꯤꯁꯤꯡꯁꯦ, ꯃꯁꯤꯁꯤꯅ ꯁꯥꯇ꯭ꯔꯗ ꯌꯥꯝ ꯊꯤꯅ ꯀꯥꯟꯅꯕ ꯄꯤ꯫ ꯑꯗꯨꯅ ꯁ꯭ꯇꯦꯠ ꯁ꯭ꯇꯦꯠꯅ ꯃꯥꯒꯤ ꯔꯤꯖꯅꯦꯜ ꯇꯆ ꯂꯩꯕꯀꯣ, ꯃꯥꯒꯤ ꯃꯥꯒꯤ ꯖꯒꯥꯗꯨꯒ ꯆꯥꯟꯅꯖꯕ, ꯃꯥꯒꯤ ꯔꯥꯏꯝꯃꯛꯇꯕꯨ ꯍꯥꯏꯔꯣꯀꯣ, ꯑꯩꯈꯣꯏꯒꯤ ꯁꯣꯝꯗ ꯑꯩꯈꯣꯏꯒꯤ ꯃꯩꯇꯩꯒꯤꯗ, ꯑꯩꯈꯣꯏꯒꯤ ꯃꯅꯤꯄꯨꯔꯒꯤꯗ ꯍꯥꯏꯔꯒꯀꯣ, ꯑꯩꯈꯣꯏꯒꯤ ꯀꯨꯔꯥꯛ ꯑꯃ ꯀꯣꯏꯄꯥꯏ ꯄꯥꯏꯔꯤꯒ ꯇꯧꯕ ꯑꯗꯨꯒꯨꯝꯕꯒꯤ ꯁꯟꯖꯥ ꯂꯩꯗꯅꯀꯣ, ꯑꯗꯩ ꯃꯥꯏꯔꯦꯟ ꯃꯥꯏꯔꯦꯟ ꯄꯨꯀꯪꯕ ꯀꯣ, ꯑꯗꯒꯤ ꯀꯕꯨ ꯀꯩꯕꯒꯤ ꯋꯥꯔꯤ, ꯇꯞꯇꯥꯒꯤ ꯋꯥꯔꯤ, ꯑꯗꯒꯤ ꯄꯦꯕꯦꯠꯀꯤ ꯋꯥꯔꯤ, ꯁꯨꯃꯥꯏꯅ ꯑꯩꯈꯣꯏꯒꯤ ꯔꯤꯖꯅꯦꯜ ꯇꯆ ꯂꯩꯕ, ꯃꯥꯒꯤ ꯂꯝꯗꯝꯗꯨꯒ ꯆꯥꯟꯅꯖꯕ ꯑꯩꯈꯣꯏ ꯏꯁꯩꯒꯤ ꯁꯩꯌꯦꯛ ꯁꯩꯗꯥ ꯑꯔꯤꯕ ꯑꯩꯈꯣꯏꯒꯤ ꯀꯩꯅꯣ ꯔꯥꯏꯝꯒꯤ ꯄꯦꯇꯔꯟꯁꯤꯡꯀꯣ, ꯑꯗꯒꯤ ꯑꯔꯤꯕ ꯁ꯭ꯄꯣꯔꯠꯁꯀꯤ ꯀꯩꯅꯣꯁꯤꯡ, ꯈꯨꯂꯣꯛꯄꯤ ꯁꯥꯟꯅꯕꯤꯒꯨꯝꯕꯀꯣ, ꯑꯗꯨꯒꯨꯝꯕꯗꯣ ꯑꯗꯨꯝ ꯉꯁꯥꯏꯒꯤ ꯁ꯭ꯇꯦꯠ ꯁ꯭ꯇꯦꯠꯅ ꯆꯥꯟꯅꯖꯕ ꯍꯥꯞꯆꯤꯟꯖꯕ ꯌꯥꯏ, ꯄ꯭ꯔꯣꯕꯤꯖꯟ ꯆꯥꯟꯅꯕ ꯍꯥꯞꯆꯤꯟꯖꯕ ꯌꯥꯏꯅ NEP ꯃꯁꯥꯗ ꯑꯗꯨꯝ ꯌꯥꯎꯖꯕꯅꯦꯕ꯫ ꯑꯗꯨꯒꯤ ꯄꯣꯠꯇꯨꯅꯤ꯫ ꯑꯗꯣ NEP ꯍꯥꯏꯁꯦ ꯅꯦꯁꯅꯦꯜ ꯏꯗꯨꯀꯦꯁꯟ ꯄꯣꯂꯤꯁꯤ 2020 ꯍꯥꯏꯁꯦ 2020ꯅꯤꯗꯅꯀꯣ꯫ ꯍꯧꯖꯤꯛ ꯀꯌꯥ ꯁꯨꯔꯒꯦ? 2025꯫ ꯍꯥ? We are lagging behind. Almost lagging behindꯅꯦꯕ꯫ Policy ꯑꯃ ꯍꯧꯗꯣꯔꯛꯄ, ꯄꯣꯂꯤꯁꯤꯁꯦ ꯇꯥꯞ ꯂꯥꯛꯑꯒ ꯄꯣꯂꯤꯁꯤꯁꯤꯗ ꯂꯝꯗꯝꯁꯤꯒꯤ ꯂꯩꯔꯤꯕ ꯃꯤꯁꯤꯡꯒꯤ ꯆꯥꯟꯅ ꯆꯨꯅꯅꯕ ꯄꯣꯠ ꯑꯃ ꯇꯧꯕꯁꯦ, ꯌꯦꯁ, ꯒꯣꯔꯃꯦꯟ ꯉꯥꯛꯇꯁꯨ ꯑꯩꯈꯣꯏꯅ ꯍꯥꯏꯕ ꯌꯥꯗꯦ, ꯆꯨꯝꯃꯦꯀꯣ꯫ ꯄꯕ꯭ꯂꯤꯛꯁꯨ ꯑꯩꯈꯣꯏꯒꯤ ꯂꯩꯔꯤꯕ ꯑꯩꯈꯣꯏꯒꯤ ꯀꯩ ꯍꯥꯏꯇꯥꯔꯦꯀꯣ, ꯁ꯭ꯇꯦꯛ ꯍꯣꯜꯗꯔꯁꯤꯡ, ꯁꯤꯁꯤꯡꯁꯦ ꯈꯔ ꯑꯩꯈꯣꯏꯒꯤ ꯀꯔꯤ ꯍꯥꯏꯇꯥꯔꯦ, ꯈꯔ ꯍꯩꯊꯣꯏ, ꯀꯔꯤ ꯍꯥꯏꯅꯤꯡꯉꯤꯀꯣ, ꯈꯤꯇꯪ ꯂꯥꯛꯄ ꯈꯣꯠꯄ ꯈꯔ ꯃꯗꯨꯒꯤ ꯕꯦꯅꯤꯐꯤꯠꯇꯣ ꯃꯇꯝ ꯆꯥꯅ ꯂꯧꯍꯧꯕꯀꯣ, ꯑꯗꯨꯃꯥꯏꯅ ꯑꯃꯗꯤ ꯆꯪꯉꯦ꯫ ꯑꯗꯨꯅ ꯑꯗꯨ ꯂꯧꯍꯧꯕꯗꯣ ꯑꯩꯈꯣꯏ ꯌꯥꯝꯅ ꯃꯇꯥꯡ ꯆꯥꯗ ꯆꯥꯗꯕ ꯅꯥꯟꯊꯣꯛꯈꯤꯕꯁꯨ ꯃꯌꯥꯝ ꯂꯩꯈ꯭ꯔꯦ꯫ ꯄꯩꯁꯥ ꯂꯩꯇꯦ, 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 ꯂꯩꯇꯦ ꯍꯥꯏꯔꯒꯀꯣ, ꯐꯤꯁꯀꯦꯜ ꯏꯌꯥꯔ ꯂꯣꯏꯀꯥꯟꯗ ꯄꯩꯁꯥ ꯁꯤꯖꯤꯟꯅ ꯉꯝꯗꯅ ꯍꯟꯈꯤꯕ ꯌꯥꯝ ꯌꯥꯎꯋꯦꯕ꯫ ꯀꯣ? ꯄꯩꯁꯥ ꯂꯩꯇꯦꯗꯤ ꯍꯥꯏ, ꯄꯤꯔꯛꯏꯕ ꯄꯩꯁꯥ ꯈꯔ ꯑꯩꯈꯣꯏꯅ ꯁꯤꯖꯤꯟꯅꯊꯣꯛ ꯉꯝꯗꯅ, ꯁꯦꯟꯇꯔꯒꯤꯗꯤ ꯐꯤꯁꯀꯦꯜ ꯏꯌꯥꯔ ꯂꯣꯏꯈ꯭ꯔꯗꯤ ꯆꯠꯄ ꯌꯥꯔꯦ, ꯑꯩꯈꯣꯏ ꯍꯟꯕ ꯌꯥꯔꯦꯅ ꯑꯗꯨꯝ ꯍꯟꯈ꯭ꯔꯤꯗꯅ꯫ ꯑꯗꯨꯒꯨꯝꯕ ꯃꯌꯥꯝ ꯑꯃ ꯂꯩ꯫ ꯑꯗꯨꯅ ꯑꯩꯈꯣꯏꯒꯤ ꯅꯦꯁꯅꯦꯜ ꯏꯗꯨꯀꯦꯁꯟ ꯄꯣꯂꯤꯁꯤꯗ ꯍꯧꯖꯤꯛꯀꯤ ꯍꯦꯛ ꯇꯥꯛꯄꯤꯔꯤꯕ ꯀꯩꯅꯣꯒꯤ ꯔꯥꯏꯝꯒꯨꯝꯕ ꯀꯔꯤꯒꯨꯝꯕꯗꯣ ꯑꯩꯈꯣꯏ ꯔꯤꯖꯅꯦꯜ ꯇꯆ ꯂꯩꯕ ꯃꯅꯤꯄꯨꯔꯤꯅꯦꯁ ꯑꯣꯏꯕ ꯄꯣꯠꯁꯤꯡ ꯑꯗꯨꯝ ꯑꯩꯈꯣꯏꯒꯤ ꯃꯔꯤ ꯂꯩꯅꯕ ꯗꯤꯄꯥꯔꯠꯃꯦꯟꯁꯤꯡꯅ ꯍꯥꯞꯆꯤꯜꯂꯒ ꯑꯉꯥꯡꯁꯤꯡꯗ ꯇꯝꯕꯤꯕ ꯌꯥꯏ꯫ ꯍꯥꯏꯔꯤꯕ ꯁꯔꯀꯨꯂꯦꯁꯟꯁꯤꯃꯛ ꯄ꯭ꯔꯥꯏꯚꯦꯠ ꯁ꯭ꯀꯨꯜꯁꯤꯡꯗ ꯑꯌꯥꯝꯕ ꯂꯣꯏꯅ ꯑꯩꯗꯤ ꯐꯪꯉꯝꯃꯗ꯭ꯔꯥ ꯍꯥꯏꯅ ꯈꯜꯂꯤ꯫ ꯑꯗꯨꯅ ꯄ꯭ꯔꯥꯏꯚꯦꯠ ꯁ꯭ꯀꯨꯜꯁꯤꯡꯗꯁꯨ ꯃ꯭ꯌꯨꯖꯤꯛꯀꯤ ꯑꯣꯖꯥ ꯂꯣꯏꯅ ꯍꯥꯞꯄꯅꯤ, ꯍꯥꯞꯇꯕꯁꯨ ꯂꯩꯔꯝꯒꯅꯤ, ꯍꯥꯞꯄ ꯈꯔ ꯑꯃꯁꯨ ꯂꯩꯔꯝꯒꯅꯤ꯫ ꯑꯗꯣ ꯍꯧꯖꯤꯛ ꯍꯧꯖꯤꯛ ꯏꯁꯩꯒꯤ ꯑꯥꯔꯇꯤꯁꯁꯤꯡ, ꯑꯩꯈꯣꯏꯒꯤ ꯑꯣꯖꯥꯁꯤꯡ ꯃꯌꯥꯝ ꯑꯃ ꯂꯩ꯫ ꯑꯗꯣ ꯄꯥꯔꯠ ꯇꯥꯏꯝ ꯑꯣꯏꯅ ꯑꯦꯡꯒꯦꯖ ꯇꯧꯕꯁꯨ ꯂꯩꯀꯣ꯫ ꯁ꯭ꯀꯨꯜꯒꯤ ꯐꯟ ꯔꯦꯁꯇ꯭ꯔꯦꯟ ꯂꯩꯕꯗꯒꯤ ꯑꯩꯈꯣꯏꯒꯤ ꯁ꯭ꯀꯨꯜ ꯈꯨꯗꯤꯡꯃꯛꯇꯗꯤ ꯇꯧꯕ ꯉꯝꯃꯝꯗꯧ ꯃꯥꯟꯗꯦ꯫ ꯑꯗꯨꯅ ꯅꯦꯁꯅꯦꯜ ꯏꯗꯨꯀꯦꯁꯟ ꯄꯣꯂꯤꯁꯤꯁꯤꯗ ꯁꯤꯒꯨꯝꯕ ꯁ꯭ꯄꯣꯔꯠꯁꯀꯤ ꯅꯠꯇ꯭ꯔꯒ ꯀꯜꯆꯔꯒꯤ ꯂꯝꯗ ꯏꯁꯩꯕꯨ ꯑꯣꯏꯔꯣ, ꯖꯒꯣꯏꯕꯨ ꯑꯣꯏꯔꯣ, ꯑꯃꯕꯨ ꯑꯣꯏꯔꯣ, ꯄꯣꯠ ꯃꯊꯧ ꯇꯥꯕꯁꯤꯡꯁꯦ ꯆꯞ ꯆꯥꯅ ꯃꯥꯒꯤ ꯍꯥꯞꯐꯝ ꯊꯣꯛꯄ ꯍꯥꯞꯄꯤꯔꯒ, ꯃꯗꯨꯅ ꯖꯦꯅꯦꯔꯦꯠ ꯇꯧꯒꯗꯕꯁꯦ ꯔꯤꯖꯅꯦꯜ ꯇꯆꯇꯨꯃꯁꯨ ꯖꯦꯅꯦꯔꯦꯠ ꯇꯧꯔꯅꯤ, ꯑꯉꯥꯡꯒꯤ ꯕ꯭ꯔꯦꯟꯁꯨ ꯐꯒꯠꯍꯜꯂꯅꯤ, ꯑꯉꯥꯡꯒꯤ ꯃꯥꯒꯤ ꯁ꯭ꯀꯤꯜꯁꯨ ꯐꯒꯠꯍꯜꯂꯅꯤ, ꯀ꯭ꯔꯤꯌꯦꯇꯤꯕꯤꯇꯤ ꯐꯒꯠꯍꯟꯒꯅꯤ, ꯕ꯭ꯔꯦꯟ ꯅ꯭ꯌꯨꯔꯣꯟꯁꯤꯡ ꯔꯤꯑꯦꯛꯇꯤꯚꯦꯠ ꯇꯧꯒꯅꯤ, ꯐꯥꯏꯟ ꯃꯣꯇꯣꯔ ꯏꯝꯄ꯭ꯔꯨꯞ ꯇꯧꯒꯅꯤ ꯁ꯭ꯀꯤꯜꯁꯤꯡꯗꯣ꯫ ꯑꯗꯨꯃꯥꯏꯅ ꯇꯧꯗꯅ ꯑꯉꯥꯡꯁꯨ ꯐꯅꯤ, ꯁꯔꯀꯥꯔꯁꯨ ꯐꯔꯅꯤ, ꯃꯤꯌꯥꯝꯁꯨ ꯐꯔꯅꯤ, ꯑꯥꯔꯇꯤꯁꯁꯤꯡ ꯃꯌꯥꯝꯁꯨ ꯐꯔꯅꯤ꯫ ꯁꯤꯒꯨꯝꯕꯁꯦ ꯑꯗꯨꯝ ꯑꯩꯗꯤ ꯇꯧꯕꯗꯣ ꯀꯥꯟꯅꯩ ꯍꯥꯏꯅ ꯈꯜꯂꯦ꯫ ꯑꯗꯣ ꯁꯨꯃꯥꯏꯅ ꯇꯧꯒꯦ꯫ ꯑꯗꯨꯒ ꯑꯍꯥꯟꯕꯗ ꯉꯁꯥꯏꯒꯤ ꯑꯩꯅ ꯉꯁꯥꯏꯒꯤ ꯃꯃꯥꯡꯒꯤ ꯀꯣꯏꯁꯟꯁꯤꯡꯗꯀꯣ, ꯑꯩꯈꯣꯏꯒꯤ ꯏꯇꯥꯎꯁꯤꯡ, ꯏꯇꯥꯎ ꯑꯩꯈꯣꯏꯒꯤ ꯖꯤꯇꯦꯟꯗ꯭ꯔꯅꯁꯨ ꯇꯥꯛꯄꯤꯕ ꯄꯣꯠꯁꯦ, ꯑꯩꯅ ꯍꯥꯏꯖꯔꯤꯁꯦ, ꯑꯥꯔꯇꯤꯁ ꯏꯁꯩ ꯁꯩꯁꯛꯄ ꯍꯥꯏꯗꯣ ꯄꯨꯝꯅꯃꯛꯀꯤꯅꯦ꯫ ꯇꯞꯇꯥꯕꯨ ꯑꯣꯏꯁꯅꯨ, ꯑꯃꯤꯛꯀꯤ ꯑꯥꯔꯇꯤꯁꯄꯨ ꯑꯣꯏꯁꯅꯨ, ꯐꯣꯛ ꯏꯁꯩ ꯁꯛꯄꯕꯨ ꯑꯣꯏꯁꯅꯨ, ꯑꯃꯕꯨ ꯑꯣꯏꯁꯅꯨ, ꯃꯌꯥꯝꯁꯤꯡꯗꯣ ꯄꯔꯐꯣꯔꯃꯦꯟꯁꯇꯤ ꯇꯧꯗ꯭ꯔꯦ, ꯃꯣꯏ ꯃꯐꯝ ꯂꯩꯇ꯭ꯔꯦ ꯍꯥꯏꯕꯅꯤꯗ꯫ ꯄꯔꯐꯣꯔꯃꯦꯟꯁ ꯇꯧ ꯇꯥꯔꯗꯤ ꯃꯐꯝ ꯑꯃꯗꯤ ꯑꯗꯨꯒꯤ ꯍꯧꯖꯤꯛꯀꯤ ꯑꯗꯥꯏ ꯃꯇꯥꯡꯗꯣ ꯌꯧꯔꯛꯄ ꯃꯇꯝꯗ, ꯑꯣꯖꯥ, ꯑꯩꯈꯣꯏꯒꯤ ꯍꯧꯖꯤꯛꯀꯤ ꯈꯤꯇꯪ ꯂꯥꯟꯁꯤꯅ ꯈꯔ ꯄꯥꯁꯤꯜꯂꯛꯄ, ꯑꯩꯈꯣꯏꯒꯤ ꯏꯔꯥꯡꯁꯤ ꯂꯥꯟ ꯇꯧꯔꯤꯉꯩꯒꯤ ꯋꯥ ꯅꯠꯇꯦꯀꯣ ꯑꯩ ꯍꯥꯏꯁꯦ꯫ ꯂꯥꯟ ꯇꯧꯔꯤꯉꯩꯗꯗꯤ ꯉꯁꯥꯏ ꯑꯩ ꯍꯥꯏꯖꯈ꯭ꯔꯦꯀꯣ꯫ ꯂꯥꯟ ꯇꯧꯔꯤꯉꯩꯗꯗꯤ ꯍꯣꯝ ꯊꯤꯌꯦꯇꯔꯁꯤꯡꯗꯒꯤ ꯂꯩꯕꯥꯛ ꯅꯤꯡꯕ ꯏꯁꯩꯁꯤꯡ ꯄꯨꯊꯣꯛ ꯄꯨꯊꯣꯛꯇꯅ ꯃꯤꯌꯥꯝꯗ ꯇꯥꯍꯜꯂꯤ, ꯐ꯭ꯔꯤꯗ ꯀꯣ, ꯄꯩꯁꯥ ꯇꯤꯡꯉꯒ ꯄꯨꯊꯣꯛꯑꯒ, ꯃꯗꯨꯒꯤ ꯀꯥꯟꯅꯕꯗꯨ ꯃꯤꯌꯥꯝ ꯐꯪꯃꯤꯟꯅꯩ꯫ ꯍꯧꯖꯤꯛꯇꯤ ꯂꯥꯟ ꯅꯦꯝꯊꯔꯦ, ꯂꯥꯟ ꯅꯦꯝꯊꯔꯕꯅꯤꯅ ꯑꯩꯈꯣꯏꯒꯤ ꯑꯟꯏꯟꯇꯔꯞꯇꯦꯗ ꯄꯔꯐꯣꯔꯃꯦꯟꯁ ꯁꯥꯏꯠꯀꯨꯝꯕ ꯑꯃ ꯃꯔꯤ ꯂꯩꯅꯕꯁꯤꯡꯒ ꯑꯩꯈꯣꯏꯒ ꯇꯥꯟꯅ ꯇꯤꯡꯅꯖꯔꯒ ꯑꯃ ꯁꯤꯟꯗꯣꯛꯑꯒ ꯑꯥꯔꯇꯤꯁꯁꯤꯡꯁꯦ ꯃꯇꯝ ꯃꯇꯝꯒꯤ ꯃꯥꯒꯤ ꯄ꯭ꯔꯗꯛꯁꯟꯁꯤꯡꯗꯣ ꯄꯔꯐꯣꯔꯃꯦꯟꯁ ꯈꯔ ꯇꯧꯍꯜꯂꯗꯤ ꯁ꯭ꯀꯤꯜꯗꯣ ꯍꯩꯒꯠꯂꯛꯀꯅꯤ ꯍꯥꯏꯕꯅꯤꯗ꯫ ꯑꯥꯔꯇꯤꯁ ꯄꯨꯡꯁꯤ ꯁꯤꯔꯅꯤ ꯍꯥꯏꯕꯒꯤ ꯋꯥꯁꯨ ꯅꯠꯇꯦ꯫ ꯑꯗꯣ ꯍꯧꯖꯤꯛꯀꯤ ꯑꯣꯖꯥ ꯀꯩꯅꯣꯁꯦ, ꯑꯩꯈꯣꯏꯒꯤ ꯄꯣꯂꯤꯇꯤꯀꯦꯜ ꯇꯣꯛꯀꯤ ꯀꯩꯅꯣꯁꯨ ꯂꯩꯉꯥꯛꯀꯤ ꯇꯧꯐꯝ ꯊꯣꯛꯄꯁꯨ ꯑꯗꯨꯝ ꯇꯧꯔꯒ ꯂꯩꯔꯤ꯫ ꯑꯗ ꯁ꯭ꯋꯥꯏꯒꯤꯁꯤꯗ ꯈꯤꯇꯪ ꯏꯪꯊꯔꯛꯄꯅꯤꯅ ꯉꯁꯥꯏꯒꯤ ꯐꯤꯂꯝꯒꯤ ꯃꯦꯗꯤꯌꯝꯗꯁꯨ ꯇꯉꯥꯏꯃꯛ ꯐꯗꯅ ꯑꯩꯈꯣꯏ ꯏꯝꯐꯥꯜ ꯃꯌꯣꯟꯗ ꯍꯥꯏꯒꯗ꯭ꯔꯥ ꯀꯔꯤ ꯍꯥꯏꯅꯤ, ꯑꯩꯈꯣꯏꯒꯤ MSFDS ꯍꯥꯏꯅ ꯃꯅꯤꯄꯨꯔ ꯁ꯭ꯇꯦꯠ ꯐꯤꯂꯝ ꯗꯤꯕꯂꯞꯃꯦꯟ ꯁꯣꯁꯥꯏꯇꯤꯁꯤꯗ ꯑꯩꯈꯣꯏ ꯐꯤꯂꯝꯁꯤ ꯑꯩꯈꯣꯏ ꯔꯤꯂꯤꯁ ꯇꯧꯕꯒꯤ, ꯄ꯭ꯔꯤꯃꯤꯌꯔ ꯁꯣ ꯀꯥꯞꯄꯒꯤ, ꯑꯦꯛꯁꯇ꯭ꯔꯥ ꯁꯣ ꯀꯥꯞꯄꯒꯤ ꯈꯨꯗꯣꯡꯆꯥꯕ ꯑꯃꯗꯤ ꯑꯗꯨꯝ ꯄꯤꯔꯤ꯫ ꯃꯁꯤ ꯄꯤꯕꯁꯤꯅ ꯃꯔꯝ ꯑꯣꯏꯔꯒ ꯑꯩꯈꯣꯏ ꯃꯁꯤꯗꯩꯁꯤꯗ ꯌꯨꯁ ꯇꯧꯔꯤꯕ ꯃꯌꯥꯝꯗꯨꯁꯨ ꯂꯣꯏꯅ ꯃꯤꯌꯥꯝꯒ ꯁꯝꯅꯅ ꯆꯠꯃꯤꯟꯅꯕꯒꯤ ꯈꯨꯗꯣꯡꯆꯥꯕ ꯑꯗꯨꯝ ꯐꯪꯉꯤ꯫ ꯑꯗꯨꯒ ꯁꯨꯃꯥꯡ ꯂꯤꯂꯥꯒꯤꯁꯨ ꯑꯩꯈꯣꯏ ꯃꯅꯤꯄꯨꯔ ꯁ꯭ꯇꯦꯠ ꯁꯨꯃꯥꯡ ꯂꯤꯂꯥ ꯀꯥꯎꯟꯁꯤꯜꯅ ꯁꯤꯟꯕꯤꯔꯒ, ꯑꯗꯨꯒ ꯁ꯭ꯇꯦꯠ ꯀꯂꯥ ꯑꯦꯀꯥꯗꯃꯤꯅ ꯁꯤꯟꯕꯤꯔꯒ, ꯃꯁꯤꯒꯤ ꯏꯁꯩ, ꯁꯨꯃꯥꯡ ꯂꯤꯂꯥꯒꯤ ꯀꯝꯄꯤꯇꯤꯁꯟ, ꯐꯦꯁꯇꯤꯚꯦꯜꯅꯆꯤꯡꯕ ꯄꯥꯡꯊꯣꯛꯑꯒ, ꯗ꯭ꯔꯃꯥꯒꯤꯁꯨ ꯑꯥꯔꯤꯌꯥꯟ ꯎꯐꯝ ꯂꯩꯔꯤ꯫ ꯗ꯭ꯔꯃꯥꯒꯤꯁꯨ ꯃꯥꯏ ꯃꯥꯒꯤ ꯍꯧꯖꯤꯛ ꯍꯧꯖꯤꯛ ꯔꯟ ꯇꯧꯔꯤꯕ ꯆꯣꯡꯉꯤꯕꯁꯤꯡꯒꯤꯗꯗꯤ ꯃꯥꯏ ꯃꯥꯒꯤ ꯊꯤꯌꯦꯇꯔꯁꯤꯡꯗ, ꯍꯣꯜꯁꯤꯡꯁꯤꯗ ꯃꯗꯨꯒꯤ ꯆꯣꯡꯅꯕꯒꯤ ꯂꯝꯕꯤ ꯑꯃ ꯄꯤꯔꯤ꯫ ꯑꯗ ꯏꯁꯩꯒꯤꯗꯃꯛꯇꯗꯤ ꯃꯅꯤꯄꯨꯔ ꯃꯇꯝ ꯏꯁꯩꯒꯤ ꯁꯤꯒꯨꯝꯕ ꯑꯩꯈꯣꯏꯒꯤ ꯀꯩꯒꯨꯝꯕ ꯐꯦꯁꯇꯤꯚꯦꯜ ꯑꯃ ꯁꯤꯟꯒꯦ, ꯑꯗ ꯀꯩꯅꯣꯝ ꯇꯧꯒꯦ ꯍꯥꯏꯕ ꯃꯇꯝꯗ ꯁꯤꯒꯤ ꯑꯀꯛꯅꯕ ꯌꯥꯝꯅ ꯄꯥꯔꯇꯤꯀꯨꯂꯔ ꯑꯣꯏꯕ ꯑꯦꯔꯤꯌꯥ ꯑꯃꯈꯛ ꯂꯩꯕꯁꯤ ꯃꯌꯥꯝꯅ ꯊꯦꯡꯅꯗ꯭ꯔꯤꯕꯅꯤꯅ, ꯉꯁꯥꯏꯒꯤ ꯏꯁꯩꯒꯤ ꯆꯣꯡꯖꯔꯤꯕ ꯃ꯭ꯌꯨꯖꯤꯛ ꯕꯦꯟꯁꯦ ꯌꯥꯝꯈ꯭ꯔꯦ꯫ ꯃꯅꯤꯄꯨꯔꯗ ꯂꯩꯔꯤꯕ ꯃ꯭ꯌꯨꯖꯤꯛ ꯕꯦꯟꯁꯦ ꯆꯥꯎꯔꯥꯛꯅ ꯀꯌꯥꯃꯨꯛ ꯂꯩꯕꯤ ꯍꯧꯖꯤꯛ ꯐꯥꯎꯕ ꯀꯩꯅꯣꯁꯤꯗ? ꯕꯦꯟ 70, ꯑꯃꯤꯛꯇ ꯔꯦꯖꯤꯁꯇꯥꯔ ꯇꯧꯕꯁꯤꯗ? 70, 80 ꯑꯗꯥꯏꯃꯨꯛ ꯂꯩꯌꯦ꯫ ꯑꯗꯨꯒ ꯍꯧꯖꯤꯛꯀꯤ ꯄꯔꯐꯣꯔꯃꯦꯟꯁ ꯍꯥꯏꯁꯦ ꯁꯨꯛꯂꯩ ꯂꯩꯇ꯭ꯔꯦꯅ ꯂꯧ ꯌꯥꯏ꯫ ꯑꯗꯨ ꯂꯩꯔꯤꯕ 70, 80ꯁꯤꯗ ꯃꯣꯔ ꯗꯦꯟ ꯌꯥꯝꯗ꯭ꯔꯕꯗ ꯃꯤ 7ꯇꯒꯤꯗꯤ ꯇꯥꯔꯝꯃꯔꯣꯏ꯫ ꯁꯥꯎꯟꯒꯤ ꯀꯥꯡꯕꯨ ꯑꯃꯁꯨ ꯂꯩꯔꯝꯒꯅꯤ꯫ ꯄꯩꯁꯥ ꯃꯌꯥꯝ ꯊꯥꯗꯔꯒ ꯃꯗꯨꯒꯤ ꯁꯥꯎꯟꯒꯤ ꯁꯤꯖꯤꯟꯅꯅꯕꯒꯤ, ꯑꯃꯗꯤ ꯍꯤꯡꯅꯕꯒꯤ ꯂꯝꯕꯤ ꯂꯥꯛꯄ ꯃꯇꯝꯗ, ꯃꯇꯝ ꯃꯇꯝꯒꯤ ꯑꯞꯗꯦꯠ ꯇꯧꯔꯛꯄ ꯃꯇꯝꯗ, ꯃꯗꯨꯗ ꯁꯤꯖꯤꯟꯅꯒꯗꯕ ꯂꯥꯏꯠ, ꯃꯗꯨꯒꯤ ꯁ꯭ꯇꯦꯖ ꯁꯦꯝꯅꯕꯒꯤ ꯈꯣꯠꯅꯕꯒꯤ ꯃꯌꯥꯝ ꯑꯃ ꯂꯩꯔꯝꯒꯅꯤ꯫ ꯃꯁꯤꯗꯁꯨ ꯏꯁꯩ ꯍꯥꯏꯔꯒ ꯍꯦꯛꯇ ꯕ꯭ꯔꯣ ꯆꯠꯂꯒ ꯏꯁꯩ ꯑꯃ ꯄꯥꯡꯈꯠꯂꯦ ꯍꯥꯏꯔꯒ ꯇꯧꯕ ꯌꯥꯕꯗꯤ ꯅꯠꯇꯕꯅꯤꯅ, ꯃꯌꯥꯝꯅ ꯑꯗꯨꯝ ꯎꯅꯔꯤꯗꯨꯉꯥꯏ꯫ ꯃꯇꯝ ꯃꯇꯝꯒꯤ ꯆꯦꯟꯖ ꯃꯌꯥꯝ ꯂꯥꯛꯄꯅꯦ꯫ ꯑꯗ ꯁꯤꯗꯩꯁꯤꯗ ꯂꯩꯉꯥꯛꯅ ꯃꯤꯌꯥꯝꯅ ꯃꯇꯦꯡ ꯄꯤꯕꯤꯔꯒ, ꯑꯗꯨꯒ ꯑꯩꯈꯣꯏꯒꯤ ꯃꯣꯔꯦꯜ ꯁꯄꯣꯔꯠ, ꯑꯗꯨꯒ ꯁꯄꯣꯔꯠ ꯃꯌꯥꯝꯁꯤ ꯄꯤꯕꯤꯔꯀꯥꯟꯗ ꯃꯐꯝ ꯑꯃꯈꯛꯇꯪ ꯁꯦꯝ ꯁꯥꯕꯤꯕꯒꯤ ꯑꯦꯔꯤꯌꯥꯁꯤ ꯀꯃꯥꯏꯅ ꯊꯝꯕꯤꯕ ꯌꯥꯏ, ꯑꯃꯤꯛꯀꯤ ꯖꯦꯅꯔꯦꯜ ꯁꯦꯀ꯭ꯔꯦꯇꯔꯤ ꯑꯃ ꯑꯣꯏꯅ? ꯑꯗꯨꯗꯤ ꯑꯩ ꯉꯁꯥꯏ ꯍꯥꯏꯖꯈꯤꯁꯦ, ꯑꯩꯈꯣꯏꯒꯤ ꯁꯔꯀꯥꯔꯒꯤ ꯒꯥꯟꯙꯤ ꯃꯦꯃꯣꯔꯤꯌꯦꯜ ꯍꯣꯜ ꯂꯩꯀꯣ, ꯋꯥꯔꯤꯅꯤ, ꯑꯁꯤꯗ ꯇꯧꯕ ꯌꯥꯏ ꯍꯥꯏꯕꯒꯤ ꯋꯥ ꯅꯠꯇꯦ꯫ ꯁꯔꯀꯥꯔꯒꯤ ꯀꯔꯤꯒꯨꯝꯕ ꯖꯒꯥ ꯈꯔꯗꯤ ꯂꯩ ꯍꯥꯏꯕꯀꯣ꯫ ꯑꯗꯨ ꯑꯇꯣꯞꯄ ꯖꯒꯥꯁꯦ, ꯑꯇꯣꯞꯄ ꯖꯒꯥꯗꯤ ꯑꯩꯈꯣꯏꯒꯤ ꯊꯤꯌꯦꯇꯔꯒꯨꯝꯕ ꯅꯠꯇ꯭ꯔꯒꯅ ꯁꯤꯅꯦꯃꯥ ꯀꯥꯞꯄꯒꯤ ꯑꯣꯏꯅ ꯃꯗꯨꯗ ꯗꯤꯖꯥꯏꯟ ꯇꯧꯔꯒ ꯁꯥꯔꯛꯈꯤꯕꯅꯤꯅ, ꯏꯁꯩꯒꯤ ꯀꯥꯡꯕꯨ ꯄꯨꯁꯤꯜꯂꯨꯕ ꯃꯇꯝꯗ ꯆꯥꯟꯅꯗꯕ ꯍꯝꯃꯤꯡ ꯁꯥꯎꯟ ꯊꯣꯛꯄ ꯑꯗꯨꯒꯨꯝꯕ ꯃꯌꯥꯝ ꯂꯩꯌꯦꯕ꯫ ꯑꯗꯨꯅ ꯏꯁꯩꯒꯤꯗꯃꯛꯇ, ꯏꯁꯩ ꯈꯛꯇꯒꯤ ꯋꯥ ꯅꯠꯇꯦ ꯑꯩ ꯍꯥꯏꯖꯔꯤꯁꯦ, ꯉꯁꯥꯏ ꯍꯥꯏꯖꯈ꯭ꯔꯦꯀꯣ, ꯄꯔꯐꯣꯔꯃꯤꯡ ꯑꯥꯔꯇꯤꯁꯁꯤꯡꯒꯤ ꯑꯟꯏꯟꯇꯔꯞꯇꯦꯠ ꯁꯥꯏꯠ ꯑꯃ ꯊꯝꯃꯒꯗꯤ ꯇꯥꯇꯥꯒꯤ ꯁꯌꯦꯛꯄꯨ ꯑꯣꯏꯔꯣ, ꯑꯗꯒꯤ ꯍꯤꯟꯗꯨꯁꯇꯥꯅꯤꯒꯤꯕꯨ ꯑꯣꯏꯔꯣ, ꯋꯦꯁꯇꯔꯟꯒꯤꯕꯨ ꯑꯣꯏꯔꯣ, ꯑꯃꯒꯤꯕꯨ ꯑꯣꯏꯔꯣ, ꯃꯥ ꯃꯥꯅ ꯊꯥ ꯑꯃꯃꯝꯗ ꯑꯃꯨꯛ ꯑꯅꯤꯔꯛ ꯀꯅꯥꯝꯇ ꯃꯤꯌꯥꯝ ꯊꯤꯌꯦꯇꯔꯒꯤꯗꯃꯛꯇ ꯆꯟꯗ꯭ꯔꯀꯤꯔꯇꯤ ꯑꯣꯗꯤꯇꯣꯔꯤꯌꯝ ꯂꯩꯔꯤ꯫ ꯆꯟꯗ꯭ꯔꯀꯤꯔꯇꯤ ꯗꯥꯟꯁ ꯑꯦꯀꯥꯗꯃꯤ ꯂꯩꯔꯤ꯫ ꯗꯥꯟꯁ ꯑꯦꯀꯥꯗꯃꯤ ꯂꯩꯔꯤ꯫ ꯑꯗꯣ ꯍꯧꯖꯤꯛꯇꯤ ꯗꯥꯟꯁ ꯑꯦꯀꯥꯗꯃꯤ ꯏꯁꯩꯒꯤ ꯋꯥꯏꯕ ꯄꯤꯗ꯭ꯔꯦ, MSFDS ꯄꯤꯗ꯭ꯔꯦ, ꯑꯗꯒꯤ ꯆꯟꯗ꯭ꯔꯀꯤꯔꯇꯤ, ꯉꯁꯥꯏꯒꯤ ꯍꯣꯜ ꯑꯍꯨꯝꯃꯨꯛ ꯄꯤꯗ꯭ꯔꯦꯀꯣ꯫ ꯀꯩꯅꯣ, ꯍꯧꯖꯤꯛꯀꯤ ꯒꯥꯟꯙꯤ ꯃꯦꯃꯣꯔꯤꯌꯦꯜ ꯀꯩꯅꯣꯗꯨꯃ ꯆꯧꯀ꯭ꯔꯤꯒ ꯏꯇꯦꯛ ꯇꯦꯛꯑꯦꯀꯣ꯫ ꯑꯗꯨꯅ GM hall. ꯖꯒꯥ, GM hall, ꯑꯗꯨ ꯁꯥꯎꯟꯁꯨ ꯅꯨꯡꯉꯥꯏꯇꯦ꯫ ꯃꯗꯨꯁꯨ ꯑꯩꯈꯣꯏꯒꯤ ꯃꯤꯇꯤꯡ ꯍꯣꯜꯁꯨ ꯃꯇꯝꯒꯤ ꯆꯥꯟꯅꯗ꯭ꯔꯦ, ꯃꯅꯨꯡꯁꯤ꯫ ꯆꯥꯟꯅꯗ꯭ꯔꯦ꯫ ꯑꯗꯨꯅ ꯑꯩꯈꯣꯏ ꯃꯇꯝ ꯈꯔꯗꯤ ꯆꯪꯒꯅꯤ꯫ ꯑꯗꯨꯅ ꯑꯩꯈꯣꯏꯒꯤ ꯄꯔꯐꯣꯔꯃꯦꯟꯁ ꯁꯥꯏꯠꯁꯦ ꯍꯧꯖꯤꯛꯐꯥꯎꯒꯤꯗꯤ ꯈꯟꯕ ꯃꯇꯝꯗ ꯂꯩꯇꯦ꯫ ꯀꯛꯆꯤꯡ ꯗꯤꯁꯇ꯭ꯔꯤꯛ ꯗꯤꯁꯇ꯭ꯔꯤꯛꯀꯤ ꯑꯃꯃꯝ ꯑꯃꯃꯝ, ꯏꯁꯩ ꯉꯥꯛꯇꯒꯤ ꯋꯥ ꯅꯠꯇꯦ, ꯄꯔꯐꯣꯔꯃꯔꯁꯤꯡ, ꯑꯗꯒꯤ ꯃ꯭ꯌꯨꯖꯤꯀꯦꯜ ꯏꯚꯤꯅꯤꯡꯒꯨꯝꯕ ꯑꯃꯃꯝ ꯇꯧꯕ ꯌꯥꯕ, ꯇꯣꯉꯥꯟ ꯇꯣꯉꯥꯟꯕ ꯊꯤꯝꯗ ꯄꯨꯊꯣꯛꯄ ꯏꯁꯩ ꯐꯖ ꯐꯖꯕ, ꯑꯗꯒꯤ ꯃ꯭ꯌꯨꯖꯤꯛ ꯐꯖ ꯐꯖꯕ, ꯗꯥꯟꯁ ꯀꯝꯄꯣꯖ ꯐꯖ ꯐꯖꯕꯁꯤꯡꯁꯦ, ꯑꯗꯨꯒꯨꯝꯕ, ꯑꯗꯒꯤ ꯐ꯭ꯌꯨꯖꯟ ꯃ꯭ꯌꯨꯖꯤꯛꯀꯨꯝꯕ ꯁꯤꯒꯨꯝꯕꯁꯦ ꯎꯠꯅꯅꯕ ꯑꯩꯈꯣꯏꯅ ꯄꯔꯐꯣꯔꯃꯦꯟꯁ ꯁꯥꯏꯠ ꯑꯃ, ꯑꯟꯏꯟꯇꯔꯞꯇꯦꯠ ꯁꯥꯏꯠ ꯑꯃꯗꯤ ꯊꯝꯕ ꯃꯊꯧ ꯇꯥꯏ꯫ ꯍꯧꯖꯤꯛꯐꯥꯎꯒꯤꯗꯤ ꯈꯟꯕꯗ ꯃꯝꯃꯦ꯫ ꯇꯨꯔꯤꯖꯝꯒꯤ ꯄꯕ꯭ꯂꯤꯛ ꯄꯥꯔꯠꯅꯔꯁꯤꯞꯀꯤ ꯃꯈꯥꯗ ꯆꯂꯥꯏꯔꯤꯕꯁꯤꯡꯁꯤꯁꯨ ꯍꯧꯖꯤꯛ ꯄꯨꯔꯥ ꯌꯥꯝ ꯐꯖꯕ ꯃꯐꯝꯗꯤ ꯂꯩꯇꯦ, ꯑꯃꯅꯤꯗꯤ ꯂꯩ꯫ ꯍꯥꯏꯔꯤꯕ ꯖꯒꯥꯁꯦ ꯑꯩꯈꯣꯏꯒꯤ ꯃꯥꯔꯖꯤꯡ, ꯏꯕꯨꯙꯧ ꯃꯥꯔꯖꯤꯡꯒꯤꯗ ꯃꯊꯛꯇ ꯑꯃ ꯂꯩꯌꯦꯕꯀꯣ꯫ ꯑꯗꯨꯗ ꯑꯗꯨꯝ ꯇꯧꯕꯁꯨ ꯀꯅꯥꯝ ꯇꯥꯗꯦ, ꯀꯅꯥꯝꯇ ꯗꯤꯁꯇꯔꯕ ꯇꯧꯗꯦ ꯁꯔꯥꯎꯟꯗꯤꯡꯗꯀꯣ꯫ ꯑꯗꯨꯝꯕꯗꯨꯁꯨ ꯑꯗꯨꯝ ꯇꯧꯕ ꯌꯥꯏ꯫ ꯑꯗꯨꯅ ꯑꯩꯈꯣꯏꯅ ꯍꯧꯖꯤꯛꯇꯤ ꯂꯥꯡꯉꯤꯉꯥꯏꯅ ꯂꯥꯡꯉꯤꯅꯤ, ꯍꯧꯖꯤꯛꯇꯤ ꯏꯪꯊꯔꯛꯑꯕꯅꯤꯅ, ꯏꯪꯊꯔꯛꯄ ꯃꯇꯝꯁꯦ, ꯏꯪꯊꯔꯛꯑꯦ ꯍꯥꯏꯕ ꯋꯥꯅꯤ, ꯏꯁꯩꯗꯤ ꯌꯥꯗ꯭ꯔꯤꯕ ꯍꯧꯖꯤꯛ꯫ ꯑꯔꯥꯝꯕꯥꯏ ꯇꯦꯡꯒꯣꯜꯒꯤ ꯏꯆꯤꯟ ꯏꯅꯥꯎ ꯈꯔꯅ ꯔꯤꯂꯤꯐ ꯀꯦꯝꯗ ꯀꯩꯗ ꯀꯩꯗ ꯈꯔ ꯃꯆꯥ ꯃꯆꯥ ꯇꯧꯕꯁꯦ, ꯑꯁꯤ ꯅꯠꯇꯅ ꯉꯁꯥꯏꯒꯤ ꯐꯖꯅ ꯇꯧꯕꯗꯤ ꯌꯥꯗ꯭ꯔꯤ꯫ ꯃꯍꯧꯁꯥꯒꯤ ꯑꯗꯨꯃꯥꯏꯅ ꯇꯧꯕ ꯇꯧꯕꯗꯤ ꯌꯥꯗ꯭ꯔꯤ꯫ ꯃꯗꯨ ꯌꯥꯗꯕꯗꯨ ꯌꯥꯍꯜꯂꯨ ꯍꯥꯏꯕꯗꯤ ꯍꯥꯏꯔꯣꯏ, ꯃꯗꯨ ꯍꯥꯏꯐꯝ ꯊꯣꯛꯇꯦ꯫ ꯑꯗꯨ ꯅꯠꯇꯕ, ꯁꯨꯝ ꯀꯥ ꯑꯃꯗ ꯄ꯭ꯔꯦꯛꯇꯤꯁ ꯇꯧꯖꯅꯕꯒꯤ ꯑꯦꯔꯤꯌꯥ ꯍꯥꯏꯇꯥꯔꯦ꯫ ꯑꯗꯨꯅ ꯉꯁꯥꯏꯒꯤ ꯄꯔꯐꯣꯔꯃꯔ ꯍꯥꯏꯁꯦ, ꯄꯔꯐꯣꯔꯃꯦꯟꯁ, ꯑꯩ ꯉꯁꯥꯏꯁꯨ ꯍꯥꯏꯖꯈ꯭ꯔꯦ, ꯄꯔꯐꯣꯔꯃꯔꯁꯦ ꯄꯔꯐꯣꯔꯃꯦꯟꯁ ꯇꯧꯗ꯭ꯔꯒꯗꯤ ꯃꯥꯒꯤ ꯁ꯭ꯀꯤꯜꯁꯦ ꯍꯟꯊꯔꯛꯑꯦꯕ꯫ ꯇꯝꯃꯨꯕꯅ ꯑꯃꯅꯤ, ꯁ꯭ꯀꯤꯜꯁꯦ ꯍꯟꯊꯔꯛꯑꯦꯕ꯫ ꯌꯥꯝ ꯊꯤꯅ ꯈꯦꯠꯅꯕ ꯑꯃ ꯂꯩꯌꯦꯕ꯫ ꯔꯦꯀꯣꯔꯗꯤꯡ ꯁ꯭ꯇꯨꯗꯤꯑꯣꯗ ꯔꯦꯀꯣꯔꯗ ꯇꯧꯕꯒ ꯂꯥꯏꯚ ꯄꯔꯐꯣꯔꯃꯦꯟꯁ ꯇꯧꯕꯒ ꯈꯦꯠꯅꯕꯁꯦ ꯌꯥꯝ ꯂꯩꯌꯦꯕ꯫ ꯑꯩꯈꯣꯏꯅ ꯁꯤ ꯂꯥꯏꯚ ꯗꯤꯁꯀꯁꯟ ꯇꯧꯔꯤꯁꯦ, ꯆꯦꯛꯁꯟꯕ ꯍꯦꯜꯂꯤꯗꯅ, ꯅꯠꯇ꯭ꯔꯥ? ꯑꯗꯨꯗꯤ ꯂꯥꯏꯚꯅꯦꯕ ꯆꯠꯂꯤꯁꯦ꯫ ꯑꯗꯣ ꯑꯩ ꯔꯦꯀꯣꯔꯗꯤꯡ ꯑꯣꯏꯇꯥꯔꯒꯗꯤ ꯑꯩꯗꯣ 10ꯔꯛ 30ꯔꯛ ꯍꯟꯕ ꯌꯥꯏ ꯍꯥꯏꯕ꯫ ꯂꯥꯏꯚꯁꯤꯗꯗꯤ ꯁꯣꯏꯕ ꯌꯥꯗꯕꯅꯤꯅ ꯃꯥꯒꯤ ꯕ꯭ꯔꯦꯟ ꯆꯂꯥꯏꯕ, ꯃꯤꯠꯌꯦꯡ ꯅꯥꯌꯦꯡ ꯏꯟꯇꯔꯦꯛꯁꯟ ꯀꯣ, ꯁꯤꯒꯨꯝꯕ ꯃꯥꯒꯤ ꯃ꯭ꯌꯨꯖꯤꯛꯇꯁꯨ ꯄꯔꯐꯣꯔꯃꯔ, ꯃ꯭ꯌꯨꯖꯤꯛꯀꯤ ꯋꯥ ꯈꯛꯀꯤ ꯅꯠꯇꯦ ꯑꯩ ꯍꯥꯏꯁꯦ꯫ ꯑꯦꯅꯤ ꯐꯣꯔꯝ ꯑꯣꯐ ꯄꯔꯐꯣꯔꯃꯦꯟꯁꯁꯦ ꯁꯤꯗꯗꯤ ꯇꯣꯉꯥꯟꯕ ꯑꯦꯛꯁꯄꯤꯔꯤꯌꯦꯟꯁ ꯑꯃꯅꯦꯕ꯫ ꯑꯁꯤ ꯀꯨꯏꯅ ꯂꯦꯞꯍꯟꯕ ꯐꯠꯇꯦ ꯍꯥꯏꯕꯅꯤꯗ ꯑꯩꯅ ꯍꯥꯏꯁꯦ꯫ ꯑꯗꯨꯒꯤ ꯋꯥꯅꯤ꯫ ꯑꯗꯨꯅ ꯄꯔꯐꯣꯔꯃꯦꯟꯁ ꯁꯥꯏꯠ ꯑꯃ ꯑꯟꯏꯟꯇꯔꯦꯛꯇꯦꯠ ꯑꯩꯈꯣꯏꯒꯤ ꯑꯇꯣꯞ ꯑꯇꯣꯞꯄ ꯁ꯭ꯇꯦꯠꯇꯗꯤ ꯂꯣꯏꯅ ꯂꯩ꯫ ꯑꯩ ꯃꯄꯥꯟ ꯂꯝꯗ ꯃꯌꯥꯝ ꯆꯠꯂꯦ, ꯑꯗꯨꯝ ꯂꯣꯏ ꯂꯩ꯫ ꯀꯅꯥꯝꯇ ꯗꯤꯁꯇꯔꯕ ꯇꯧꯗꯦ꯫ ꯃꯅꯨꯡꯗꯨꯗ ꯑꯩꯈꯣꯏꯒꯤ ꯏꯪꯅ ꯇꯧꯕ ꯌꯥꯕ ꯃꯌꯥꯝ ꯂꯩ꯫ ꯑꯗꯨ ꯁꯤꯒꯨꯝꯕꯁꯦ ꯑꯩꯈꯣꯏꯁꯨ ꯁꯦꯝꯒꯠꯃꯤꯟꯅꯁꯤ, ꯇꯥꯟꯅ ꯇꯤꯡꯅꯃꯤꯟꯅꯁꯤ꯫ ꯒꯣꯔꯃꯦꯟꯗ ꯉꯥꯛꯇ ꯍꯥꯏꯕꯒꯤ ꯋꯥꯁꯨ ꯅꯠꯇꯦ, ꯑꯩꯈꯣꯏ ꯃꯔꯤ ꯂꯩꯅꯕꯁꯤꯡ ꯇꯥꯟꯅ ꯇꯤꯡꯅꯔꯒ, ꯑꯩꯈꯣꯏꯅ ꯁꯨꯝ ꯈꯟꯅ ꯅꯩꯅꯕꯗ ꯄꯨꯊꯣꯔꯛꯄ ꯍꯥꯏꯁꯦ ꯍꯦꯛꯇ ꯕꯗꯅꯥꯝ ꯇꯧꯕꯒꯤ ꯋꯥ ꯅꯠꯇꯦꯕ꯫ ꯇꯥꯟꯅꯕꯒꯤ ꯔꯨꯝ ꯑꯃ ꯍꯧꯗꯣꯛꯇ꯭ꯔꯗꯤ ꯀꯅꯥꯅ ꯏꯅꯤꯁꯤꯌꯦꯠ ꯑꯃ ꯇꯧꯗ ꯇꯥꯔꯒꯗꯤ ꯁꯨꯝ ꯀꯅꯥ ꯃꯌꯥꯝꯁꯤ ꯀꯅꯥꯅ ꯁꯔꯀꯥꯔꯅ ꯂꯣꯏ ꯈꯪꯕ ꯉꯝꯒꯅꯤ? ꯑꯗꯨꯅ ꯁꯤꯒꯨꯝꯕ ꯑꯩꯈꯣꯏꯅ ꯈꯟꯅ ꯅꯩꯅꯕꯁꯤꯗ ꯑꯥꯔꯇꯤꯁꯀꯤ ꯂꯨꯞ ꯑꯃꯒꯤ ꯂꯨꯆꯤꯡꯕ ꯑꯃ ꯑꯣꯏꯅ ꯃꯗꯨꯒꯤ ꯑꯋꯥꯕ ꯁꯐꯔꯔꯗꯣ ꯄꯕ꯭ꯂꯤꯛꯀꯤ ꯄ꯭ꯂꯦꯠꯐꯣꯝꯗ ꯁꯤꯒꯨꯝꯕꯁꯤꯗ ꯊꯝꯗ꯭ꯔꯒꯗꯤ ꯀꯅꯥꯅ ꯈꯪꯕꯤꯗꯣꯏꯅꯣ ꯍꯥꯏꯕ? ꯁꯤꯒꯨꯝꯕ ꯉꯥꯡꯕꯁꯦ ꯑꯩꯈꯣꯏ ꯉꯥꯡꯗꯅ ꯇꯣꯛꯀꯗ꯭ꯔꯥ ꯍꯥꯏꯕ? ꯌꯥꯝ ꯅꯨꯡꯉꯥꯏꯖꯩ꯫ ꯉꯁꯤ ꯑꯥꯏꯁꯀꯣꯝ ꯗꯤꯁꯀꯁꯟ ꯇꯥꯏꯝꯅ ꯊꯝꯖꯈꯤꯕ ꯇꯣꯄꯤꯛ, ꯃꯅꯤꯄꯨꯔꯗ ꯏꯁꯩ ꯑꯃꯁꯨꯡ ꯃ꯭ꯌꯨꯖꯤꯛ, ꯃꯁꯤꯕꯨ ꯈꯟꯅꯅꯕꯒꯤꯗꯃꯛꯇ ꯂꯦꯡꯁꯤꯟꯕꯤꯈꯤꯕ ꯏꯀꯥꯏ ꯈꯨꯝꯅꯖꯔꯕꯒꯦꯁꯤꯡ, ꯏꯀꯥꯏ ꯈꯨꯝꯅꯖꯔꯕ ꯑꯣꯖꯥ ꯃꯌꯦꯡꯕꯝ ꯙꯅꯟꯖꯣꯏ, ꯖꯦꯅꯔꯦꯜ ꯁꯦꯀ꯭ꯔꯦꯇꯔꯤ ꯑꯃꯤꯛ, ꯑꯗꯨꯒ ꯖꯤꯇꯦꯟꯗ꯭ꯔ ꯅꯤꯉꯣꯝꯕ, ꯄ꯭ꯔꯁꯤꯗꯦꯟ CCSK, gas ꯑꯅꯤꯃꯛꯄꯨ ꯑꯥꯏꯁꯀꯣꯝ ꯗꯤꯁꯀꯁꯟ ꯇꯥꯏꯝ ꯃꯥꯏꯀꯩꯗꯒꯤ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯉꯁꯤꯒꯤꯗꯃꯛꯇꯗꯤ ꯑꯥꯏꯁꯀꯣꯝ ꯗꯤꯁꯀꯁꯟ ꯇꯥꯏꯝ ꯍꯧꯕꯗꯒꯤ ꯂꯣꯏꯕ ꯐꯥꯎ ꯃꯤꯠꯌꯦꯡ ꯇꯥꯕꯤꯈꯤꯕ ꯈ꯭ꯋꯥꯏꯈꯤꯕꯤ ꯄꯨꯝꯅꯃꯛꯄꯨ ꯑꯔꯣꯏꯕ ꯑꯣꯏꯅ ꯊꯥꯒꯠꯆꯕ ꯏꯀꯥꯏ ꯈꯨꯝꯅꯕ ꯐꯣꯡꯗꯣꯛꯆꯕꯒ ꯂꯣꯏꯅꯅ ꯀꯥꯏꯅ ꯌꯥꯊꯪ ꯅꯤꯖꯔꯤ꯫ ꯄꯤꯅꯕꯤꯔꯁꯤ꯫ ꯈꯨꯔꯨꯝꯖꯔꯤ꯫